ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 253ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯋꯥꯔꯤ ꯃꯈꯥꯁꯤ ꯇꯥꯃꯤꯟꯅꯔꯁꯤꯗꯣ꯫ ꯅꯥꯀꯜ ꯑꯃꯔꯣꯝꯗꯅ ꯃꯔꯥꯡꯕ ꯁꯤꯡꯂꯥꯏ ꯑꯗꯨꯒꯤ ꯃꯊꯛꯇ ꯀꯥꯔꯣꯡ, ꯆꯣꯊꯤ ꯑꯃꯗꯤ ꯄꯥꯏꯇꯨ, ꯃꯈꯣꯏ ꯑꯍꯨꯝ ꯑꯗꯨ ꯃꯐꯝ ꯃꯐꯝ ꯈꯨꯗꯤꯡꯃꯛꯇ ꯃꯈꯣꯏꯅ ꯆꯤꯡꯅꯕꯁꯤꯡ ꯑꯗꯨ ꯊꯤꯕ ꯌꯥꯕ ꯊꯤꯔꯕꯗ ꯎꯄꯥꯏ ꯂꯩꯇ꯭ꯔꯤ, ꯑꯃꯠꯇ ꯐꯪꯕ ꯀꯧꯕ ꯂꯩꯔꯝꯗꯦ꯫ ꯀꯥꯔꯣꯡ ꯑꯗꯨ ꯃꯃꯤꯠꯇ ꯃꯄꯤ ꯏꯔꯥ ꯆꯦꯜꯂꯒ ꯃꯍꯥꯛꯀꯤ ꯂꯣꯏꯅꯕꯤ ꯑꯣꯏꯔꯤꯕꯤ ꯁꯤꯝꯂꯥ ꯑꯃꯗꯤ ꯆꯣꯊꯤꯒꯤ ꯂꯣꯏꯅꯕꯤ ꯑꯣꯏꯔꯤꯕꯤ ꯇꯔꯨ, ꯄꯥꯏꯇꯨꯒꯤ ꯂꯣꯏꯅꯕꯤ ꯑꯣꯏꯔꯤꯕꯤ ꯃꯆꯥꯔꯨ, ꯅꯨꯄꯤ ꯃꯈꯣꯏ ꯑꯍꯨꯝ ꯑꯗꯨꯕꯨ ꯑꯔꯣꯏꯕ ꯑꯣꯏꯔꯒꯗ꯭ꯔꯥ ꯍꯥꯏꯗꯨꯅ ꯋꯥꯈꯜ ꯃꯊꯥ ꯁꯥꯕ ꯍꯥꯏꯕꯗꯨ ꯑꯣꯏꯔꯝꯃꯤ꯫ ꯑꯗꯨꯕꯨ ꯃꯇꯝ ꯑꯁꯤꯗ ꯃꯍꯥꯛꯀꯤ ꯋꯥꯈꯜꯗ ꯀꯔꯤꯒꯨꯝꯕ ꯑꯃꯈꯛ ꯈꯪꯅꯤꯡ ꯅꯤꯡꯁꯤꯡꯉꯛꯑꯝꯃꯤ꯫ ꯃꯆꯤꯜꯗꯁꯨ ꯑꯁꯨꯝꯅ ꯁꯣꯜꯂꯤ, "ꯍꯩꯁ, ꯃꯃꯥꯡꯒꯤ ꯃꯇꯝꯗ ꯎꯍꯩ ꯋꯥꯍꯩ ꯁꯨꯅ ꯃꯔꯥꯡ ꯀꯥꯏꯅ ꯄꯥꯜꯂꯕ ꯎꯃꯪ ꯑꯗꯨꯗ, ꯎꯃꯪ ꯑꯗꯨꯗ ꯂꯩꯈꯤꯕꯅꯤꯀꯣ꯫ ꯎꯃꯪ ꯑꯗꯨꯗ ꯑꯍꯥꯟꯕ ꯑꯣꯏꯅ ꯑꯩꯈꯣꯏꯅ ꯉꯥ ꯃꯔꯛ ꯁꯥ ꯃꯔꯛ ꯃꯈꯣꯏꯁꯤꯡ ꯑꯗꯨ ꯊꯦꯡꯅꯈꯤꯕꯅꯤ꯫ ꯉꯁꯥꯏꯗꯒꯤ ꯑꯩꯈꯣꯏꯅ ꯆꯤꯡꯅꯕ ꯃꯐꯝꯁꯤꯡ ꯑꯁꯤ ꯊꯤꯕ ꯌꯥꯕ ꯍꯨꯝꯕ ꯌꯥꯕ ꯍꯨꯝꯂꯕꯁꯨ ꯃꯗꯨꯒꯤ ꯃꯐꯝ ꯑꯗꯨꯗ ꯑꯃꯨꯛꯇ ꯆꯠꯇ꯭ꯔꯤ꯫ ꯏꯅꯥꯎ ꯆꯣꯊꯤ, ꯆꯤꯡꯂꯥꯏ ꯑꯗꯨ ꯑꯋꯥꯡ ꯄꯥꯡ ꯃꯥꯏꯀꯩ ꯑꯁꯣꯝꯗ ꯆꯨꯝꯗ꯭ꯔꯤꯡꯅ ꯑꯗꯨꯃꯛ ꯄꯥꯏꯌꯨ꯫ ꯑꯩꯅ ꯂꯝꯕꯤ ꯇꯥꯛꯀꯦ꯫ ꯅꯪꯅ ꯆꯤꯡꯂꯥꯏ ꯑꯗꯨ ꯃꯥꯏꯀꯩ ꯑꯁꯣꯝꯗ ꯑꯗꯨꯃꯛ ꯄꯨꯔꯣꯀꯣ꯫" ꯑꯁꯨꯝꯅ ꯆꯣꯊꯤꯅ ꯊꯧꯔꯤꯕ ꯆꯤꯡꯂꯥꯏ ꯑꯗꯨ ꯃꯈꯣꯏ ꯑꯍꯨꯝ ꯎꯄꯥꯏ ꯑꯃ ꯇꯧꯔꯒ ꯎꯃꯪ ꯂꯩꯔꯤꯕ ꯑꯗꯣꯝꯗ ꯂꯥꯛꯑꯝꯃꯤ꯫ ꯎꯍꯩ ꯋꯥꯍꯩ ꯃꯔꯥꯡ ꯀꯥꯏꯅ ꯁꯨꯅ ꯍꯧꯅ ꯄꯥꯜꯂꯕ ꯃꯐꯝ ꯑꯗꯨꯗꯅꯤ ꯍꯧꯖꯤꯛ ꯃꯈꯣꯏꯅ ꯂꯥꯛꯂꯤꯕꯁꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯡꯊꯤꯜ ꯄꯣꯕꯣꯛꯀꯤ ꯃꯇꯝ ꯑꯗꯨ ꯌꯧꯁꯤꯜꯂꯛꯂꯝꯃꯤ꯫ ꯅꯨꯡꯊꯤꯜ ꯄꯣꯕꯣꯛꯀꯤ ꯃꯇꯝ ꯑꯁꯤꯗ ꯎꯃꯪ ꯑꯗꯨ ꯌꯧꯔꯦ꯫ ꯎꯃꯪ ꯑꯗꯨ ꯍꯦꯛ ꯌꯧꯕꯒ ꯀꯥꯔꯣꯡꯅ, "ꯃꯐꯝ ꯑꯁꯤꯗꯤ ꯀꯅꯥꯁꯨ ꯂꯩꯕꯒꯤ ꯁꯥꯃꯤꯟ ꯈꯖꯤꯛꯇꯕꯨ ꯐꯪꯗꯦꯗ꯫ ꯏꯇꯥꯛ ꯇꯥꯛꯂꯕ ꯇꯥꯏꯕꯪ ꯃꯤꯑꯣꯏꯕ ꯑꯃꯠꯇ ꯂꯩꯇꯕꯒꯨꯝ ꯇꯧꯔꯤ꯫ ꯑꯗꯨꯕꯨ ꯏꯅꯥꯎ ꯄꯥꯏꯇꯦ, ꯅꯪꯗꯤ ꯅꯁꯥꯗꯨ ꯁꯣꯟꯅꯝ ꯅꯥꯗꯝꯅ ꯎꯔꯤ꯫ ꯅꯪꯗꯤ ꯃꯊꯛ ꯑꯁꯤꯗ ꯑꯗꯨꯃꯛ ꯂꯦꯡꯗꯅ ꯂꯩꯌꯨ꯫ ꯏꯅꯥꯎ ꯆꯣꯊꯦ, ꯅꯍꯥꯛꯅ ꯈꯔ ꯀꯟꯅ ꯎꯔꯤ꯫ ꯂꯥꯎ, ꯑꯩꯈꯣꯏ ꯑꯅꯤ ꯎꯃꯪ ꯑꯁꯣꯝꯗ ꯆꯪꯁꯤꯜꯂꯒ ꯍꯥꯏꯐꯦꯠꯇꯪ ꯌꯦꯡꯉꯨꯁꯤ꯫ ꯑꯩꯅ ꯆꯤꯡꯅꯕ ꯑꯃ ꯂꯩꯕꯗꯒꯤ ꯃꯐꯝ ꯑꯁꯤꯗ ꯂꯥꯛꯄꯅꯤ꯫ ꯎꯃꯪ ꯑꯁꯤꯒꯤ ꯋꯥꯔꯤꯗꯤ ꯀꯣꯟꯅ ꯇꯞꯅ ꯅꯉꯣꯟꯗ ꯃꯃꯨꯠ ꯁꯦꯡꯅ ꯑꯩꯅ ꯂꯤꯔꯒꯅꯤ꯫ ꯂꯥꯎ, ꯆꯪꯉꯁꯤ ꯂꯥꯎ꯫" ꯆꯤꯡꯂꯥꯏ ꯅꯝꯗꯒꯤ ꯃꯈꯣꯏ ꯑꯅꯤꯗꯨ ꯀꯨꯝꯊꯔꯛꯂꯝꯃꯤ꯫ ꯄꯥꯏꯇꯤꯗꯤ ꯆꯤꯡꯂꯥꯏ ꯑꯗꯨꯗ ꯃꯁꯥꯗꯨ ꯉꯥꯊꯔꯒ ꯑꯗꯨꯃꯛ ꯄꯣꯊꯥꯖꯔꯒ ꯂꯩ꯫ ꯃꯇꯝ ꯑꯁꯤꯃꯛꯇꯗ, "ꯏꯅꯥꯎ, ꯑꯁꯣꯝꯗ ꯈꯣꯡ ꯂꯝꯕꯤ ꯃꯥꯟꯕ ꯑꯃ ꯂꯩꯔꯤꯕꯁꯤ, ꯃꯁꯤꯗ ꯆꯪꯂꯒꯗꯕꯅꯤꯀꯣ꯫ ꯑꯣꯟꯊꯣꯛꯄꯅꯤꯗꯀꯣ, ꯃꯐꯝ ꯑꯁꯤꯗꯕꯨ ꯑꯩꯒꯤ ꯅꯨꯄꯤ ꯑꯃꯗꯤ ꯅꯈꯣꯏꯒꯤ ꯂꯣꯏꯅꯕꯤꯁꯤꯡ ꯑꯗꯨꯕꯨ ꯂꯩꯔꯝꯒꯗ꯭ꯔꯅꯤ?" ꯑꯁꯨꯝ ꯃꯆꯤꯜꯗ ꯁꯣꯜ ꯁꯣꯜꯂꯒ ꯃꯍꯥꯛ ꯑꯗꯨ ꯑꯗꯨꯃꯛ ꯆꯪꯂꯛꯄꯗ, ꯃꯃꯥꯡꯒꯤ ꯃꯇꯝꯗ ꯃꯍꯥꯛꯀꯤ ꯂꯣꯏꯅꯕꯤ ꯑꯣꯏꯕꯤ ꯁꯤꯝꯂꯥ ꯑꯃꯗꯤ ꯃꯆꯥꯅꯨꯄꯤ ꯑꯕꯤꯁꯅꯥ ꯃꯈꯣꯏ ꯑꯍꯨꯝꯅ ꯄꯥꯏꯗꯣꯛꯐꯝ ꯂꯧꯗꯨꯅ ꯂꯩꯔꯝꯕ, ꯑꯍꯤꯡꯒꯤ ꯃꯇꯝꯗ ꯌꯥꯇꯥꯗꯨꯅ ꯂꯩꯔꯝꯕ ꯎꯈꯣꯡ ꯑꯗꯨ ꯌꯧꯔꯔꯦ꯫ "ꯑꯣ, ꯃꯁꯤꯗ ꯑꯩꯈꯣꯏꯅ ꯑꯍꯤꯡ ꯂꯦꯛꯈꯤꯕꯅꯤ꯫ ꯑꯗꯨꯕꯨ ꯏꯈꯪ ꯈꯪꯍꯧꯗꯅ ꯑꯩꯈꯣꯏꯅ ꯋꯥꯈꯜ ꯇꯥꯗꯅ ꯂꯦꯛꯊꯔꯒ ꯅꯣꯡ ꯄꯨꯡ ꯉꯥꯜꯂꯕ ꯃꯇꯝꯗ ꯑꯩꯈꯣꯏꯁꯤꯡ ꯑꯁꯤ ꯀꯔꯤꯒꯨꯝꯕ ꯁꯪ ꯃꯆꯥꯒꯨꯝꯕꯗ ꯂꯩꯔꯝꯈꯤꯕꯅꯤ꯫ ꯃꯐꯝ ꯑꯁꯤꯗꯗꯤ ꯑꯃꯠꯇ ꯂꯩꯇꯦ꯫" ꯁꯪ ꯃꯆꯥ ꯑꯗꯨꯅ ꯀꯧꯔꯝꯗꯨꯅ, "ꯑꯣ, ꯃꯅꯨꯡ ꯍꯟꯖꯤꯜꯂꯒ ꯂꯩꯔꯤꯕ ꯁꯣꯝꯗ ꯆꯪꯁꯤꯜꯂꯒ ꯌꯦꯡꯒꯗꯕꯅꯤ꯫ ꯑꯗꯨꯕꯨ ꯏꯅꯥꯎ ꯆꯣꯊꯦ, ꯃꯤꯀꯨꯞ ꯅꯥꯎꯃ ꯁꯤꯡꯉꯨ꯫ ꯑꯩꯈꯣꯏ ꯃꯈꯣꯏꯅ ꯐꯥ ꯄꯨꯅꯕꯒꯤꯗꯃꯛꯇ ꯂꯥꯡ ꯊꯥꯛꯂꯝꯕ꯭ꯔꯁꯨ ꯀꯅꯥꯅ ꯈꯪꯕꯅꯣ? ꯑꯩꯈꯣꯏ ꯃꯤꯀꯨꯞ ꯅꯥꯎꯃ ꯁꯤꯡꯅ ꯆꯠꯀꯗꯕꯅꯤꯀꯣ꯫ ꯀꯔꯤꯒꯨꯝꯕ ꯆꯤꯡꯅꯕ ꯑꯃ ꯂꯩꯔꯕꯗꯤ ꯈꯣꯡꯊꯥꯡ ꯑꯗꯨ ꯆꯞ ꯂꯦꯞꯀꯗꯕꯅꯤ꯫ ꯈꯣꯡꯊꯥꯡ ꯊꯨꯅ ꯌꯥꯡꯅ ꯊꯥꯡꯖꯤꯜꯂꯨꯕ ꯌꯥꯔꯤ꯫ ꯋꯥꯈꯜ ꯐꯥꯊꯒꯗꯕꯅꯤꯀꯣ꯫" ꯋꯥꯍꯩ ꯀꯌꯥ ꯑꯁꯤ ꯍꯥꯏꯔꯒ ꯃꯈꯣꯏ ꯑꯅꯤꯃꯛꯇꯨ ꯃꯅꯨꯡ ꯍꯟꯖꯤꯜꯂꯤꯕ ꯂꯩꯔꯤꯕ ꯑꯗꯣꯝꯗ ꯆꯪꯁꯤꯜꯂꯛꯂꯝꯃꯤ꯫ ꯇꯁꯦꯡꯅꯃꯛꯇꯤ ꯁꯥ ꯃꯔꯛ ꯉꯥ ꯃꯔꯛ ꯃꯈꯣꯏꯁꯤꯡ ꯑꯗꯨꯅ ꯅꯨꯄꯤ ꯑꯍꯨꯝ ꯑꯗꯨ ꯃꯐꯝ ꯑꯁꯤꯗ ꯀꯅꯥ ꯈꯪꯍꯟ ꯎꯍꯟꯗꯅ ꯃꯆꯤꯜ ꯃꯌꯥ ꯑꯗꯨ ꯆꯦꯠꯅ ꯃꯦꯟꯁꯤꯜꯂꯒ ꯐꯤꯕꯨꯜ ꯅꯝꯂꯒ ꯐꯥꯗꯨꯅ ꯄꯨꯟꯗꯨꯅ ꯊꯝꯂꯤꯕꯅꯤ꯫ ꯃꯈꯣꯏꯅ ꯆꯪꯂꯛꯂꯤꯕ ꯃꯐꯝ ꯑꯁꯤꯗ ꯆꯤꯡꯅꯔꯤꯕ ꯑꯁꯤꯃꯛ ꯆꯨꯝꯂꯕꯅꯤ꯫ ꯀꯥꯔꯣꯡꯅ ꯃꯃꯥꯡꯒꯤ ꯃꯇꯝꯗ ꯂꯩꯔꯝꯕ ꯁꯪ ꯁꯥꯔꯤꯕ ꯑꯗꯣꯝꯗ ꯅꯨꯄꯤ ꯑꯍꯨꯝ ꯑꯗꯨ ꯐꯥꯔꯒ ꯂꯩꯔꯤꯕ, ꯑꯗꯨꯒ ꯑꯀꯣꯏꯕꯗ ꯍꯧꯔꯤꯕ ꯎꯄꯥꯜ ꯎꯄꯥꯜꯁꯤꯡ ꯑꯗꯨꯒꯤ ꯃꯇꯣꯜ ꯃꯁꯥꯁꯤꯡ ꯑꯗꯨꯗ ꯁꯥ ꯃꯔꯛ ꯉꯥ ꯃꯔꯛ ꯃꯈꯣꯏꯁꯤꯡ ꯑꯗꯨ ꯅꯞ ꯍꯥꯔꯤ꯫ ꯃꯈꯣꯏ ꯑꯍꯨꯝ ꯑꯁꯤꯕꯨ ꯂꯥꯛꯄ ꯉꯥꯏꯗꯨꯅ ꯂꯩꯔꯝꯃꯤ꯫ ꯃꯤꯀꯨꯞ ꯅꯥꯎꯝꯁꯤꯡ ꯂꯩ꯫ ꯇꯥꯏꯕꯪ ꯃꯤꯑꯣꯏꯕꯒꯤ ꯃꯤꯅꯤꯜ ꯈꯣꯜ ꯃꯤꯋꯥ ꯈꯣꯜ ꯑꯗꯨ ꯃꯈꯣꯏꯅ ꯉꯁꯥꯏꯗꯒꯤ ꯇꯥꯔꯕꯅꯤ꯫ ꯃꯈꯣꯏꯅ ꯃꯅꯝꯗꯕꯨ ꯈꯪꯂꯕꯗꯤ, ꯑꯁꯦꯡꯕ ꯇꯥꯟꯖꯥ ꯑꯃ ꯌꯦꯡꯂꯒ ꯆꯪꯕꯨ ꯆꯪꯂꯕꯗꯤ ꯃꯈꯣꯏꯅ ꯐꯠ ꯂꯥꯎꯅ ꯆꯣꯡꯊꯔꯒ ꯅꯝꯂꯒꯦ ꯁꯤ ꯈꯜꯂꯤꯕꯁꯤ꯫ ꯃꯇꯝ ꯑꯁꯤꯃꯛꯇꯗ ꯃꯈꯣꯏ ꯑꯅꯤꯗꯨ ꯇꯨꯡꯗ ꯃꯥꯡꯗ ꯆꯪꯂꯛꯄꯅ ꯃꯐꯝ ꯑꯗꯨ ꯌꯧꯔꯔꯤ꯫ ꯎꯔꯦ ꯃꯃꯥꯡꯃꯛꯇꯗ ꯁꯪ ꯁꯥꯔꯒ ꯂꯩꯔꯤꯕꯗꯣ꯫ "ꯏꯅꯥꯎ ꯆꯣꯊꯦ꯫ ꯑꯣ, ꯑꯩꯅ ꯆꯤꯡꯅꯔꯤꯕꯁꯤ ꯃꯁꯤ ꯆꯨꯝꯂꯒꯅꯤ꯫ ꯌꯦꯡꯉꯨ, ꯁꯪ ꯑꯁꯤꯒꯤ ꯃꯅꯨꯡꯗ ꯀꯔꯤꯒꯨꯝꯕ ꯉꯔꯪ ꯉꯔꯪ ꯉꯪꯕꯒꯤ ꯃꯆꯤꯜ ꯃꯦꯟꯁꯤꯜꯂꯕ ꯇꯥꯏꯕꯪ ꯃꯤꯑꯣꯏꯕꯅ ꯂꯥꯎ ꯈꯣꯡꯕꯗꯤ ꯉꯝꯗ, ꯃꯈꯣꯡ ꯊꯤꯜꯂ ꯊꯤꯜꯂꯒ ꯆꯪꯉꯨ ꯍꯥꯏꯕꯒꯤ ꯃꯇꯥꯒꯨꯝ ꯀꯧꯁꯤꯜꯂꯤꯕꯁꯤ꯫ ꯆꯪꯂꯁꯤ ꯂꯥꯛꯑꯣ ꯏꯅꯥꯎ, ꯃꯐꯝ ꯑꯁꯤꯗ ꯂꯩꯔꯝꯂꯒꯅꯤ꯫" ꯑꯁꯨꯝꯅ ꯃꯈꯣꯏ ꯑꯅꯤꯗꯨ ꯈꯣꯡꯊꯥꯡ ꯊꯨꯅ ꯌꯥꯡꯅ ꯊꯥꯡꯖꯤꯟꯗꯨꯅ ꯃꯐꯝ ꯑꯗꯨꯝ ꯇꯝꯅ ꯆꯦꯟꯁꯤꯜꯂꯛꯄ ꯃꯤꯀꯨꯞ ꯑꯁꯤꯃꯛꯇꯗ ꯃꯐꯝ ꯑꯗꯨꯒꯤ ꯑꯀꯣꯏꯕꯗ ꯍꯧꯔꯤꯕ ꯎ ꯋꯥꯁꯤꯡ ꯑꯗꯨꯒꯤ ꯃꯇꯣꯜ ꯑꯗꯣꯝꯗꯒꯤ ꯐꯠ ꯂꯥꯎꯅ ꯆꯣꯡꯊꯔꯛꯂꯝꯃꯤ ꯋꯥꯡ ꯆꯥꯎꯔꯕ ꯁꯥ ꯃꯔꯛ ꯃꯤ ꯃꯔꯛꯁꯤꯡ ꯑꯗꯨ, ꯑꯗꯨꯒ ꯀꯥꯔꯣꯡꯒꯤ ꯃꯁꯥꯗꯨꯗ ꯃꯈꯣꯏ ꯃꯉꯥ ꯇꯔꯨꯛ ꯆꯪꯁꯤꯜꯂꯒ ꯅꯝꯈ꯭ꯔꯦ꯫ ꯈꯔ ꯑꯃꯅ ꯆꯣꯊꯤꯒꯤ ꯃꯁꯥꯗꯨ ꯅꯝꯁꯤꯟꯈꯤꯔꯝꯃꯤ ꯂꯩꯕꯥꯛ ꯑꯗꯨꯒ ꯄꯥꯅꯅ꯫ ꯃꯈꯣꯏ ꯑꯅꯤꯃꯛꯇꯨ ꯃꯁꯤ ꯂꯦꯡꯕ ꯉꯝꯗꯦ꯫ ꯃꯤꯀꯨꯞ ꯈꯔꯒꯤ ꯃꯇꯨꯡ ꯀꯥꯔꯣꯡ ꯑꯗꯨ ꯑꯁꯥꯎ ꯈꯝꯕꯤ ꯃꯩ ꯍꯧꯔꯛꯇꯨꯅ ꯃꯁꯥꯒꯤ ꯁꯛꯇꯝ ꯑꯗꯨ ꯊꯥꯗꯣꯛꯂꯝꯂꯒ ꯍꯧꯖꯤꯛꯇꯤ ꯀꯕꯣꯀꯩꯒꯤ ꯁꯛꯇꯝ ꯑꯗꯨ ꯂꯧꯔꯛꯂꯤ꯫ ꯎꯠ ꯃꯆꯨꯒꯤ ꯀꯕꯣꯀꯩ ꯌꯥꯊꯤꯟ ꯐꯥꯎꯕꯗꯨ ꯂꯧꯔꯛꯂꯤ꯫ ꯃꯁꯥꯗꯨ ꯖꯔ ꯖꯔ ꯆꯥꯎꯈꯠꯂꯛꯂꯝꯃꯤ꯫ ꯃꯇꯨ ꯃꯃꯥꯜ ꯑꯗꯨ ꯏꯆꯣꯝ ꯆꯣꯝꯂꯒ ꯍꯧꯖꯤꯛꯇꯤ ꯀꯕꯣꯀꯩꯒꯤ ꯁꯛꯇꯝ, ꯏꯔꯣꯏ ꯍꯥꯇꯝ ꯑꯃꯒꯨꯝ ꯆꯥꯎꯕ ꯀꯕꯣꯀꯩꯒꯤ ꯁꯛꯇꯝ ꯑꯗꯨ ꯂꯧꯔꯛꯂꯤ꯫ ꯑꯗꯨꯕꯨ ꯃꯍꯥꯛꯀꯤ ꯃꯄꯥꯡꯒꯜ ꯄꯨꯝꯅꯃꯛꯇꯨ ꯁꯥ ꯃꯔꯛ ꯉꯥ ꯃꯔꯛ ꯃꯈꯣꯏ ꯃꯉꯥ ꯇꯔꯨꯛ ꯑꯗꯨꯅ ꯅꯝꯁꯤꯜꯂꯒ ꯊꯝꯈꯤꯕꯗꯨꯗ ꯃꯁꯤ ꯂꯦꯡꯕ ꯉꯝꯂꯝꯗꯦ꯫ ꯀꯥꯔꯣꯡ ꯑꯗꯨ ꯂꯥꯎ ꯈꯣꯡꯏ꯫ ꯃꯍꯥꯛꯀꯤ ꯂꯩꯖꯕꯤ ꯊꯥꯗꯅ ꯃꯍꯥꯛꯀꯤ ꯌꯥꯊꯤꯜ ꯅꯥꯝꯃ ꯈꯛꯇ ꯄꯥꯜꯂꯤꯕꯗꯨꯅ ꯍꯥꯏ ꯍꯨꯝꯂꯤ, ꯀꯣꯠꯂꯒꯦ ꯂꯪꯂꯒꯦ ꯍꯥꯏꯕꯒꯤ ꯃꯇꯥꯒꯨꯝꯅ꯫ ꯑꯗꯨꯕꯨ ꯃꯍꯥꯛꯅ ꯂꯥꯎ ꯈꯣꯡꯖꯩ ꯃꯨꯛꯆꯩ ꯍꯥꯏꯕꯇꯅꯤ꯫ ꯁꯥ ꯃꯔꯛ ꯉꯥ ꯃꯔꯛ ꯃꯈꯣꯏ ꯃꯉꯥ ꯇꯔꯨꯛ ꯑꯗꯨꯅ ꯅꯝꯁꯤꯜꯂꯒ ꯐꯥꯈꯤꯕꯗꯨꯗ ꯃꯁꯤ ꯂꯦꯡꯕ ꯉꯝꯗꯦ꯫ ꯃꯤꯀꯨꯞ ꯑꯁꯤꯃꯛꯇꯗ ꯃꯈꯣꯏꯁꯨ ꯂꯥꯡ ꯊꯨꯔꯗꯨꯅ ꯎꯃꯪ ꯑꯁꯤꯒꯤ ꯃꯐꯝ ꯑꯃꯗ ꯃꯈꯣꯏꯁꯤꯡ ꯑꯗꯨ ꯃꯈꯣꯡ ꯃꯈꯨꯠ ꯑꯗꯨ ꯁꯦꯠꯅ ꯄꯨꯟꯁꯤꯜꯂꯒ ꯐꯥꯖꯤꯜꯂꯒ ꯊꯝꯈꯤꯔꯝꯃꯤ꯫ ꯀꯥꯔꯣꯡ ꯑꯗꯨꯗꯤ ꯎꯄꯥꯏ ꯂꯩꯖꯗꯦ꯫ ꯑꯁꯥꯎ ꯈꯝꯕꯤ ꯃꯩ ꯍꯧꯔꯛꯇꯨꯅ ꯃꯍꯥꯛ ꯑꯗꯨ ꯉꯝꯖꯕꯤ ꯊꯥꯗꯨꯅ ꯀꯟꯅ ꯍꯣꯠꯅꯖꯕꯅꯤ꯫ ꯑꯗꯨ ꯃꯍꯥꯛ ꯒꯇꯤ ꯂꯩꯈꯤꯗꯦ꯫ ꯆꯣꯊꯤ ꯑꯗꯨꯗꯤ ꯃꯄꯥꯡꯒꯜ ꯁꯣꯟꯗꯝ ꯅꯥꯟꯗꯝꯕꯒ ꯑꯣꯏꯕꯅꯤ꯫ ꯃꯁꯥꯗꯨ ꯆꯣꯛꯊꯔꯨꯕꯒꯤ ꯍꯧꯒꯠꯂꯛꯄꯗ ꯉꯥꯏꯔꯤꯕꯅꯤꯅ ꯃꯈꯣꯏꯅ ꯇꯔꯥꯏ ꯇꯔꯥꯏ ꯐꯥꯈ꯭ꯔꯦ꯫ ꯃꯆꯤꯜ ꯑꯗꯨꯗ ꯐꯤꯕꯨꯜ ꯅꯝ, ꯑꯗꯨꯒ ꯍꯧꯔꯤꯕ ꯎꯖꯥꯎ ꯑꯗꯨꯒꯤ ꯃꯊꯛꯇ ꯌꯥꯟꯊꯠꯂꯒ ꯃꯈ꯭ꯋꯥꯡ ꯑꯗꯨꯗ ꯊꯧꯔꯤ ꯀꯤꯗꯨꯅ ꯊꯝꯈ꯭ꯔꯦ꯫ ꯑꯗꯨꯕꯨ ꯀꯥꯔꯣꯡ ꯑꯗꯨꯗꯤ ꯃꯈꯣꯡ ꯃꯈꯨꯠ ꯑꯗꯨ ꯆꯦꯠꯅ ꯄꯨꯟꯁꯤꯜꯂꯒ ꯆꯥꯎꯔꯕ ꯎꯖꯥꯎꯒꯤ ꯃꯈꯣꯡꯗ ꯎꯖꯥꯎ ꯑꯗꯨꯒ ꯄꯥꯅꯅ ꯀꯤꯁꯤꯜꯂꯒ ꯊꯝꯃꯤ, ꯅꯥꯟꯊꯣꯛꯄ ꯉꯝꯗꯅꯕ ꯍꯥꯏꯗꯅ꯫ ꯃꯈꯣꯏ ꯈꯔ ꯑꯃꯅꯁꯨ ꯀꯨꯞꯁꯦꯟ ꯁꯦꯟꯅꯩ꯫ ꯑꯗꯨꯕꯨ ꯑꯃꯔꯣꯝꯗ ꯉꯁꯥꯏꯗꯒꯤ ꯆꯤꯡꯂꯥꯏꯗ ꯃꯁꯥꯗꯨ ꯁꯣꯟꯗꯝ ꯅꯥꯗꯝꯃꯤ ꯍꯥꯏꯗꯨꯅ ꯉꯥꯊꯔꯒ ꯄꯣꯊꯥꯖꯔꯒ ꯂꯩꯔꯤꯕ ꯄꯥꯏꯇꯤ ꯑꯗꯨ ꯑꯁꯨꯛ ꯀꯨꯏꯅ ꯉꯥꯏꯔꯁꯤ ꯐꯥꯎ ꯃꯈꯣꯏꯒꯤ ꯃꯤꯋꯥꯈꯣꯜ ꯃꯤꯒꯜꯈꯣꯜ ꯑꯃꯠꯇ ꯇꯥꯗꯕꯁꯤꯗ ꯃꯍꯥꯛꯁꯨ ꯆꯤꯡꯅꯕ ꯑꯃꯗꯤ ꯄꯣꯛꯂꯝꯃꯤ꯫ ꯃꯁꯥꯗꯨ ꯇꯨꯔꯣꯏ ꯃꯔꯣꯏ ꯇꯧꯔꯕꯁꯨ ꯃꯐꯝ ꯑꯁꯤꯗ ꯆꯪꯂꯒ ꯌꯦꯡꯂꯨꯔꯒꯦ ꯍꯥꯏꯗꯨꯅ ꯃꯍꯥꯛ ꯑꯗꯨ ꯆꯞ ꯌꯨꯡꯅ ꯈꯜꯂꯝꯃꯤ꯫ ꯏꯁꯥꯁꯤꯅꯒ ꯅꯨꯡꯉꯥꯏꯇꯕꯅꯤ꯫ ꯑꯩꯕꯨ ꯃꯐꯝ ꯑꯁꯤꯗ ꯆꯪꯂꯨꯔꯒꯗ꯭ꯔꯅꯤ? ꯀꯣꯛꯁꯤꯁꯨ ꯌꯪ ꯌꯪ ꯄꯥꯜꯂꯤ ꯇꯧꯔꯤꯁꯤ꯫ ꯉꯁꯥꯏꯗꯒꯤ ꯑꯩꯅ ꯉꯥꯏꯁꯤꯜꯂꯛꯂꯤꯕꯁꯤ ꯐꯅꯗꯤ ꯀꯨꯏꯔꯦ꯫ ꯍꯣꯏꯗ, ꯆꯪꯂꯒ ꯌꯦꯡꯂꯨꯔꯒꯦꯗ꯫ ꯑꯗꯨ ꯃꯈꯣꯏ ꯈꯨꯗꯣꯡꯊꯤꯕ ꯇꯥꯔꯝꯕ꯭ꯔꯥ ꯍꯥꯏꯕꯁꯨ ꯀꯅꯥꯅ ꯈꯪꯕꯅꯣ? ꯃꯗꯨꯅ ꯑꯩ ꯆꯦꯛꯁꯤꯜ ꯊꯧꯔꯥꯡ ꯍꯥꯟꯅ ꯂꯧꯗꯕ ꯌꯥꯗꯕꯅꯤ꯫ ꯀꯔꯤꯒꯨꯝꯕ ꯃꯈꯣꯏ ꯇꯔꯥ ꯑꯗꯨꯅ ꯑꯩꯉꯣꯟꯗ ꯂꯥꯟꯗꯥꯔꯛꯀꯦ ꯍꯥꯏꯗꯨꯅ ꯑꯃꯨꯛ ꯇꯧꯔꯛꯂꯕ ꯇꯥꯔꯕꯗꯤ ꯑꯩꯅ ꯀꯔꯝꯅ ꯁꯥꯃꯨ ꯃꯌꯨꯡ ꯌꯥꯒꯅꯤ? ꯆꯤꯡꯂꯥꯏ ꯑꯁꯤꯒꯤ ꯃꯅꯝꯗ ꯇꯣꯡꯂꯒ ꯃꯐꯝ ꯑꯗꯣꯝꯗ ꯍꯨꯔꯕ ꯂꯝꯕꯤ ꯑꯁꯣꯝꯗ ꯆꯪꯂꯨꯕꯅ ꯐꯔꯒꯅꯤ꯫ ꯁꯤꯡꯂꯥꯏ ꯑꯁꯤꯒꯤ ꯃꯇꯦꯡꯅ ꯆꯪꯕ ꯇꯥꯔꯕꯗꯤ ꯃꯈꯣꯏ ꯍꯦꯛ ꯎꯕꯒ ꯃꯌꯥ ꯑꯁꯤꯗꯒꯤ ꯃꯩꯕꯨ ꯀꯥꯝꯗꯨꯅ ꯃꯈꯣꯏꯁꯤꯡ ꯑꯁꯤ ꯂꯣꯏꯅꯃꯛ ꯑꯋꯥ ꯆꯦꯡꯅ ꯈꯪꯍꯟꯕ ꯌꯥꯒꯅꯤ꯫ ꯑꯁꯨꯝꯅ ꯆꯣꯊꯦꯒꯤ ꯃꯔꯥꯡꯕ ꯁꯤꯡꯂꯥꯏ ꯑꯗꯨꯒꯤ ꯃꯅꯝꯗ ꯇꯨꯡꯂꯒ ꯁꯤꯡꯂꯥꯏ ꯑꯗꯨ ꯃꯍꯥꯛꯅ ꯂꯧꯁꯤꯡ ꯁꯤꯖꯤꯟꯅꯔꯒ ꯃꯐꯝ ꯑꯗꯣꯝꯗ ꯃꯁꯥꯁꯤꯡ ꯑꯗꯨ ꯊꯨꯞꯆꯤꯜꯂꯒ ꯆꯪꯍꯜꯂꯛꯂꯝꯃꯤ꯫ ꯑꯁꯨꯝ ꯑꯁꯨꯝ ꯆꯪꯕꯗ ꯎꯔꯤ ꯁꯪ ꯃꯆꯥ ꯃꯆꯥ ꯈꯔ ꯁꯥꯔꯒ ꯂꯩꯕꯗꯨ, ꯑꯗꯨꯒ ꯑꯀꯣꯏꯕꯗꯅ ꯆꯒ꯭ꯔꯤꯛꯅꯅ ꯎ ꯋꯥ ꯀꯌꯥ ꯑꯃꯁꯨ ꯍꯧꯔꯤꯕ꯫ ꯎ ꯋꯥꯁꯤꯡ ꯑꯗꯨꯒꯤ ꯃꯇꯣꯜꯂꯣꯝꯗꯗꯤ ꯃꯍꯥꯛ ꯑꯗꯨ ꯌꯦꯡꯈꯠꯂꯨꯗ꯭ꯔꯤ꯫ ꯇꯥꯗ ꯀꯥꯔꯣꯡ, ꯏꯇꯥꯎ ꯆꯣꯊꯦ, ꯅꯈꯣꯏꯕꯨ ꯃꯐꯝ ꯑꯁꯤꯗ ꯂꯩꯇꯕ꯭ꯔꯥ? ꯃꯁꯤꯒꯤ ꯇꯣꯉꯥꯟꯕ ꯂꯝꯕꯤ ꯑꯃꯠꯇꯗꯤ ꯂꯩꯇ꯭ꯔꯦ꯫ ꯅꯈꯣꯏ ꯃꯐꯝ ꯑꯁꯤꯗ ꯁꯣꯏꯗꯅ ꯂꯩꯔꯝꯒꯅꯤ꯫ ꯈꯨꯗꯣꯡꯊꯤꯕ ꯇꯥꯕꯨ ꯇꯥꯔꯤꯕ ꯖꯥꯠꯂꯥ? ꯉꯁꯥꯏꯗꯒꯤ ꯄꯥꯏꯇꯦ ꯆꯪꯂꯛꯄꯒꯤ ꯃꯤꯋꯥꯈꯣꯜ ꯃꯤꯅꯤꯜꯈꯣꯜ ꯇꯥꯕ ꯃꯇꯝꯗ ꯁꯥ ꯃꯔꯛ ꯉꯥ ꯃꯔꯛꯁꯤꯡ ꯑꯗꯨꯅ ꯀꯥꯔꯣꯡ ꯑꯗꯨ ꯂꯣꯠꯁꯤꯜꯂꯒ ꯀꯕꯣꯛꯀꯩ ꯑꯣꯜꯂꯕꯗꯨ ꯃꯌꯥꯗꯨ ꯐꯤꯕꯜ ꯅꯝꯂꯒ ꯆꯦꯠꯅ ꯐꯥꯖꯤꯜꯂꯒ ꯃꯔꯨꯝ ꯑꯃꯗ ꯊꯝꯃꯤ꯫ ꯑꯗꯨꯒ ꯆꯣꯊꯦ ꯑꯗꯨꯁꯨ ꯃꯉꯥꯏ ꯋꯥꯡꯂꯕ ꯎꯖꯥ ꯎꯔꯦꯜ ꯑꯗꯨꯗ ꯃꯈ꯭ꯋꯥꯡꯗ ꯊꯧꯔꯤ ꯀꯦꯜꯂꯒ ꯌꯥꯜꯂꯒ ꯂꯩ꯫ ꯃꯈꯣꯡ ꯃꯈꯨꯠ ꯑꯗꯨ ꯐꯤꯗ꯭ꯔꯤꯡ ꯐꯤꯗ꯭ꯔꯤꯡ ꯀꯥꯎꯏ꯫ ꯀꯧꯕ ꯉꯥꯡꯕꯗꯤ ꯉꯝꯖꯗ ꯃꯃꯤꯠꯇꯨ ꯄꯤꯔꯥ ꯏꯔꯥ ꯆꯦꯜꯂꯤ꯫ ꯃꯈꯣꯏꯕꯨ ꯃꯐꯝ ꯑꯁꯤꯗ ꯑꯃꯠꯇ ꯂꯩꯇ꯭ꯔꯕ ꯖꯥꯠꯂꯥ? ꯑꯦ, ꯀꯩꯅꯣ? ꯑꯗꯒꯤ ꯁꯪ ꯃꯅꯨꯡ ꯑꯁꯤꯗ ꯇꯥꯏꯕꯪ ꯃꯤꯑꯣꯏꯕ ꯂꯩꯕꯒꯤ ꯃꯑꯣꯡꯗ ꯃꯈꯣꯡ ꯗꯝ ꯗꯝ ꯊꯤꯟꯕꯒꯤ ꯃꯑꯣꯡꯗ ꯑꯩꯒꯤ ꯅꯥꯀꯣꯡ ꯑꯁꯤꯗ ꯇꯥꯔꯛꯂꯤꯕꯁꯤꯕꯨ? ꯄꯥꯏꯇꯦꯗꯣ ꯃꯤꯀꯨꯞ ꯑꯁꯤꯃꯛꯇꯗ ꯃꯍꯥꯛꯀꯤ ꯁꯣꯛꯊꯔꯕ ꯄꯨꯝꯅꯃꯛꯇꯣ ꯈꯪꯍꯟ ꯍꯟꯖꯤꯟꯈꯤꯕꯒꯨꯝ ꯃꯄꯥꯡꯒꯜꯗꯣ ꯈꯔ ꯃꯈꯩꯗꯤ ꯇꯦꯛꯈꯠꯂꯛꯂꯤ꯫ ꯃꯍꯥꯛꯀꯤ ꯂꯣꯏꯅꯕꯤ ꯑꯣꯏꯔꯤꯕ ꯃꯖꯥꯔꯨꯒꯤ ꯈꯜꯂꯒꯅꯤ ꯃꯍꯥꯛꯀꯤ ꯑꯋꯥꯕ ꯀꯣꯡꯒꯥꯏ ꯑꯗꯨ ꯇꯨꯡꯑꯣꯏꯅꯔꯝꯂꯒ ꯃꯍꯥꯛꯀꯤ ꯃꯄꯥꯡꯒꯜ ꯑꯗꯨ ꯑꯃꯨꯛ ꯍꯟꯖꯤꯜꯂꯛꯂꯝꯃꯤ꯫ ꯆꯤꯡꯂꯥꯏ ꯊꯛꯇꯒꯤ ꯃꯍꯥꯛ ꯇꯞꯅ ꯀꯨꯝꯊꯔꯛꯂꯤ꯫ ꯈꯥ ꯑꯋꯥꯡ ꯑꯗꯨ ꯑꯀꯣꯏꯕꯗꯨ ꯀꯣꯏꯅ ꯀꯣꯏꯅ ꯃꯊꯛ ꯑꯗꯣꯝꯗ ꯍꯥꯏꯐꯦꯠ ꯌꯦꯡꯈꯠꯂꯨꯕ ꯀꯥꯟꯗ ꯎꯔꯦ꯫ ꯃꯍꯥꯛꯀꯤ ꯃꯇꯥꯎ ꯆꯣꯊꯦ ꯑꯗꯨ ꯃꯈꯣꯡ ꯃꯈꯨꯠ ꯑꯗꯨ ꯆꯦꯠꯅ ꯄꯨꯟꯁꯤꯜꯂꯒ ꯆꯥꯎꯔꯕ ꯎꯖꯥꯎ ꯎꯔꯦꯜ ꯑꯃꯒꯤ ꯃꯊꯛꯇ ꯐꯥꯖꯤꯜꯂꯒ ꯊꯝꯂꯤꯕꯗꯨ꯫ ꯃꯇꯝ ꯑꯁꯤꯃꯛꯇꯗ ꯃꯍꯥꯛꯅ ꯌꯦꯡꯂꯤꯉꯩꯗ ꯃꯍꯥꯛꯀꯤ ꯇꯨꯡ ꯑꯗꯣꯝꯗꯒꯤ ꯁꯥ ꯃꯔꯛ ꯉꯥ ꯃꯔꯛ ꯃꯈꯣꯏ ꯈꯔ ꯆꯦꯟꯁꯤꯜꯂꯛꯂꯒ ꯄꯥꯏꯇꯦꯒꯤ ꯃꯀꯣꯛ ꯂꯋꯥꯏꯗꯨꯗ ꯃꯈꯣꯏꯒꯤ ꯈꯨꯠꯂꯥꯏꯗꯨꯅ ꯁꯥꯐꯨ ꯀꯟꯅ ꯊꯣꯝꯊꯔꯛꯄꯅꯤ꯫ ꯑꯗꯨꯕꯨ ꯃꯔꯥꯏꯕꯛ ꯐꯕ ꯑꯃꯅ ꯄꯥꯏꯇꯦꯗꯨ ꯈꯨꯠꯂꯥꯏꯅ ꯂꯩꯊꯣꯛꯍꯧꯏ꯫ ꯃꯍꯥꯛꯀꯤ ꯃꯀꯣꯛꯇ ꯊꯣꯝꯊꯔꯛꯂꯤꯕꯗꯨ ꯄꯥꯜꯍꯧꯗꯦ, ꯂꯩꯃꯥꯏꯗ ꯑꯣꯏꯅ ꯄꯥꯟꯈ꯭ꯔꯦ꯫ ꯄꯥꯏꯇꯦ ꯑꯗꯨ ꯊꯪꯅꯕ ꯃꯤꯀꯨꯞꯇ ꯃꯁꯤꯗꯤ ꯌꯥꯔꯣꯏ ꯈꯟ, ꯁꯔꯤꯠ ꯁꯔꯥ ꯇꯧꯗ꯭ꯔꯕꯗꯤ ꯃꯈꯣꯏꯒꯤ ꯃꯌꯣꯡ ꯌꯥꯕ ꯌꯥꯔꯣꯏ ꯈꯟꯗꯅ ꯃꯍꯥꯛ ꯑꯗꯨ ꯐꯠ ꯂꯥꯎꯅ ꯂꯩꯊꯣꯔꯛꯂꯝꯃꯤ ꯃꯐꯝ ꯑꯗꯣꯝꯗꯒꯤ꯫ ꯏꯁ, ꯃꯁꯤꯗꯤ ꯑꯣꯟꯊꯣꯛꯄꯅꯤꯗ꯫ ꯑꯩ ꯃꯐꯝ ꯑꯁꯤꯗ ꯀꯨꯏꯅ ꯂꯩꯊꯔꯨꯕ ꯌꯥꯔꯣꯏ꯫ ꯑꯩꯁꯨ ꯁꯣꯏꯗꯅ ꯈꯨꯗꯣꯡꯊꯤꯕ ꯇꯥꯕ ꯇꯥꯔꯦ꯫ ꯃꯇꯥꯡ ꯇꯥꯟꯖꯥ ꯑꯃ ꯌꯦꯡꯂꯒ ꯈꯨꯟꯖꯥ ꯃꯤꯌꯥꯝ ꯇꯧꯔꯒ ꯃꯐꯝ ꯑꯁꯤꯗ ꯂꯥꯛꯂꯒ ꯃꯈꯣꯏꯁꯤꯡ ꯑꯁꯤꯗꯒꯤ ꯐꯥꯖꯤꯟ ꯄꯨꯟꯁꯤꯜꯂꯕꯁꯤ ꯑꯩꯅ ꯂꯧꯊꯣꯛꯄ ꯉꯝꯗ꯭ꯔꯕꯗꯤ, ꯄꯟꯊꯔꯕꯗꯤ ꯑꯩꯁꯨ ꯁꯣꯏꯗꯅ ꯃꯈꯣꯏꯒꯤ ꯃꯈꯨꯠꯇ ꯇꯥꯈ꯭ꯔꯒꯅꯤ꯫" ꯄ꯭ꯔꯞ ꯄ꯭ꯔꯞ ꯆꯦꯟꯊꯣꯔꯛꯂꯝꯃꯤ꯫ ꯑꯗꯨꯒ ꯃꯔꯥꯡꯕ ꯁꯤꯡꯂꯥꯏ ꯑꯗꯨꯒꯤ ꯃꯅꯝꯗ ꯃꯍꯥꯛꯅ ꯈꯣꯡꯂꯩ ꯊꯨꯅ ꯇꯣꯡꯈ꯭ꯔꯒ ꯃꯐꯝ ꯑꯗꯨꯗꯒꯤ ꯌꯥꯝꯅ ꯌꯥꯡꯅ ꯄꯥꯏꯊꯣꯛꯈ꯭ꯔꯦ ꯃꯔꯥꯡꯕ ꯁꯤꯡꯂꯥꯏ ꯑꯗꯨ꯫ ꯑꯗꯨꯒ ꯇꯝꯌꯥꯊꯦꯜ ꯈꯨꯜꯒꯤ ꯃꯥꯏꯀꯩ ꯄꯥꯡꯅ ꯄꯥꯏꯔꯒ ꯆꯠꯈꯤꯔꯝꯃꯤ, ꯆꯤꯡꯂꯥꯏ ꯊꯛꯇ ꯇꯣꯡꯂꯒ꯫ ꯅꯨꯡꯊꯤꯜꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯈꯨꯜ ꯁꯅꯥꯈꯣꯜꯗꯅꯤ, ꯇꯣꯂꯦꯟꯒꯤ ꯃꯌꯨꯝꯗꯅꯤ꯫ ꯇꯣꯂꯦꯟ ꯑꯗꯨꯗꯤ ꯑꯌꯨꯛ ꯉꯟꯇꯥꯅ ꯍꯧꯒꯠꯂꯒ ꯃꯍꯥꯛꯀꯤ ꯊꯧꯅꯤ ꯄꯔꯩ ꯁꯦꯠꯄ ꯊꯥꯡꯖ ꯇꯔꯨꯛ ꯁꯨꯕꯒꯤ ꯃꯗꯨꯒꯤ ꯊꯧꯒꯜ ꯑꯗꯨ ꯉꯁꯥꯏꯅ ꯊꯧꯅꯤ ꯄꯔꯩ ꯁꯦꯠꯈ꯭ꯔꯦ꯫ ꯍꯧꯖꯤꯛ ꯅꯨꯡꯊꯤꯜꯒꯤ ꯃꯇꯝ ꯑꯁꯤꯗ ꯊꯔꯤꯛꯊꯥ ꯇꯨꯝꯃꯨ ꯃꯈꯣꯏ ꯑꯅꯤꯃꯛꯇꯨ ꯁꯨꯃꯥꯡ ꯑꯗꯨꯗ ꯌꯦꯡꯂꯒ ꯁꯨꯃꯥꯡ ꯑꯗꯨꯒꯤ ꯃꯇꯣꯜꯗ ꯂꯩ ꯇꯔꯦꯠ ꯆꯤꯡꯉꯒ ꯃꯌꯥꯏꯗ ꯊꯕꯠ ꯀꯛꯂꯤꯕꯗꯨ ꯃꯗꯨꯕꯨ ꯀꯔꯤ ꯑꯣꯏꯔꯤꯕ ꯖꯥꯠꯅꯣ ꯍꯥꯏꯗꯨꯅ ꯑꯍꯜ ꯑꯅꯤꯗꯨ ꯌꯦꯡꯂꯒ ꯂꯩꯔꯤ꯫ ꯉꯁꯥꯏ ꯑꯌꯨꯛ ꯌꯦꯟꯗꯥ ꯑꯉꯟꯕꯗꯒꯤ ꯃꯈꯣꯏꯅ ꯉꯟꯇꯥꯅ ꯍꯧꯒꯠꯂꯛꯄꯗꯨ ꯎꯕꯅꯤ꯫ ꯃꯁꯤ ꯄꯨꯝꯅꯃꯛꯁꯤ ꯅꯣꯡꯅ ꯃꯄꯨꯡ ꯐꯥꯗ꯭ꯔꯤꯉꯩꯗ ꯇꯣꯂꯦꯟ ꯑꯗꯨꯗꯤ ꯍꯧꯒꯠꯂꯒ ꯊꯧꯅꯤ ꯄꯔꯩ ꯁꯤꯠꯈꯤꯕꯅ ꯃꯔꯝ ꯑꯣꯏꯔꯒ ꯃꯍꯥꯛꯇꯤ ꯈꯪꯖꯕ ꯅꯠꯇꯦ꯫ ꯂꯨꯁꯤ ꯑꯗꯨꯁꯨ ꯀꯔꯤ ꯍꯥꯏꯒꯗꯕꯅꯣ ꯈꯪꯂꯝꯗꯦ꯫ ꯂꯨꯁꯤꯒꯤ ꯃꯆꯥꯅꯤꯄꯥ ꯂꯥꯏꯉꯝꯅꯗꯤ ꯈꯪꯏ, ꯄꯨꯝꯅꯃꯛ ꯇꯧꯔꯤꯕꯁꯤ ꯄꯥꯔꯤꯅ ꯁꯣꯏꯗꯅꯃꯛꯀꯤ ꯑꯣꯏꯒꯅꯤ ꯍꯥꯏꯕꯗꯨ꯫ ꯑꯉꯥꯡ ꯃꯆꯥꯗꯨ ꯃꯈ꯭ꯌꯥ ꯆꯤꯛꯏ꯫ ꯍꯟꯗꯛꯃꯨꯛꯇꯤ ꯃꯍꯥꯛ ꯐꯅ ꯂꯥꯜꯂꯦ ꯍꯥꯏꯖꯔꯕꯁꯨ ꯊꯥꯔꯣꯏ꯫ ꯃꯍꯥꯛ ꯁꯣꯏꯗꯅ ꯍꯥꯠꯇꯣꯛꯂꯒꯅꯤ ꯍꯥꯏꯗꯨꯅ ꯂꯥꯏꯉꯝꯕꯗꯨ ꯃꯄꯨꯛꯅꯤꯡꯗ ꯈꯟꯖꯔꯝꯃꯤ꯫ ꯃꯁꯤꯗꯁꯨ ꯑꯁꯨꯝꯅ ꯁꯣꯜꯂꯤ꯫ ꯍꯟꯗꯛꯇꯤ ꯈꯪꯒꯅꯤꯗꯅ, ꯃꯍꯥꯛꯅ ꯂꯥꯜꯂꯤ ꯍꯥꯏꯗꯨꯅ ꯑꯩꯈꯣꯏꯒꯤ ꯏꯄꯨ ꯏꯕꯦꯟ ꯑꯃꯗꯤ ꯑꯩꯈꯣꯏꯒꯤ ꯄꯥꯕ ꯏꯃꯥꯗꯁꯨ ꯍꯥꯏꯖꯔꯒ ꯃꯍꯥꯛꯅ ꯑꯁꯨꯝꯅ ꯂꯧꯅꯝꯕꯗꯤ ꯃꯇꯨꯡ ꯇꯥꯕꯗ ꯃꯍꯥꯛ ꯑꯁꯤ ꯑꯩꯈꯣꯏ ꯌꯨꯝꯗ ꯆꯪꯗ ꯆꯪꯉꯛꯈꯤꯁꯅꯨ꯫ ꯎꯄꯥꯏ ꯑꯃ ꯇꯧꯔꯒ ꯃꯍꯥꯛ ꯑꯁꯤ ꯑꯩꯈꯣꯏꯒꯤ ꯈꯨꯜ ꯑꯁꯤꯒꯤ ꯅꯣꯡꯆꯨꯞ ꯄꯥꯡ ꯃꯥꯏꯀꯩ ꯑꯁꯣꯝꯗ ꯅꯣꯡꯆꯨꯞ ꯆꯤꯡꯁꯥꯡ ꯂꯩꯔꯤꯕ ꯁꯣꯝꯗ ꯄꯨꯊꯣꯛꯂꯒ ꯑꯩꯅ ꯃꯇꯝ ꯀꯌꯥꯒꯤ ꯃꯃꯥꯡꯗꯒꯤ ꯆꯥꯎꯔꯕ ꯀꯩ ꯑꯃ ꯑꯩꯅ ꯀꯧꯕ ꯃꯇꯝꯗ ꯂꯥꯛꯀꯅꯤ ꯍꯥꯏꯗꯨꯅ ꯍꯥꯏꯔꯝꯕ ꯀꯩ ꯑꯗꯣ ꯃꯗꯨꯕꯨ ꯑꯩꯅ ꯀꯧꯔꯒ ꯃꯆꯦꯠ ꯃꯆꯦꯠ ꯁꯦꯒꯥꯏꯔꯒ ꯃꯁꯥ ꯑꯁꯤ ꯀꯩ ꯑꯗꯨꯒꯤ ꯃꯆꯤꯟꯖꯥꯛ ꯃꯊꯥ ꯑꯣꯏꯍꯟꯈꯤꯒꯦ꯫ ꯃꯗꯨꯅ ꯇꯧꯔꯕꯗꯤ ꯑꯩ ꯑꯄꯦꯟꯕ ꯑꯣꯏꯔꯒꯅꯤ꯫ ꯃꯇꯥꯡ ꯇꯟꯖꯥ ꯑꯃꯗꯤ ꯉꯥꯏꯕ ꯇꯥꯔꯦꯗꯅ꯫ ꯏꯄꯨ ꯏꯕꯦꯟ ꯑꯃꯗꯤ ꯏꯃꯥꯒꯤ ꯃꯃꯥꯡꯗ ꯑꯁꯨꯝꯅ ꯇꯧꯕꯗꯤ ꯈꯛ ꯌꯥꯔꯣꯏ꯫ ꯑꯁꯨꯝꯅ ꯑꯉꯥꯡ ꯃꯆꯥ ꯂꯥꯏꯉꯝ ꯑꯗꯨꯁꯨ ꯈꯨꯇꯨꯝ ꯁꯤꯡꯂꯒ ꯃꯍꯥꯛ ꯃꯇꯥꯡ ꯇꯟꯖꯥ ꯑꯃ ꯉꯥꯏꯔꯒ ꯂꯩꯔꯤꯕꯅꯤ꯫ ꯂꯨꯁꯤ ꯑꯗꯨꯁꯨ ꯏꯃꯨꯡ ꯑꯗꯣꯝꯗꯒꯤ ꯊꯣꯛꯂꯛꯏ꯫ ꯃꯅꯦꯝ ꯃꯀꯨꯅ ꯇꯧꯔꯤꯕꯗꯨ ꯌꯦꯡꯖꯔꯒ ꯂꯨꯁꯤꯅ, "ꯏꯃꯥ, ꯄꯥꯕ, ꯃꯁꯤꯗ ꯑꯗꯨꯃꯛ ꯀꯣꯛ ꯊꯥꯗꯔꯒ ꯂꯩꯒꯗꯣꯏ ꯁꯔꯨꯛꯄꯨꯗꯤ ꯏꯃꯨꯡꯗ ꯆꯪꯕꯤꯔꯛꯂꯣ꯫ ꯄꯣꯊꯥꯕꯤꯔꯣ ꯂꯥꯛꯑꯣ꯫ ꯅꯨꯡꯁꯥꯅꯒ ꯌꯥꯛꯅ ꯁꯥꯕꯅꯤ꯫ ꯀꯣꯛ ꯉꯥꯎꯔꯅꯤꯌꯦ ꯄꯥꯕ ꯏꯃꯥ꯫ ꯏꯃꯨꯡꯗ ꯆꯪꯂꯒ ꯄꯣꯊꯥꯕꯤꯔꯣ꯫" ꯇꯨꯝꯕꯨꯡꯅ, "ꯕꯦꯝꯃ, ꯅꯪꯅ ꯈꯪꯗꯕ ꯈꯔ ꯂꯩꯔꯦꯅꯦ꯫ ꯁꯨꯃꯥꯡ ꯑꯁꯤꯗ ꯇꯧꯔꯝꯂꯤꯕꯁꯤ ꯌꯨꯝ ꯑꯁꯤ ꯅꯨꯡꯉꯥꯏ ꯉꯝꯗꯗꯅ ꯎꯠꯀꯨꯝꯅ ꯇꯨꯝꯁꯅꯨ ꯍꯥꯏꯗꯨꯅ ꯇꯧꯔꯝꯂꯤꯕꯅꯤꯅꯦ ꯃꯁꯤ꯫ ꯑꯩꯅ ꯈꯔ ꯆꯤꯡꯅꯕ ꯑꯃꯗꯤ ꯂꯩ꯫ ꯃꯁꯤ ꯑꯇꯩ ꯀꯅꯥꯅ ꯑꯣꯏꯔꯣꯏ, ꯑꯩꯈꯣꯏꯕꯨ ꯌꯦꯡꯁꯤꯟꯕ, ꯑꯩꯈꯣꯏꯕꯨ ꯌꯦꯛꯅꯕꯅꯤ ꯈꯟꯕ ꯃꯤꯑꯣꯏ ꯈꯔ ꯈꯨꯜ ꯂꯩꯀꯥꯏ ꯑꯁꯤꯗ ꯂꯩꯔꯝꯒꯅꯤ꯫ ꯃꯗꯨꯅ ꯇꯧꯕ ꯁꯨꯡꯁꯣꯏ ꯁꯣꯏꯗꯅ ꯑꯣꯏꯔꯝꯒꯅꯤ꯫ ꯃꯃꯥ, ꯅꯪꯕꯨ ꯆꯤꯡꯅꯕ ꯃꯤꯒ ꯂꯩꯕ꯭ꯔꯥ? ꯍꯥꯏꯌꯨꯅꯦ꯫ ꯃꯌꯨꯝꯗ ꯆꯠꯂꯒ ꯑꯩ ꯋꯥ ꯄꯥꯡꯅꯔꯨꯒꯦ꯫ ꯑꯩꯈꯣꯏ ꯀꯔꯤ ꯃꯔꯝꯒꯤꯗꯃꯛ ꯑꯩꯈꯣꯏꯕꯨ ꯑꯁꯨꯛ ꯌꯥꯝꯅ ꯌꯦꯡꯊꯤꯅꯔꯤꯕꯗꯣ ꯍꯥꯏꯕꯗꯣ ꯋꯥ ꯆꯞ ꯆꯥꯕꯤ ꯑꯃ ꯉꯥꯡꯅꯒꯗꯕꯅꯤ꯫ ꯍꯔꯤꯊꯥꯗꯨꯁꯨ ꯃꯀꯣꯛ ꯄꯥꯏ꯫ ꯃꯍꯥꯛꯇꯤ ꯀꯔꯤꯁꯨ ꯈꯪꯖꯕ ꯅꯠꯇꯦ, ꯏꯄꯪ ꯄꯪꯈꯩ꯫ ꯑꯩꯁꯨ ꯈꯪꯗꯦꯗ꯫ ꯑꯁ, ꯅꯪꯁꯨ ꯑꯣꯟꯊꯣꯛꯄꯅꯤꯀꯣ꯫ ꯃꯤꯅ ꯌꯦꯛꯅꯕꯅꯤ ꯍꯥꯏꯗꯅ ꯈꯜꯂꯕ ꯑꯩꯈꯣꯏꯗꯕꯨ ꯑꯩꯈꯣꯏꯅ ꯑꯃꯨꯛ ꯆꯠꯂꯨꯔꯒ ꯃꯈꯣꯏꯒꯤ ꯋꯥ ꯄꯥꯡꯅꯔꯨꯒꯗꯔꯅꯤ? ꯃꯗꯨꯒꯤ ꯁꯔꯨꯛ ꯇꯨꯃꯤꯟꯅ ꯂꯩꯊꯣꯛꯄꯤꯔꯣ ꯂꯥꯎ꯫ ꯃꯦꯟ ꯃꯥꯟ ꯇꯥꯗꯕ ꯃꯊꯣꯡ ꯃꯔꯝ ꯈꯪꯗꯕ ꯃꯤꯑꯣꯏꯁꯤꯡ ꯑꯁꯤꯒ ꯑꯣꯟꯁꯤꯟꯅꯕ ꯍꯧꯅꯗꯦ꯫ ꯑꯩꯈꯣꯏꯒꯤ ꯏꯕꯨꯡꯉꯣ ꯑꯁꯤꯅ ꯃꯍꯥꯛꯀꯤ ꯂꯥꯏꯒꯤ ꯊꯧꯔꯝ ꯊꯧꯒꯜ ꯑꯁꯤ ꯄꯥꯡꯕ ꯂꯣꯏꯔꯒ ꯍꯌꯦꯡ ꯏꯔꯦꯟꯖꯅ ꯋꯥꯗꯣ ꯇꯥꯟꯅꯔꯒ ꯂꯣꯏꯔꯦ꯫ ꯏꯔꯥ, ꯃꯈꯣꯏꯅ ꯍꯦꯟꯕ ꯌꯥꯕ꯭ꯔꯥ? ꯏꯆꯥ ꯅꯤꯄꯥ ꯑꯃꯥꯏꯕ ꯂꯛꯇꯒꯤ ꯑꯃꯥꯏꯕ ꯃꯀꯣꯛ ꯑꯃ ꯂꯩꯔꯤꯕꯁꯤꯕꯣ꯫ ꯍꯦꯟꯗ ꯍꯦꯟꯖꯤꯜꯂꯛꯂꯕꯗꯤ ꯏꯆꯥ ꯅꯨꯄꯥꯗ ꯇꯥꯟꯅꯔꯒ ꯃꯈꯣꯏꯗꯁꯨ ꯂꯥꯏ ꯐꯠꯇꯕ ꯊꯥꯖꯤꯜꯂꯒ ꯑꯣꯜꯍꯟꯒꯗꯕ꯫ ꯃꯃꯥ, ꯃꯤꯅ ꯐꯠꯇꯕ ꯇꯧꯔꯦ ꯍꯥꯏꯗꯨꯅ ꯑꯩꯈꯣꯏꯅ ꯐꯠꯇꯕ ꯇꯧꯒꯗꯕ ꯅꯠꯇꯦ꯫ ꯐꯠꯇꯕ ꯇꯧꯔꯤꯕ ꯃꯍꯥꯛ ꯑꯗꯣ ꯑꯆꯨꯝꯕꯅ ꯑꯩꯈꯣꯏ ꯂꯥꯟꯗꯦ ꯍꯥꯏꯕꯗꯨ ꯇꯥꯛꯂꯒ ꯂꯩꯀꯥꯏ ꯃꯤꯌꯥꯝ ꯑꯁꯤꯒꯤ ꯃꯃꯥꯡꯗ ꯈꯪꯍꯟꯒꯗꯕꯅꯤ꯫ ꯑꯩꯈꯣꯏꯗ ꯌꯦꯡꯁꯤꯜꯂꯛꯂꯤꯕ ꯑꯩꯈꯣꯏ ꯃꯨꯠꯁꯅꯨ ꯍꯥꯏꯗꯨꯅ ꯇꯧꯔꯤꯕꯁꯤ ꯃꯁꯥꯅ ꯂꯥꯜꯂꯦ ꯍꯥꯏꯕꯗꯨ ꯂꯩꯀꯥꯏ ꯃꯤꯌꯥꯝ ꯃꯃꯥꯡꯗ ꯍꯥꯏꯍꯟꯒꯗꯕꯅꯤ꯫ ꯑꯩꯈꯣꯏꯅ ꯃꯈꯣꯏꯅ ꯇꯧꯔꯛꯏ ꯍꯥꯏꯗꯨꯅ ꯂꯣꯟꯅ ꯊꯨꯞꯅ ꯑꯔꯥꯟꯕ ꯊꯕꯛ ꯑꯗꯨꯗꯤ ꯇꯧꯕ ꯍꯧꯅꯗꯦ꯫ ꯐꯔꯦ, ꯏꯕꯦꯝꯃ, ꯆꯪꯉꯁꯤ ꯂꯥꯎ꯫ ꯅꯨꯡꯁꯥꯅꯒ ꯌꯥꯛꯅ ꯁꯥꯕꯅꯤ꯫ ꯅꯃꯥꯒ ꯑꯣꯟꯁꯤꯟꯅꯔꯒ ꯋꯥ ꯉꯥꯡꯅꯔꯨꯕ ꯌꯥꯕ ꯅꯠꯇꯦ꯫ ꯃꯤꯅ ꯈꯨꯄꯥꯛꯅ ꯑꯃꯨꯛ ꯊꯥꯔꯛꯂꯕꯗꯤ ꯈꯨꯄꯥꯛꯅ ꯑꯅꯤꯔꯛ ꯊꯥꯒꯅꯤ ꯍꯥꯏꯕ ꯅꯃꯥꯅꯤ꯫ ꯂꯥꯎ, ꯂꯥꯎ, ꯆꯪꯉꯁꯤ ꯂꯥꯎ꯫ ꯅꯨꯡꯁꯥꯒꯤ ꯃꯩꯉꯥꯜ ꯑꯁꯤꯗ ꯅꯍꯥꯛ ꯅꯀꯣꯛ ꯉꯥꯎꯔꯦ ꯍꯥꯏꯗꯨꯅ ꯉꯥꯏꯍꯥꯛ ꯂꯩꯔꯕꯗꯤ ꯑꯃꯨꯛ ꯇꯧꯔꯛꯂꯒꯅꯤ꯫ ꯍꯔꯤꯊꯥꯗꯨ ꯆꯕꯦꯡ ꯆꯕꯦꯡ ꯉꯥꯡꯂꯒ ꯑꯗꯨꯃꯛ ꯂꯩꯁꯤꯡ ꯑꯗꯨꯗ ꯌꯦꯡꯂꯒ ꯂꯩ꯫ ꯇꯨꯝꯕꯨꯡꯅ, "ꯍꯥꯏ ꯏꯕꯦꯝꯃ, ꯏꯁꯤꯡ ꯑꯗꯨ ꯈꯨꯖꯥꯏ ꯑꯃꯗ ꯄꯤꯛ ꯊꯟꯅ ꯀꯟꯊꯣꯔꯛꯎ꯫ ꯑꯩ ꯀꯣꯛ ꯑꯁꯦ ꯍꯥꯏꯒꯨꯝꯗꯅ ꯈꯔ ꯈꯔ ꯉꯥꯎꯔꯤ ꯉꯥꯎꯔꯤꯕꯨ ꯇꯧꯏ꯫ ꯅꯨꯡꯁꯥꯒꯤ ꯃꯩꯁꯥ ꯑꯁꯤ ꯉꯥꯏꯍꯥꯛ ꯂꯦꯞꯄꯨꯕꯁꯤ ꯎꯔꯨꯝꯗ ꯆꯪꯂꯛꯄꯁꯤ ꯏꯁꯥ ꯑꯁꯤ ꯑꯣꯝꯆꯥꯛꯅꯔꯦ꯫" ꯂꯣꯁꯤ ꯑꯗꯨ ꯄ꯭ꯔꯞ ꯄ꯭ꯔꯞ ꯆꯪꯁꯤꯜꯂꯒ ꯏꯁꯤꯡ ꯑꯗꯨ ꯀꯜꯂꯒ ꯄꯨꯊꯣꯔꯛꯂꯝꯃꯤ꯫ ꯃꯀꯨ ꯑꯗꯨ ꯃꯕꯨꯛ ꯄꯦꯟꯅ ꯄꯤꯊꯛꯏ꯫ ꯏꯁꯤꯡ ꯍꯦꯛ ꯊꯛꯄ ꯂꯣꯏꯕꯒ ꯌꯥꯝꯅ ꯊꯥꯖꯗꯅ ꯇꯨꯝꯕꯨꯡꯅ ꯋꯥꯍꯩ ꯑꯃꯈꯛ ꯍꯥꯏꯔꯛꯂꯝꯃꯤ꯫ "ꯄꯥꯒꯤ ꯏꯕꯦꯝꯃ ꯂꯨꯁꯤ, ꯉꯁꯤ ꯑꯩ ꯅꯪꯒꯤ ꯅꯐꯝꯗ ꯀꯔꯤꯒꯨꯝꯕ ꯑꯔꯣꯠꯄ ꯑꯃꯇꯪ ꯍꯥꯏꯒꯦ꯫ ꯅꯃꯥꯗ ꯇꯥꯍꯟꯕ ꯌꯥꯗꯦꯀꯣ꯫ ꯑꯁꯤ ꯇꯧꯔꯛꯂꯤꯕꯁꯤ ꯑꯇꯩ ꯀꯅꯥꯅ ꯑꯣꯏꯔꯣꯏ꯫ ꯃꯃꯥꯡꯒꯤ ꯃꯇꯝꯗꯒꯤ ꯑꯩꯈꯣꯏꯕꯨ, ꯑꯩꯒꯤ ꯏꯆꯥꯅꯨꯄꯥ ꯇꯣꯂꯦꯟꯕꯨ ꯌꯦꯛꯅꯕꯅꯤ ꯍꯥꯏꯗꯨꯅ ꯈꯟꯗ ꯂꯥꯛꯄ ꯃꯤ ꯐꯠꯇ ꯄꯥꯔꯤ ꯑꯗꯣ, ꯃꯗꯨꯅ ꯁꯣꯏꯅ ꯑꯣꯏꯒꯅꯤ꯫ ꯃꯁꯤ ꯅꯃꯥꯗ ꯈꯪꯍꯟꯕ ꯌꯥꯔꯦꯀꯣ꯫ ꯅꯃꯥꯅ ꯈꯪꯍꯜꯂꯨꯔꯕꯗꯤ ꯃꯍꯥꯛ ꯍꯟꯗꯛꯇꯤ ꯈꯥꯝꯕ ꯌꯥꯗꯅ ꯃꯁꯤꯡ ꯃꯁꯣꯜ ꯅꯥꯏꯔꯒ ꯄꯥꯔꯤꯒꯤ ꯃꯌꯨꯝꯗ ꯆꯠꯂꯒ ꯂꯥꯎꯊꯠꯅꯔꯨꯒꯦ ꯍꯥꯏꯗꯨꯅ ꯍꯥꯏꯔꯛꯀꯅꯤ꯫ ꯃꯉꯣꯟꯗ ꯈꯪꯍꯟꯕ ꯌꯥꯔꯦ꯫ ꯃꯁꯤꯅ ꯇꯣꯉꯥꯟꯅ ꯊꯝꯈ꯭ꯔꯒ ꯑꯩꯅ ꯅꯉꯣꯟꯗ ꯍꯥꯏꯒꯗꯕ ꯋꯥꯗꯤ ꯏꯕꯦꯝꯃ, ꯅꯪꯒꯤ ꯅꯆꯥꯅꯨꯄꯥ ꯂꯥꯏꯉꯝ ꯑꯁꯦ ꯃꯁꯤ ꯁꯦꯟꯅꯧꯀꯣ꯫ ꯃꯍꯥꯛꯀꯤ ꯃꯁꯤꯡ ꯑꯩꯅ ꯃꯨꯟꯅ ꯈꯪꯏ꯫ ꯃꯍꯥꯛꯅ ꯂꯣꯟꯅ ꯊꯨꯞꯅ ꯆꯠꯂꯒ ꯃꯤꯐꯠꯇ ꯄꯥꯔꯤ ꯑꯗꯨꯒ ꯑꯣꯟꯁꯤꯟꯅꯔꯒ ꯁꯥꯃꯨ ꯃꯌꯣꯡ ꯌꯥꯒꯦ ꯍꯥꯏꯗꯨꯅ ꯁꯣꯏꯗꯅꯃꯛꯀꯤ ꯇꯧꯔꯛꯀꯅꯤ꯫ ꯃꯄꯥꯒꯤ ꯃꯤꯍꯨꯜꯗꯒꯤ ꯇꯥꯗꯕ ꯃꯆꯥꯅꯤ꯫ ꯃꯕꯣꯛꯀꯤ ꯃꯤꯍꯨꯜꯁꯨ ꯂꯧꯕꯅꯤ꯫ ꯏꯄꯥ, ꯏꯁꯤꯡ ꯑꯁꯤ ꯊꯛꯂꯕꯅꯤꯅ ꯉꯥꯏꯍꯥꯛꯇ ꯑꯣꯏꯔꯕꯁꯨ ꯄꯣꯊꯥꯔꯨꯈꯤꯒꯦ꯫ ꯏꯁꯥꯁꯤ ꯆꯣꯛꯊꯕꯅꯁꯨ ꯂꯣꯏꯔꯦ꯫ ꯋꯥꯍꯩ ꯀꯌꯥ ꯑꯁꯤ ꯍꯥꯏꯔꯝꯂꯒ ꯇꯣꯃꯨꯡ ꯑꯗꯨ ꯏꯃꯨꯡ ꯑꯗꯣꯝ ꯆꯪꯈ꯭ꯔꯦ꯫ ꯇꯁꯦꯡꯅ ꯍꯥꯏꯔꯕꯗ ꯂꯨꯁꯤ ꯑꯗꯨꯗꯤ ꯈꯪꯖꯗ꯭ꯔꯤꯕꯅꯤ ꯄꯥꯔꯤꯅ ꯇꯧꯔꯝꯒꯅꯤ ꯍꯥꯏꯕꯗꯨ ꯃꯍꯥꯛ ꯈꯜꯂꯨꯗꯕꯅꯤ꯫ ꯑꯗꯨꯕꯨ ꯄꯥꯔꯤꯅ ꯑꯁꯤꯒꯨꯝꯂꯕ ꯑꯃꯨꯛ ꯇꯧꯔꯝꯕꯁꯤꯗ ꯃꯍꯥꯛ ꯑꯗꯨ ꯁꯥꯎꯅꯤꯡꯕꯅ ꯂꯣꯏꯈ꯭ꯔꯦ꯫ ꯃꯆꯥꯅꯤꯄꯥ ꯂꯩꯉꯝ ꯑꯁꯤꯅꯕꯨ ꯀꯔꯤꯕꯨ ꯇꯧꯔꯛꯀꯗ꯭ꯔꯤꯕ ꯍꯥꯏꯗꯨꯅ ꯑꯃꯨꯛꯁꯨ ꯄꯥꯈꯠꯆꯔꯝꯃꯤ꯫ ꯑꯁꯨꯝꯅ ꯃꯈꯣꯏꯒꯤ ꯏꯃꯨꯡ ꯃꯅꯨꯡ ꯑꯁꯤ ꯃꯍꯩ ꯃꯍꯩ ꯃꯍꯤ ꯏꯔꯥꯡ ꯂꯥꯡꯕ ꯍꯥꯏꯕꯗꯨ ꯑꯣꯏꯔꯝꯃꯤ꯫ ꯅꯥꯀꯜ ꯑꯃꯔꯣꯝꯗꯅ ꯄꯥꯔꯤ ꯑꯗꯨ ꯃꯌꯨꯝ ꯑꯗꯨꯗ ꯅꯨꯡꯉꯧ ꯑꯗꯨꯒꯤ ꯃꯃꯥꯡꯗ ꯐꯝꯗꯦꯡꯂꯒ ꯃꯍꯥꯛ ꯑꯗꯨ ꯃꯆꯤꯜꯗ ꯃꯨꯔꯨꯝ ꯃꯨꯔꯨꯝ ꯁꯣꯜꯂꯒ ꯃꯃꯤꯠꯁꯦꯟ ꯎꯏꯁꯤꯜꯂꯒ ꯌꯦꯡꯖꯔꯤ꯫ ꯃꯍꯥꯛꯅ ꯍꯧꯖꯤꯛ ꯌꯦꯡꯂꯤꯕꯁꯤ ꯃꯈꯣꯏꯒꯤ ꯈꯨꯜ ꯑꯁꯤꯕꯨ ꯀꯔꯝꯅ ꯈꯥꯕꯩ ꯈꯔ ꯁꯥꯒꯗꯕꯅꯣ? ꯂꯥꯏ ꯐꯠꯇꯕ ꯀꯌꯥ ꯃꯍꯥꯛꯅ ꯊꯥꯗꯣꯛꯂꯒ ꯈꯨꯜ ꯑꯁꯤ ꯁꯔꯥꯁꯟꯅ ꯅꯩꯍꯟꯕꯅ ꯐꯒꯗꯧꯔꯤꯕ꯭ꯔꯥ? ꯅꯠꯇ꯭ꯔꯒꯅ ꯀꯔꯤ ꯄꯥꯝꯕꯩ ꯇꯧꯔꯒꯅ ꯈꯨꯜ ꯑꯁꯤꯕꯨ ꯃꯍꯥꯛꯅ ꯈꯨꯗꯨꯝ ꯆꯟꯕ ꯉꯝꯒꯗꯧꯔꯤꯕꯅꯣ ꯍꯥꯏꯕꯗꯨ, ꯃꯗꯨꯒꯤ ꯄꯥꯝꯕꯩ ꯀꯌꯥꯅꯤ ꯃꯍꯥꯛꯅ ꯃꯤꯠ ꯎꯏꯁꯤꯜꯂꯒ ꯌꯦꯡꯂꯤꯕꯁꯤ꯫ ꯑꯗꯨꯕꯨ ꯇꯁꯦꯡꯅ ꯍꯥꯏꯔꯕꯗ ꯃꯍꯥꯛꯅ ꯂꯥꯏ ꯐꯠꯇꯕ ꯀꯌꯥ ꯁꯥꯟꯅꯗꯨꯅ ꯈꯨꯜ ꯑꯁꯤꯒꯤ ꯂꯩꯔꯛ ꯈꯨꯜꯂꯛ ꯈꯨꯗꯤꯡꯃꯛꯇ ꯊꯥꯗꯣꯛꯇꯨꯅ ꯇꯧꯔꯨꯔꯕ ꯇꯥꯔꯕꯁꯨ, ꯃꯗꯨ ꯄꯨꯝꯅꯃꯛ ꯇꯣꯂꯦꯟꯅ ꯃꯤꯠꯅ ꯀꯨꯞꯄꯗ ꯂꯣꯏꯅꯃꯛ ꯂꯣꯏꯁꯤꯟꯕ ꯉꯝꯒꯅꯤ꯫ ꯑꯔꯦꯝꯕꯗ ꯇꯥꯔꯒꯅꯤ ꯈꯜꯂꯨꯕꯗ ꯃꯍꯥꯛ ꯑꯗꯨ ꯂꯥꯏ ꯇꯤꯟ ꯁꯥꯟꯅꯕꯗꯤ ꯇꯣꯈꯥꯏꯅ ꯊꯝꯈ꯭ꯔꯒꯦ ꯍꯥꯏꯗꯨꯅ ꯈꯜꯂꯤ꯫ ꯃꯍꯥꯛꯅ ꯍꯧꯖꯤꯛ ꯈꯜꯂꯛꯂꯤꯕꯁꯤ ꯑꯇꯩ ꯀꯔꯤ ꯅꯠꯇꯦ, ꯃꯆꯤꯜꯗꯁꯨ ꯑꯁꯨꯝꯅ ꯁꯣꯜꯂꯤ, "ꯑꯩꯅ ꯍꯧꯖꯤꯛ ꯑꯔꯣꯏꯕ ꯑꯣꯏꯅ ꯄꯥꯝꯕꯩ ꯑꯃ ꯊꯤꯔꯤꯕꯁꯤ, ꯑꯁꯤ ꯅꯠꯇ꯭ꯔꯕꯗꯤ ꯑꯃꯥꯏꯕ ꯇꯣꯂꯦꯟꯕꯨ ꯑꯃꯨꯛ ꯍꯟꯅ ꯈꯨꯗꯨꯝ ꯆꯟꯕ ꯍꯥꯏꯕꯁꯤ ꯑꯩ ꯉꯝꯒꯅꯤ ꯍꯥꯏꯕꯁꯤ ꯊꯥꯖꯔꯛꯇ꯭ꯔꯦ꯫ ꯃꯍꯥꯛꯀꯤ ꯅꯥꯏꯇꯣꯝ ꯄꯣꯛꯆꯕ ꯃꯆꯥ, ꯃꯆꯥꯅꯤꯄꯥ ꯂꯥꯏꯉꯝ ꯑꯗꯣ, ꯃꯗꯨ ꯑꯩꯅ ꯂꯧꯅꯝ ꯂꯥꯡ ꯊꯥꯛꯇꯅ ꯐꯥꯖꯤꯟ ꯄꯨꯟꯁꯤꯟꯗꯕ ꯌꯥꯗꯕꯅꯤ꯫ ꯃꯍꯥꯛꯄꯨ ꯀꯔꯤꯒꯨꯝꯕ ꯐꯥꯖꯤꯟ ꯄꯨꯟꯁꯤꯜꯂꯨꯕ ꯇꯥꯔꯕꯗꯤ ꯁꯣꯏꯗꯅꯃꯛꯀꯤ ꯃꯄꯥ ꯑꯗꯨꯅ ꯃꯆꯥ ꯑꯗꯨ ꯊꯤꯔꯛꯂꯒꯅꯤ꯫ ꯃꯆꯥ ꯊꯤꯔꯛꯄꯒꯤ ꯇꯟꯖꯥ ꯂꯧꯔꯒ ꯃꯍꯥꯛꯅ ꯌꯨꯝ ꯑꯗꯨꯗꯒꯤ ꯍꯦꯟꯗꯣꯔꯛꯄ ꯃꯇꯝ ꯑꯗꯨꯗ ꯑꯩꯅ ꯃꯍꯥꯛꯄꯨꯁꯨ ꯇꯔꯥꯏꯅ ꯃꯥꯏꯊꯤꯕ ꯄꯤꯕ ꯉꯝꯂꯒꯅꯤ꯫ ꯃꯍꯥꯛꯀꯤ ꯃꯌꯨꯝ ꯃꯉꯨ ꯃꯔꯥꯟꯌꯥꯏ ꯏꯪꯈꯣꯜ ꯅꯨꯡ ꯑꯗꯨꯗꯗꯤ ꯑꯩꯅ ꯀꯩꯗꯧꯅꯨꯡꯗ ꯃꯥꯏꯊꯤꯕ ꯄꯤꯕ ꯉꯝꯒꯅꯤ ꯍꯥꯏꯕꯁꯤ ꯊꯥꯖꯗ꯭ꯔꯦ꯫ ꯑꯗꯨꯗꯤ ꯃꯆꯥꯅꯤꯄꯥ ꯂꯥꯏꯉꯝ ꯑꯗꯨ ꯀꯔꯝꯅ ꯐꯥ ꯄꯨꯟꯁꯤꯒꯦ, ꯀꯔꯝꯅ ꯂꯧꯅꯝ ꯂꯥꯡ ꯊꯥꯛꯁꯤꯒꯦ ꯍꯥꯏꯕꯒꯤ ꯄꯥꯝꯕꯩ ꯑꯗꯣ, ꯃꯗꯨ ꯑꯃꯨꯛ ꯍꯧꯖꯤꯛ ꯌꯥꯠꯄ ꯇꯥꯕꯅꯤ꯫" ꯋꯥꯍꯩ ꯀꯌꯥ ꯑꯁꯤ ꯃꯆꯤꯜꯗ ꯁꯣꯜꯂꯒ ꯄꯥꯔꯤ ꯑꯗꯣ ꯀꯔꯤ ꯊꯧꯕꯨ ꯇꯧꯁꯤꯒꯦ ꯍꯥꯏꯗꯅ ꯈꯜꯂꯝꯃꯤ꯫ ꯃꯍꯥꯛ ꯈꯟꯕ ꯌꯥꯕ ꯈꯜꯂꯕ ꯃꯇꯨꯡ ꯃꯃꯩ ꯊꯪꯗꯗꯤ ꯃꯍꯥꯛ ꯀꯔꯤꯒꯨꯝꯕ ꯑꯃ ꯅꯤꯡꯁꯤꯡꯂꯛꯂꯝꯃꯤ꯫ ꯑꯣ, ꯃꯃꯥꯡꯒꯤ ꯃꯇꯝꯗ ꯃꯍꯥꯛꯀꯤ ꯃꯆꯥꯅꯤꯄꯥ ꯂꯥꯏꯉꯝ ꯑꯗꯣ, ꯁꯥꯃꯨ ꯄꯥꯡꯒꯟꯕꯗꯣ, ꯅꯣꯡꯆꯨꯞ ꯆꯤꯡꯁꯥꯡ ꯑꯁꯣꯝꯗ ꯁꯥꯃꯨ ꯂꯝꯁꯥ ꯑꯃ ꯐꯥꯔꯒ ꯄꯥꯡꯒꯜ ꯆꯥꯡꯌꯦꯡꯒꯤ ꯇꯧꯔꯤꯉꯩꯗ, ꯆꯤꯡꯗꯣꯜ ꯑꯗꯣꯝꯗꯒꯤ ꯆꯥꯎꯔꯕ ꯀꯩ ꯑꯃ ꯊꯣꯛꯂꯛꯈꯤꯕꯗ, ꯀꯩ ꯑꯗꯨ ꯃꯍꯥꯛꯅ ꯃꯥꯏꯊꯤꯕ ꯄꯤꯔꯒ, ꯃꯍꯥꯛꯅ ꯃꯇꯦꯡ ꯄꯥꯡꯅꯤꯡꯕ, ꯀꯧꯅꯤꯡꯕ ꯃꯇꯝꯗ ꯀꯩ ꯑꯗꯨ ꯀꯧꯔꯛꯑꯣ ꯍꯥꯏꯗꯨꯅ ꯍꯥꯏꯔꯝꯕꯗꯨ, ꯃꯁꯤꯒꯤ ꯑꯁꯦꯡꯕ ꯇꯥꯟꯖꯥ ꯑꯃ ꯂꯧꯔꯒ ꯑꯩꯅꯁꯨ ꯃꯍꯥꯛ ꯑꯁꯤ ꯅꯣꯡꯆꯨꯞ ꯆꯤꯡꯁꯥꯡ ꯑꯁꯣꯝꯗ ꯀꯧꯊꯣꯛꯇꯕ ꯌꯥꯗꯕꯅꯤ꯫ ꯑꯗꯨꯕꯨ ꯀꯩ ꯑꯗꯨ ꯊꯣꯛꯂꯛꯇ꯭ꯔꯤꯉꯩꯗ ꯑꯩꯅ ꯄꯥꯝꯕꯩ ꯈꯔ ꯇꯧꯗꯕ ꯌꯥꯗꯦ꯫ ꯃꯍꯥꯛꯅ ꯀꯩ ꯑꯗꯨ ꯀꯧꯗ꯭ꯔꯤꯉꯩꯗ ꯑꯩꯅ ꯃꯤꯁꯨꯝ ꯂꯩꯋꯥ ꯑꯁꯤ ꯁꯤꯖꯤꯟꯅꯔꯕ, ꯑꯗꯨꯒ ꯈꯣꯌꯨꯝ ꯂꯥꯏꯒꯤ ꯃꯇꯤꯛ ꯃꯌꯥꯏ ꯆꯦꯜꯂꯕꯁꯨ ꯑꯉꯥꯡ ꯑꯗꯨ ꯃꯤꯠꯅ ꯀꯨꯞꯄꯗ ꯀꯜꯂꯕ ꯃꯤꯁꯨꯝ ꯂꯩꯋꯥ ꯑꯁꯤ ꯍꯦꯛ ꯊꯥꯕꯒ ꯃꯁꯥꯗꯨ ꯄꯪꯊ ꯁꯤꯊ, ꯑꯗꯨꯒ ꯄꯪꯊ ꯁꯤꯊꯔꯤꯉꯩ ꯃꯤꯀꯨꯞ ꯑꯁꯤꯗ ꯃꯍꯥꯛꯀꯤ ꯃꯈ꯭ꯋꯥꯡꯗ ꯌꯦꯠꯇꯨꯅ ꯂꯩꯔꯤꯕ, ꯃꯇꯝ ꯄꯨꯝꯅꯃꯛꯇ ꯂꯣꯏꯅꯗꯨꯅ ꯂꯩꯔꯤꯕ ꯈꯨꯠꯆꯤ ꯑꯀꯣꯟꯕꯤꯗꯨ ꯑꯩꯅ ꯂꯧꯊꯣꯛꯂꯕ꯫ ꯈꯨꯠꯆꯤ ꯑꯀꯣꯟꯕꯤꯗꯨ ꯍꯦꯛ ꯂꯧꯊꯣꯛꯄ ꯇꯥꯔꯕꯗꯤ ꯑꯩꯅ ꯃꯍꯥꯛꯄꯨꯁꯨ ꯇꯔꯥꯏꯅ ꯈꯨꯗꯨꯝ ꯆꯟꯕ ꯉꯝꯂꯒꯅꯤ꯫ ꯐꯔꯦ, ꯃꯁꯤꯒꯤ ꯊꯧꯔꯝ ꯑꯁꯤ ꯍꯣꯔꯦꯟ ꯅꯨꯃꯤꯗꯥꯡ ꯋꯥꯏꯔꯝꯗ ꯄꯥꯡꯊꯣꯛꯇꯕ ꯌꯥꯗꯕꯅꯤ꯫ ꯃꯤꯆꯞ ꯌꯨꯡꯕ ꯃꯇꯝ ꯑꯁꯤꯗ ꯍꯥꯏꯔꯨꯕ ꯇꯥꯔꯕꯗꯤ ꯃꯍꯥꯛꯅ ꯑꯩꯉꯣꯟꯗ ꯁꯣꯏꯗꯅ ꯃꯥꯏꯊꯤꯕ ꯄꯤꯕ ꯉꯝꯂꯒꯅꯤ꯫ ꯍꯥꯏꯕꯗꯤ ꯃꯥꯒꯤ ꯈꯣꯌꯨꯝ ꯂꯥꯏꯒꯤ ꯃꯇꯤꯛ ꯃꯊꯧꯅꯥ ꯌꯥꯎꯕꯅꯤ꯫ ꯅꯨꯃꯤꯠ ꯆꯞ ꯌꯨꯡꯕ ꯃꯇꯝ ꯍꯥꯏꯕꯁꯤꯗꯕꯨ ꯈꯣꯌꯨꯝ ꯂꯥꯏꯒꯤꯗꯤ ꯃꯄꯥꯡꯒꯜ ꯑꯣꯟꯊꯣꯛꯅ ꯀꯟꯈ꯭ꯔꯕ ꯃꯇꯝ꯫ ꯅꯨꯃꯤꯗꯥꯡ ꯋꯥꯏꯔꯝꯒꯤ ꯃꯝꯁꯨꯛ ꯇꯧꯕ ꯈꯨꯃꯟ ꯃꯍꯥꯛꯀꯤ ꯃꯀꯥꯏꯐꯝ ꯑꯣꯏꯔꯛꯄ ꯃꯇꯝ ꯑꯗꯨꯗ ꯑꯩꯒꯤꯁꯨ ꯐꯠꯇꯕꯒꯤ ꯂꯧꯁꯤꯡ ꯑꯁꯤ ꯊꯥꯔꯕꯗꯤ ꯃꯍꯥꯛ ꯁꯣꯏꯗꯅ ꯄꯪꯊꯒꯅꯤ꯫ ꯃꯤꯁꯨꯝ ꯂꯩꯋꯥꯗꯨ ꯊꯥꯔꯒꯦ꯫ ꯑꯗꯨ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ? ꯁꯝꯖꯥꯏꯒꯤ ꯃꯈꯣꯜꯗꯅꯤ, ꯁꯝꯖꯥꯏꯒꯤ ꯃꯌꯨꯝꯗꯅꯤ꯫ ꯆꯤꯡꯈꯩ ꯉꯥꯟꯕꯗꯣ ꯃꯈꯣꯡ ꯃꯈꯨꯠ ꯑꯗꯨ ꯃꯍꯥꯛꯅ ꯆꯦꯠꯅ ꯄꯨꯟꯁꯤꯜꯂꯒ ꯃꯍꯥꯛꯀꯤ ꯐꯃꯨꯡ ꯑꯗꯨꯒ ꯄꯥꯅꯅ ꯃꯍꯥꯛꯅ ꯊꯝꯂꯔꯤ꯫ ꯆꯤꯡꯈꯩ ꯉꯥꯟꯕꯗꯣ ꯍꯧꯖꯤꯛ ꯈꯛꯇꯗ ꯇꯥꯏꯕꯪ ꯋꯥꯈꯜ ꯇꯥꯔꯛꯂꯝꯃꯤ꯫ ꯃꯌꯥꯝꯕꯗꯨ ꯃꯃꯥꯡꯗ ꯆꯞꯇꯤꯡ ꯇꯤꯡꯂꯒ ꯂꯦꯞꯄꯒ ꯂꯩꯔꯝꯃꯤ꯫ ꯃꯌꯥꯝꯕ ꯁꯝꯖꯥꯏ ꯑꯗꯣ ꯆꯤꯡꯈꯩ ꯉꯥꯟꯕꯅ ꯁꯥꯎꯅ, "ꯇꯥꯆꯧ, ꯅꯪꯅ ꯇꯧꯔꯤꯕꯁꯤꯕꯨ ꯀꯔꯤꯅꯣ? ꯑꯩ ꯑꯁꯤꯕꯨ ꯅꯍꯥꯛꯅ ꯂꯧꯅꯝ ꯂꯥꯡ ꯊꯥꯛꯇꯅ ꯈꯣꯡ ꯈꯨꯠ ꯂꯣꯏꯅꯃꯛ ꯄꯨꯟꯁꯤꯜꯂꯤ꯫ ꯑꯗꯨꯒ ꯅꯅꯥꯎ ꯅꯤꯄꯥ ꯑꯃ ꯑꯣꯏꯕꯒꯤ ꯃꯤꯅꯨꯡꯁꯤꯗꯨ ꯀꯔꯤꯃꯠꯇ ꯌꯥꯎꯗꯕ ꯑꯩꯅꯗꯤ ꯇꯥꯆꯧ ꯅꯍꯥꯛꯅꯤ ꯐꯠꯇꯕ ꯀꯌꯥ ꯇꯧꯔꯕꯁꯨ ꯑꯐꯕ ꯂꯝꯕꯤꯗ ꯁꯣꯏꯗꯅꯃꯛꯀꯤ ꯂꯥꯛꯀꯅꯤ ꯍꯥꯏꯗꯨꯅ ꯊꯥꯖꯕ ꯀꯌꯥ ꯑꯃꯒ ꯂꯣꯏꯅꯗꯨꯅ ꯇꯥꯆꯧ ꯅꯍꯥꯛꯀꯤ ꯅꯈꯣꯡ ꯅꯈꯨꯠ ꯄꯨꯜꯂꯤꯕꯗꯨ ꯑꯩꯅ ꯊꯥꯗꯣꯛꯄꯤꯈꯤꯕꯅꯤꯀꯣ꯫ ꯑꯗꯨꯒ ꯇꯥꯆꯧ, ꯅꯪꯅ ꯍꯧꯖꯤꯛ ꯇꯧꯔꯤꯕꯁꯤꯕꯨ ꯀꯔꯤꯅꯣ? ꯑꯩ ꯑꯗꯨ ꯑꯣꯏꯕ ꯇꯥꯔꯕꯗꯤ, ꯄꯥꯡꯒꯜ ꯆꯥꯡꯌꯦꯡꯅꯁꯤ ꯑꯔꯣꯏꯕ ꯑꯣꯏꯅ꯫ ꯃꯃꯥꯡꯒꯤ ꯃꯇꯝꯗ ꯅꯍꯥꯛꯅ ꯄꯥꯡꯒꯜ ꯆꯥꯡꯌꯦꯡꯅꯕꯗ ꯅꯍꯥꯛꯅ ꯉꯝꯈꯤꯕ ꯇꯥꯔꯕꯁꯨ, ꯍꯧꯖꯤꯛ ꯑꯃꯨꯛꯀ ꯑꯔꯣꯏꯕ ꯑꯣꯏꯅ ꯌꯦꯡꯉꯁꯤ꯫ ꯑꯉꯝꯕꯅ ꯍꯥꯠꯇꯣꯛꯅꯁꯤ꯫ ꯏꯆꯤꯜ ꯏꯅꯥꯎ ꯑꯣꯏꯕꯒꯤ ꯃꯤꯅꯨꯡꯁꯤ ꯑꯃꯠꯇ ꯂꯩꯅꯗꯕꯤ ꯑꯩꯒꯤ ꯈꯣꯡ ꯈꯨꯠ ꯄꯨꯜꯂꯤꯕꯁꯤ ꯊꯥꯗꯣꯛꯎ꯫ ꯑꯩꯕꯨ ꯊꯥꯗꯣꯛꯎꯅꯦ ꯇꯥꯆꯧ꯫" ꯁꯝꯖꯥꯏꯅ, "ꯍꯥ ꯍꯥ, ꯑꯄꯪꯕ ꯑꯉꯥꯡ, ꯅꯍꯥꯛꯅ ꯍꯥꯏꯔꯒ ꯑꯩꯅ ꯍꯦꯛꯇꯃꯛ ꯊꯥꯗꯣꯛꯀꯗ꯭ꯔꯥ? ꯅꯍꯥꯛ ꯍꯧꯖꯤꯛ ꯅꯄꯨꯟꯁꯤ ꯆꯨꯞꯄꯒꯤ ꯑꯣꯏꯅ ꯐꯃꯨꯡ ꯑꯁꯤꯗ ꯀꯪꯂꯒ ꯁꯤꯗ꯭ꯔꯤ ꯐꯥꯎꯕꯗꯤ ꯑꯩꯅ ꯄꯨꯜꯂꯒ ꯊꯝꯂꯒꯗꯕꯅꯤ꯫ ꯅꯍꯥꯛꯅꯁꯨ ꯑꯩꯕꯨ ꯐꯤꯕꯨꯜ ꯅꯝꯗꯅ ꯌꯥꯗ ꯏꯁꯤꯡ ꯃꯔꯤꯛ ꯑꯃ ꯐꯥꯎꯕ ꯇꯥꯍꯟꯗꯅ ꯅꯨꯃꯤꯠ 4-5ꯅꯤ ꯊꯝꯈꯤꯕ ꯅꯠꯇ꯭ꯔꯥ? ꯑꯗꯨꯒ ꯑꯩꯅꯗꯤ ꯀꯩꯗꯧꯕꯒꯤ ꯅꯍꯥꯛꯄꯨ ꯄꯨꯜꯂꯒ ꯊꯝꯕ ꯉꯝꯂꯣꯏꯗꯧꯔꯤ? ꯑꯩꯁꯦ ꯃꯇꯝ ꯄꯨꯝꯅꯃꯛꯇ ꯅꯍꯥꯛꯀꯤ ꯃꯥꯌꯣꯛꯇ ꯂꯦꯞꯀꯗꯕ ꯃꯤꯁꯛ ꯑꯗꯨꯅꯤ꯫ ꯅꯍꯥꯛ ꯅꯄꯪ ꯄꯪꯖꯕꯒꯤ ꯄꯣꯛꯃꯤꯟꯅꯕ ꯅꯌꯥꯝꯕꯅꯤ ꯍꯥꯏꯅ ꯅꯨꯡꯁꯤ ꯄꯣꯛꯄꯤꯗꯨꯅ ꯑꯩꯒꯤ ꯈꯣꯡ ꯈꯨꯠ ꯄꯨꯜꯂꯒ ꯊꯝꯂꯝꯕꯗꯨ ꯅꯍꯥꯛꯅ ꯊꯥꯗꯣꯛꯈ꯭ꯔꯦꯗꯅ꯫ ꯍꯧꯖꯤꯛꯇꯤ ꯑꯩꯒꯤ ꯃꯇꯝ ꯑꯗꯨꯁꯨ ꯂꯣꯏꯔꯦ꯫ ꯅꯪꯒꯤ ꯃꯇꯝ ꯂꯥꯛꯂꯤ꯫ ꯅꯍꯥꯛ ꯍꯧꯖꯤꯛ ꯆꯦꯟꯐꯝ ꯂꯩꯕ꯭ꯔꯥ ꯍꯥꯏꯕꯗꯨ ꯌꯦꯡꯕ ꯇꯥꯔꯦꯗꯅ꯫ ꯋꯥꯍꯩ ꯀꯌꯥ ꯑꯁꯤ ꯍꯥꯏꯔꯒ ꯁꯝꯖꯥꯏꯗꯨ ꯈꯥꯡꯅ ꯈꯥꯡꯅ ꯅꯣꯛꯏ꯫ ꯈꯨꯠꯇꯁꯨ ꯏꯁꯤꯡ ꯈꯨꯖꯥꯝ ꯀꯌꯥ ꯑꯃ ꯌꯥꯎꯕ ꯀꯣꯜ ꯑꯃ ꯄꯥꯏꯔꯤ꯫ ꯑꯗꯨꯒ ꯏꯁꯤꯡ ꯈꯨꯖꯥꯝ ꯌꯥꯎꯔꯕꯗꯨ ꯐꯃꯨꯡꯗ ꯄꯥꯅꯅ ꯀꯤꯔꯤꯕ ꯆꯤꯡꯈꯩ ꯉꯥꯟꯕꯒꯤ ꯃꯥꯏꯗꯨ ꯖꯣ ꯂꯥꯎꯅ ꯍꯩꯖꯤꯜꯂꯤ꯫ ꯆꯤꯡꯈꯩ ꯉꯥꯟꯕꯗꯣ ꯈꯥꯡꯕ ꯉꯝꯗ꯭ꯔꯦ, ꯑꯁꯥꯎ ꯈꯥꯃꯤ ꯃꯩ ꯍꯧꯔꯦ ꯃꯍꯥꯛ ꯑꯗꯨ꯫ ꯄꯥꯡꯒꯜ ꯊꯣꯛꯄ ꯅꯠꯇꯦ, ꯃꯈꯣꯡ ꯃꯈꯨꯠ ꯑꯗꯨ ꯆꯦꯠꯅ ꯄꯨꯟꯁꯤꯟꯈꯤꯕꯗꯨꯗ꯫ ꯑꯁꯨꯝꯅ ꯇꯧꯅꯔꯤꯉꯩ ꯆꯔꯛ ꯑꯁꯤꯗ ꯃꯃꯥꯡꯒꯤ ꯃꯇꯝꯗ ꯁꯝꯖꯥꯏ ꯃꯁꯥꯃꯛꯅ ꯁꯨꯃꯠ ꯂꯥꯡꯕꯨ ꯊꯥꯛꯇꯨꯅ ꯐꯥꯈꯤꯕꯤ ꯂꯩꯁꯥ ꯄꯨꯡꯀꯛ ꯐꯥꯔꯛꯄꯤ ꯐꯖꯕꯤ ꯑꯗꯨ ꯂꯥꯛꯄꯒ ꯇꯟꯖꯥ ꯆꯞ ꯆꯥꯅꯔꯦ꯫ ꯌꯨꯔꯤ ꯃꯈꯥꯗꯨꯗ ꯂꯦꯞꯂꯒ "ꯇꯥ ꯁꯝꯖꯥꯏ, ꯇꯥ ꯁꯝꯖꯥꯏ" ꯍꯥꯏꯗꯅ ꯂꯥꯛ ꯂꯥꯛꯇꯨꯅ ꯀꯧꯔꯛꯂꯝꯃꯤ꯫ ꯍꯟꯖꯤꯟ ꯍꯟꯖꯤꯟ ꯃꯉꯥ ꯇꯔꯥꯔꯛ ꯀꯧꯕꯗꯒꯤꯗꯤ ꯑꯁꯣꯝꯗ ꯋꯥ ꯉꯥꯡꯗꯨꯅ ꯃꯅꯥꯎ ꯅꯤꯄꯥꯗꯨꯕꯨ ꯀꯔꯦꯝ ꯀꯊꯥꯏꯅꯗꯨꯅ ꯂꯩꯔꯝꯕ ꯁꯝꯖꯥꯏ ꯑꯗꯨ ꯐꯖꯕꯒꯤ ꯃꯈꯣꯜ ꯑꯗꯨ ꯇꯥꯔꯛꯂꯝꯃꯤ꯫ ꯄꯔꯞ ꯄꯔꯞ ꯆꯦꯟꯊꯣꯔꯛꯏ, ꯃꯈꯨꯠꯅ ꯄꯥꯏꯔꯝꯂꯤꯕ ꯀꯣꯟꯇꯠ ꯑꯗꯨ ꯂꯪꯊꯣꯛꯂꯝꯂꯒ ꯎꯔꯦ꯫ ꯐꯖꯕꯤ ꯑꯗꯨ ꯃꯀꯦ ꯁꯦꯝꯂꯒ ꯐꯖꯅ ꯐꯤꯔꯣꯜ ꯑꯅꯥꯟꯕ ꯁꯦꯠꯂꯒ ꯃꯈꯣꯏꯒꯤ ꯖꯨꯔꯤ ꯇꯥꯐꯝ ꯑꯗꯨꯗ ꯂꯦꯞꯄꯒ ꯂꯩꯔꯝꯂꯤꯕꯗꯨ꯫ "ꯐꯖꯕꯤ, ꯅꯍꯥꯛꯇꯤ ꯃꯇꯧ ꯀꯔꯝꯅ ꯃꯐꯝ ꯑꯁꯤꯗ? ꯑꯣ, ꯂꯥꯛꯂꯣ, ꯁꯤꯗ ꯂꯥꯛꯂꯣ꯫ ꯅꯪꯕꯨ ꯑꯩꯅ ꯋꯥꯅ ꯉꯥꯏꯔꯝꯂꯤꯕꯅꯤ꯫ ꯑꯩꯁꯨ ꯅꯈꯣꯏ ꯑꯗꯣꯝꯗ ꯂꯥꯛꯂꯒ ꯅꯪꯕꯨ ꯎꯅꯕ ꯂꯥꯛꯀꯦ ꯍꯥꯏꯗꯅ ꯇꯧꯔꯝꯕꯅꯤ꯫ ꯂꯥꯛꯂꯣ, ꯀꯥꯈꯠꯂꯛꯂꯣ, ꯂꯥꯛꯂꯣꯅꯦ ꯅꯪꯕꯣ꯫" ꯐꯖꯕꯤꯅ, "ꯇꯥ ꯁꯝꯖꯥꯏ, ꯑꯩꯗꯤ ꯉꯥꯏꯍꯥꯛꯇ ꯐꯥꯎꯕ ꯌꯨꯝꯗ ꯅꯪ ꯎꯗ꯭ꯔꯕꯗꯤ ꯂꯩꯕ ꯉꯝꯗꯦ꯫ ꯅꯨꯃꯤꯠꯁꯤꯃꯨꯝ ꯀꯌꯥꯅꯤꯅꯣ ꯑꯩꯅ ꯅꯪꯕꯨ ꯎꯅꯤꯡꯗꯨꯅ ꯋꯥꯅ ꯆꯥꯛꯅ ꯈꯥꯡꯂꯛꯂꯤꯕꯁꯤ꯫ ꯍꯧꯖꯤꯛꯇꯤ ꯇꯥ ꯁꯝꯖꯥꯏ, ꯑꯩ ꯅꯪꯒꯤ ꯂꯣꯏꯅꯕꯤ ꯑꯣꯏꯅ ꯄꯨꯟꯁꯤ ꯆꯨꯞꯄꯒꯤ ꯑꯣꯏꯅ ꯂꯧꯁꯤꯟꯕꯤꯔꯣ꯫ ꯑꯩ ꯌꯨꯝꯗ ꯂꯩꯅꯤꯡꯗ꯭ꯔꯤ꯫ ꯅꯅꯥꯛꯇ ꯅꯨꯡꯉꯥꯏꯅ ꯂꯩꯖꯔꯒꯦ꯫ ꯑꯩꯕꯨ ꯂꯧꯁꯤꯟꯕꯤꯔꯣ꯫" ꯋꯥꯍꯩ ꯀꯌꯥ ꯑꯁꯤ ꯍꯥꯏꯔꯒ ꯃꯪꯒꯣꯜ ꯊꯛꯇ ꯀꯥꯈꯠꯂꯒ ꯁꯝꯖꯥꯏꯒꯤ ꯃꯈꯣꯡ ꯆꯣꯠꯅ ꯈꯨꯔꯨꯝꯖꯩ꯫ ꯃꯄꯤ ꯏꯔꯥ ꯆꯦꯜꯂꯒ ꯐꯖꯕꯤꯗꯨ ꯁꯝꯖꯥꯏꯅ ꯍꯨꯒꯠꯄꯤ ꯐꯖꯕꯤ ꯑꯗꯨꯕꯨ꯫ ꯑꯗꯨꯒ ꯁꯣꯏꯖꯥꯏꯅꯔꯕ ꯃꯁꯝ ꯑꯗꯨ ꯅꯥꯔꯨꯝ ꯑꯗꯨꯗ ꯍꯨꯒꯠꯄꯤꯔꯒ, "ꯑꯦ, ꯇꯅꯧ ꯇꯅꯧꯔꯕꯤ ꯅꯨꯡꯁꯤꯔꯕꯤ, ꯇꯕꯥ ꯇꯕꯥꯔꯕꯤ ꯆꯤꯝꯕꯥꯜ ꯑꯗꯨꯅ ꯉꯥꯡꯊꯣꯔꯛꯂꯤꯕꯗꯨꯕꯨ, ꯃꯗꯨꯕꯨ ꯍꯧꯅꯕ꯭ꯔꯅꯤ? ꯅꯪꯕꯨ ꯅꯨꯡꯁꯤꯕꯒꯤ ꯅꯠꯇ꯭ꯔꯅꯤ? ꯑꯩꯅ ꯅꯪꯕꯨ ꯁꯨꯃꯠ ꯂꯥꯡ, ꯏꯍꯦ, ꯑꯩꯅ ꯅꯪꯕꯨꯁꯨ ꯌꯨꯝ ꯑꯁꯤꯗ ꯂꯧꯁꯤꯟꯒꯗꯧꯔꯤꯕꯁꯤ꯫ ꯀꯔꯤꯃꯠꯇ ꯄꯥꯈꯠꯀꯅꯨꯁꯤ꯫ ꯉꯁꯤ ꯅꯨꯃꯤꯠꯁꯤꯗꯒꯤ ꯑꯩꯅ ꯅꯪꯕꯨ ꯑꯩꯒꯤ ꯂꯣꯏꯅꯕꯤ ꯑꯣꯏꯅ ꯄꯨꯟꯁꯤ ꯆꯨꯞꯄꯒꯤ ꯑꯣꯏꯅ ꯂꯧꯁꯤꯜꯂꯒꯗꯕꯅꯤ꯫ ꯆꯪꯉꯁꯤ ꯂꯥꯛꯑꯣ, ꯆꯪꯉꯁꯤ ꯂꯥꯛꯑꯣ꯫ ꯏꯃꯨꯡ ꯑꯁꯣꯝꯗ ꯄꯣꯊꯥꯖꯔꯨ ꯂꯥꯛꯂꯣ꯫" ꯑꯁꯨꯝꯅ ꯁꯝꯖꯥꯏꯗꯨꯅ ꯃꯃꯤꯠ ꯑꯗꯨ ꯈꯥꯅ ꯆꯥꯗꯨꯈꯩ ꯌꯦꯡꯂꯒ ꯐꯖꯕꯤꯗꯨ ꯃꯍꯥꯛꯀꯤ ꯀꯥ ꯑꯗꯣꯝꯗ ꯄꯨꯁꯤꯟꯈꯤꯔꯝꯃꯤ꯫ ꯇꯁꯦꯡꯅꯃꯛ ꯍꯥꯏꯔꯕꯗ, ꯐꯖꯕꯤ ꯑꯁꯤ ꯃꯍꯥꯛ ꯑꯁꯤ ꯁꯨꯝꯍꯠ ꯂꯪꯊꯥꯛꯂꯤ ꯍꯥꯏꯕꯁꯤ ꯃꯃꯥꯡꯒꯤ ꯃꯇꯝꯗ ꯆꯤꯡꯈꯩ ꯉꯥꯟꯕꯅ ꯍꯥꯏꯈꯤꯕꯅꯤ꯫ ꯃꯌꯥꯝꯕ ꯁꯝꯖꯥꯏꯅ ꯁꯨꯝꯍꯠ ꯂꯪꯊꯥꯛꯈꯤꯕꯗꯒꯤ ꯃꯍꯥꯛꯄꯨ ꯇꯣꯏꯅ ꯎꯅꯤꯡꯂꯤꯕꯅꯤ, ꯌꯨꯝ ꯑꯁꯤꯗ ꯂꯥꯛꯅꯤꯡꯂꯤꯕꯅꯤ ꯍꯥꯏꯕꯗꯨ, ꯃꯗꯨ ꯄꯨꯝꯅꯃꯛꯇꯨ ꯈꯪꯕꯗꯒꯤ ꯐꯖꯕꯤ ꯂꯩꯁꯥꯕꯤ ꯃꯆꯥ ꯑꯗꯨ ꯃꯌꯨꯝꯗ ꯆꯠꯂꯒ ꯃꯃꯥ ꯃꯄꯥꯗ ꯍꯥꯏꯔꯨꯕꯗꯒꯤ ꯃꯃꯥ ꯃꯄꯥꯅ ꯎꯄꯥꯏ ꯑꯃ ꯇꯧꯔꯒ ꯃꯍꯥꯛꯀꯤ ꯃꯁꯥꯗ ꯌꯦꯠꯂꯤꯕ ꯁꯨꯝꯍꯠ ꯂꯪꯊꯥꯛꯂꯤꯕꯁꯤ ꯃꯁꯤꯕꯨ ꯇꯔꯥꯏꯅ ꯂꯧꯊꯣꯛꯈꯤꯕꯅꯤ꯫ ꯈꯨꯜ ꯑꯁꯤꯗ ꯂꯩꯔꯤꯕ ꯃꯤꯑꯣꯏ ꯑꯃ ꯇꯥꯟꯅꯔꯒ ꯁꯨꯝꯍꯠ ꯂꯪꯊꯥꯛꯄ ꯍꯥꯏꯕꯁꯤꯒꯤ ꯃꯇꯝꯗꯗꯤ ꯏꯔꯥꯏ ꯂꯥꯏꯅ ꯂꯧꯊꯣꯛꯄ ꯉꯝꯕ ꯖꯥꯠ꯫ ꯀꯔꯤꯒꯨꯝꯕ ꯂꯤꯁꯤꯟꯈ꯭ꯔꯕꯗꯤ, ꯃꯔꯨ ꯇꯥꯈ꯭ꯔꯕꯗꯤ ꯃꯍꯥꯛ ꯑꯁꯤ ꯃꯄꯨꯟꯁꯤ ꯆꯨꯞꯄꯒꯤ ꯀꯣꯟꯅꯗꯨꯅ ꯉꯥꯎꯅ ꯐꯩꯅ ꯆꯠꯀꯗꯧꯔꯤꯕꯅꯤ꯫ ꯃꯍꯥꯛꯅ ꯃꯇꯥꯡ ꯃꯇꯝ ꯆꯥꯅ ꯃꯃꯥ ꯃꯄꯥꯗ ꯍꯥꯏꯍꯧꯕꯗꯒꯤ ꯃꯍꯥꯛ ꯉꯁꯤꯗꯤ ꯃꯁꯥꯗ ꯁꯝꯖꯥꯏꯅ ꯊꯥꯈꯤꯕ ꯁꯨꯝꯍꯠ ꯂꯥꯡ ꯑꯗꯨꯒꯤ ꯃꯍꯨ ꯃꯌꯥꯏꯗ ꯄꯨꯡꯆꯝ ꯆꯝꯈ꯭ꯔꯕꯅꯤ꯫ ꯍꯧꯖꯤꯛ ꯃꯍꯥꯛꯅ ꯂꯥꯛꯂꯤꯕꯁꯤꯗꯤ ꯃꯍꯥꯛꯄꯨ ꯄꯨꯡꯉꯥꯎ ꯉꯥꯎꯍꯟꯗꯨꯅ ꯇꯥꯂꯣꯏꯁꯤꯅ ꯆꯟꯒꯦ ꯍꯥꯏꯗꯨꯅ ꯈꯜꯂꯨꯔꯤꯕ ꯁꯝꯖꯥꯏ ꯑꯁꯤꯒꯤ ꯃꯊꯛꯇ ꯃꯍꯥꯛꯅ ꯂꯃꯟ ꯈꯨꯝꯒꯦ ꯍꯥꯏꯗꯨꯅ ꯑꯁꯦꯡꯕ ꯇꯥꯟꯖꯥ ꯑꯁꯤꯗ ꯂꯥꯛꯂꯤꯕꯅꯤ꯫ ꯐꯖꯕꯤ ꯑꯗꯨ ꯏꯃꯨꯡꯗ ꯆꯪꯂꯛꯂꯦ꯫ ꯁꯝꯖꯥꯏꯒꯤ ꯀꯥꯗꯨ ꯂꯩꯔꯤꯕꯗꯨ ꯉꯥꯏꯍꯥꯛꯇ ꯐꯥꯎ ꯃꯁꯥꯗꯨ ꯂꯩꯇꯥꯖꯕ ꯉꯝꯖꯗꯦ꯫ ꯀꯣꯏꯂꯩ ꯂꯩꯔꯒ ꯌꯦꯡꯉꯤ, ꯆꯤꯡꯈꯩ ꯉꯥꯟꯕꯗꯨ ꯎꯗꯦ ꯍꯥꯏꯗꯨꯅ꯫ ꯁꯝꯖꯥꯏꯗꯨꯅꯗꯤ ꯐꯖꯕꯤ ꯑꯁꯤꯕꯨ ꯊꯦꯝꯅꯧꯗꯅ ꯃꯍꯥꯛꯀꯤ ꯑꯣꯏꯅꯕ ꯇꯧꯔꯛꯂꯝꯃꯤ꯫ ꯑꯗꯨꯕꯨ ꯐꯖꯕꯤ ꯑꯁꯤꯅ ꯋꯥ ꯊꯩꯗꯣꯛꯂꯒ ꯑꯁꯨꯝꯅꯕꯨ ꯅꯨꯡꯁꯤ ꯁꯥꯟꯅꯕ ꯁꯥꯔꯒ ꯍꯥꯏꯖꯔꯛꯂꯝꯃꯤ꯫ "ꯇꯥ ꯁꯝꯖꯥꯏ, ꯑꯃꯨꯛꯇ ꯉꯥꯏꯕꯤꯈꯣ꯫ ꯑꯩꯅ ꯁꯨꯝ ꯆꯤꯡꯅꯕ ꯋꯥꯍꯪ ꯑꯃꯈꯛ ꯂꯩ꯫ ꯃꯗꯨ ꯍꯥꯟꯅ ꯍꯪꯖꯒꯦ꯫ ꯇꯥ ꯁꯝꯖꯥꯏꯅ ꯃꯃꯨꯠ ꯁꯦꯡꯅ ꯈꯨꯝꯕꯤꯌꯨ꯫" "ꯀꯔꯤ ꯋꯥꯍꯪꯅꯣꯅꯦ? ꯅꯪꯅ ꯍꯪꯕꯗ ꯑꯩꯅ ꯀꯔꯤ ꯈꯨꯝꯂꯣꯏꯗꯕ ꯂꯩꯕꯒꯦ? ꯑꯩ ꯅꯪꯁꯤ ꯑꯃꯠꯇ ꯑꯣꯏꯔꯒꯗꯕꯅꯤꯅꯦ꯫ ꯌꯨꯝ ꯑꯁꯤꯗ ꯅꯍꯥꯛꯅ ꯃꯄꯨ ꯑꯣꯏꯅ ꯄꯥꯜꯂꯒꯗꯕꯅꯤ꯫ ꯍꯪꯉꯨ, ꯄꯟꯊꯕ ꯇꯧꯗꯅ ꯍꯪꯉꯨ꯫ ꯑꯩꯅꯕꯨ ꯈꯪꯕ ꯑꯣꯏꯔꯕꯗꯤ, ꯑꯩꯅ ꯍꯦꯛꯇꯃꯛ ꯈꯨꯝꯊꯣꯛꯁꯤ ꯉꯥꯏꯗꯅ꯫" ꯑꯩ ꯀꯌꯥꯁꯤ ꯍꯥꯏꯔꯒ ꯑꯈꯥꯕ ꯃꯤꯅꯣꯛ ꯑꯃ ꯅꯣꯛꯏ꯫ ꯐꯖꯕꯤꯅ, "ꯇꯥ ꯁꯝꯖꯥꯏ, ꯌꯨꯝ ꯑꯁꯤꯗ ꯑꯩꯅ ꯁꯨꯝ ꯈꯟꯖꯕꯗ, ꯇꯥ ꯁꯝꯖꯥꯏꯒꯤ ꯍꯦꯛ ꯄꯣꯛꯃꯤꯟꯅꯕ ꯅꯅꯥꯎ ꯅꯤꯄꯥ ꯆꯤꯡꯈꯩ ꯉꯥꯟꯕ ꯀꯧꯕ ꯑꯃ ꯂꯩ ꯍꯥꯏꯗꯅ ꯍꯥꯏ꯫ ꯑꯗꯨꯒꯤ ꯃꯋꯥ ꯃꯄꯥꯎꯁꯨ ꯑꯃꯠꯇ ꯇꯥꯗꯦ꯫ ꯃꯥꯕꯨ ꯂꯩꯈꯤꯗꯕ ꯖꯥꯠꯂꯥ? ꯑꯩꯅ ꯁꯨꯝ ꯈꯪꯅꯤꯡꯗꯅ ꯍꯪꯕꯅꯤꯀꯣ꯫ ꯍꯌꯦꯡꯋꯥꯏ ꯌꯨꯝ ꯑꯁꯤꯗ ꯂꯩꯔꯛꯂꯕꯗꯤ ꯅꯧꯄꯥ ꯅꯤꯄꯥ ꯑꯗꯨꯁꯨ ꯑꯩꯉꯣꯟꯗ ꯏꯇꯩꯃ, ꯏꯇꯩꯃ ꯍꯥꯏꯗꯨꯅ ꯀꯧꯒꯗꯧꯔꯤꯕꯅꯤ꯫ ꯑꯗꯨꯒꯤ ꯅꯨꯡꯁꯤꯅ ꯁꯨꯝ ꯍꯪꯕꯅꯤꯗ꯫" ꯁꯝꯖꯥꯏꯗꯣ ꯃꯈ꯭ꯌꯥꯁꯤ ꯃꯇꯥꯡ ꯇꯟꯖꯥꯁꯤꯗ ꯃꯁꯤꯅꯕꯨ ꯏꯅꯥꯎ ꯅꯤꯄꯥ ꯆꯤꯡꯈꯩ ꯉꯥꯟꯕ ꯍꯪꯂꯛꯂꯤꯕꯁꯤꯕꯨ ꯀꯔꯤꯅꯣ? ꯄ꯭ꯔꯥꯟꯁꯦ ꯑꯣꯟꯊꯣꯛꯅ ꯆꯥꯛꯈ꯭ꯔꯦꯗꯀꯣ꯫ ꯑꯩꯅ ꯁꯥꯎꯅꯤꯡꯂꯛꯇꯅ ꯃꯁꯤꯀꯣ ꯑꯄꯥꯏ ꯄꯣꯠ ꯑꯃꯅ ꯊꯣꯝꯃꯒ ꯋꯥꯟꯊꯍꯟꯒꯅꯤꯁꯦ꯫ ꯐꯖꯕꯤ, ꯃꯗꯨꯅ ꯀꯣꯟꯅ ꯊꯝꯈ꯭ꯔꯁꯤꯁꯦ꯫ ꯑꯗꯨꯒꯤ ꯁꯔꯨꯛꯄꯨꯗꯤ ꯉꯥꯏꯍꯥꯛꯇꯪ ꯅꯨꯡꯁꯤ ꯁꯤꯂꯣꯛꯅꯁꯤꯗꯅ꯫" ꯐꯖꯕꯤꯅ, "ꯇꯥ ꯁꯝꯖꯥꯏ, ꯅꯪ ꯑꯩꯕꯨ ꯊꯃꯣꯏ ꯁꯦꯡꯅ ꯅꯨꯡꯁꯤꯔꯕꯗꯤ ꯑꯩꯅ ꯍꯪꯂꯤꯕ ꯋꯥꯍꯪ ꯑꯁꯤ ꯇꯔꯥꯏꯅ ꯈꯨꯝꯕ ꯉꯝꯒꯅꯤ ꯍꯥꯏꯗꯨꯅ ꯊꯥꯖꯩ꯫ ꯅꯪ ꯅꯅꯥꯎ ꯅꯤꯄꯥ ꯑꯗꯨꯕꯨ ꯅꯪ ꯌꯦꯛꯅꯕꯅꯤ ꯍꯥꯏꯗꯨꯅ ꯈꯜꯂꯤꯕ꯭ꯔꯥ? ꯑꯩ ꯑꯗꯨꯗꯤ ꯌꯥꯅꯤꯡꯗꯦꯀꯣ꯫ ꯇꯁꯦꯡꯅ ꯄꯥꯎꯈꯨꯝ ꯑꯗꯨ ꯍꯥꯟꯅ ꯄꯤꯕꯤꯌꯨ꯫" ꯁꯝꯖꯥꯏꯗꯨ ꯈꯨꯝꯗꯕꯗꯤ ꯌꯥꯔꯣꯏ ꯈꯟ ꯑꯁꯨꯝꯅꯕꯨ ꯈꯨꯝꯂꯛꯂꯝꯃꯤ꯫ ꯐꯖꯕꯤ, "ꯂꯩ꯫ ꯑꯩꯒꯤ ꯍꯦꯛ ꯏꯅꯥꯎ ꯏꯔꯦꯝꯈꯥꯛ ꯆꯤꯡꯈꯩ ꯉꯥꯟꯕ ꯀꯧꯕ ꯍꯥꯏꯗꯨꯅ ꯑꯃ ꯂꯩ꯫ ꯃꯍꯥꯛ ꯑꯗꯨ ꯂꯥꯡꯐꯩ ꯆꯠꯈꯤꯕꯗꯒꯤ ꯃꯐꯝ ꯃꯔꯥꯡ ꯈꯪꯗ꯭ꯔꯦ꯫ ꯑꯗꯨꯅ ꯌꯨꯝ ꯑꯁꯤꯗ ꯍꯧꯖꯤꯛꯇꯤ ꯂꯩꯇ꯭ꯔꯦꯗ꯫ ꯌꯨꯝ ꯑꯁꯤꯗ ꯍꯧꯖꯤꯛ ꯂꯩꯔꯤꯕꯁꯤ ꯑꯩ ꯈꯛꯇꯅꯤ ꯅꯪꯕꯣ꯫ ꯁꯦ, ꯃꯗꯨꯒꯤ ꯁꯔꯨꯛꯄꯨꯗꯤ ꯅꯨꯡꯁꯤ ꯋꯥꯔꯤ ꯉꯥꯏꯍꯥꯛꯇ ꯁꯥꯁꯤꯗꯅ, ꯅꯨꯡꯁꯤ ꯁꯤꯂꯣꯛꯅꯁꯤꯗꯅ꯫" ꯐꯖꯕꯤꯅ, "ꯑꯦ, ꯇꯁꯦꯡꯅꯃꯛ ꯃꯍꯥꯛ ꯂꯥꯡꯐꯩ ꯆꯠꯈ꯭ꯔꯤꯕ꯭ꯔꯥꯅꯦ? ꯀꯌꯥꯝ ꯀꯨꯏꯔꯕ ꯂꯥꯡꯐꯩ ꯆꯠꯈꯤꯕꯗꯣ?" ꯁꯝꯖꯥꯏꯅ, "ꯀꯨꯏꯔꯦ꯫ ꯊꯥꯕꯨꯝ 2-3ꯃꯨꯛ ꯐꯥꯖꯤꯜꯂꯛꯂꯕꯅꯤ ꯃꯍꯥꯛ ꯂꯥꯡꯐꯩ ꯆꯠꯈꯤꯕ꯫ ꯃꯋꯥ ꯃꯄꯥꯎꯁꯨ ꯑꯃꯠꯇ ꯇꯥꯗꯦ꯫ ꯌꯨꯝꯕꯨ ꯅꯨꯡꯁꯤꯔꯕꯗꯤ ꯃꯍꯥꯛꯅ ꯊꯥꯕꯨꯝ ꯑꯃ ꯐꯥꯕꯗ ꯌꯨꯝ ꯑꯁꯤ ꯎꯗ ꯉꯝꯗꯗꯅ ꯃꯍꯥꯛ ꯂꯥꯛꯀꯗꯕꯅꯤ꯫ ꯑꯩꯅ ꯈꯟꯕꯗ ꯃꯍꯥꯛ ꯂꯥꯡꯐꯩ ꯆꯠꯄꯗ ꯂꯝꯁꯤꯒ ꯁꯤꯔꯝꯒꯗꯕ ꯃꯥꯜꯂꯤꯗ꯫ ꯃꯍꯥꯛꯅ ꯆꯠꯂꯤꯕ ꯃꯐꯝ ꯑꯗꯨꯁꯨ ꯑꯩꯅ ꯃꯃꯥꯡꯒꯤ ꯃꯇꯝꯗ ꯆꯠꯇꯨꯅ ꯂꯥꯏꯐꯝ ꯀꯜꯂꯤ ꯍꯥꯏꯗꯨꯅ ꯍꯥꯏꯈꯤꯕꯅꯤ꯫ ꯑꯗꯨꯕꯨ ꯑꯩꯕꯨ ꯊꯧꯁꯥꯗꯗꯅ ꯃꯍꯥꯛꯅ ꯆꯠꯈꯤꯕꯅꯤ꯫" ꯀꯌꯥꯗ ꯃꯥꯅ ꯁꯝꯖꯥꯏ ꯑꯁꯤꯅ ꯁꯦꯝꯖꯤꯟ ꯁꯥꯖꯤꯜꯂꯒ ꯍꯥꯏꯔꯛꯂꯤꯕ ꯃꯗꯨ ꯄꯨꯝꯅꯃꯛꯇꯨ ꯇꯥꯔꯒ ꯅꯣꯛꯂꯤꯕꯅꯤ ꯃꯕꯨꯛꯅꯨꯡꯗꯗꯤ꯫ ꯐꯖꯕꯤꯗꯨ ꯑꯉꯥꯡ ꯅꯨꯄꯤ ꯃꯆꯥ ꯑꯃ ꯑꯣꯏꯖꯔꯕꯁꯨ ꯃꯍꯥꯛ ꯇꯁꯦꯡꯅꯃꯛ ꯂꯧꯁꯤꯡ ꯂꯩꯕꯤ ꯅꯨꯄꯤꯅꯤ꯫ ꯃꯃꯥꯡꯒꯤ ꯃꯇꯝꯗ ꯃꯍꯥꯛ ꯁꯝꯖꯥꯏ ꯑꯁꯤꯅ ꯁꯨꯝꯕ ꯂꯥꯡꯊꯥꯛꯈꯤꯕꯗꯒꯤ ꯄꯪꯊꯈꯤꯕꯒꯤ ꯋꯥꯅꯤ꯫ ꯃꯍꯥꯛꯅ ꯃꯃꯣꯟ ꯃꯤꯅꯣꯛ ꯑꯃ ꯅꯣꯛꯂꯒ ꯑꯁꯨꯝꯅꯕꯨ ꯍꯥꯏꯔꯛꯂꯝꯃꯤ, "ꯇꯥ ꯁꯝꯖꯥꯏ, ꯅꯪꯅ ꯑꯩꯕꯨ ꯊꯃꯣꯏ ꯁꯦꯡꯅ ꯅꯨꯡꯁꯤꯔꯦ ꯍꯥꯏ, ꯑꯗꯨꯒ ꯀꯔꯤꯁꯨ ꯅꯠꯇꯕ ꯋꯥꯍꯪ ꯑꯗꯨꯗ ꯅꯍꯥꯛꯅ ꯃꯤꯅꯝꯂꯤꯕ ꯀꯔꯤꯒꯤꯅꯣ? ꯑꯩꯁꯨ ꯈꯪꯉꯤꯗ, ꯉꯔꯥꯡ ꯅꯍꯥꯟꯇ ꯎꯏꯌꯦ, ꯅꯍꯥꯛꯀꯤ ꯅꯅꯥꯎ ꯅꯤꯄꯥ ꯆꯤꯡꯈꯩ ꯉꯥꯟꯕꯗꯣ ꯊꯣꯡꯒꯥꯜ ꯑꯁꯤꯗ ꯀꯣꯏꯆꯠ ꯆꯠꯇꯅ ꯂꯩꯍꯧꯕꯅꯤ꯫ ꯑꯗꯨꯒ ꯇꯥ ꯁꯝꯖꯥꯏꯅ ꯊꯥꯕꯨꯝ 2-3 ꯁꯨꯔꯦ ꯌꯨꯝꯗ ꯍꯜꯂꯛꯇꯕ ꯍꯥꯏꯔꯤꯕ꯫ ꯐꯩ, ꯅꯪꯅ ꯑꯩꯕꯨ ꯅꯨꯡꯁꯤ ꯁꯦꯟꯅꯕꯅꯤ, ꯅꯪꯅ ꯑꯩꯕꯨ ꯃꯤꯅꯝꯕꯅꯤ, ꯅꯪꯅ ꯄꯥꯝꯂꯤꯕꯁꯤ ꯀꯔꯤꯅꯣ ꯍꯥꯏꯌꯨ꯫" ꯋꯥꯍꯩ ꯀꯌꯥꯁꯤ ꯍꯥꯏꯔꯒ ꯐꯖꯕꯤꯗꯨ ꯁꯥꯎꯁꯤꯟꯅꯔꯛꯂꯝꯃꯤ꯫ ꯃꯁꯤꯗꯤ ꯃꯨꯛꯅꯔꯨꯕ ꯈꯠꯅꯔꯨꯕ ꯇꯥꯔꯕꯗꯤ ꯁꯣꯏꯗꯅ ꯐꯔꯛ ꯇꯥꯔꯛꯂꯒꯅꯤ ꯈꯟ ꯊꯦꯝꯅꯧꯗꯨꯅ ꯃꯍꯥꯛꯀꯤ ꯑꯣꯏꯗꯕ ꯌꯥꯗꯦ ꯍꯥꯏꯗꯨꯅ ꯈꯜꯂꯒ ꯃꯍꯥꯛꯅ ꯊꯦꯝꯖꯤꯟꯖꯔꯛꯂꯝꯃꯤ꯫ "ꯐꯖꯕꯤ, ꯁꯦ, ꯑꯩ ꯋꯥꯗꯨ ꯅꯦꯅꯥ ꯇꯥꯅ ꯍꯥꯏꯒꯦ꯫ ꯅꯪꯅ ꯈꯪꯍꯪ ꯍꯪꯉꯛꯄꯗꯨꯗ ꯑꯩꯁꯨ ꯋꯥꯗꯨ ꯁꯝꯂꯞꯅ ꯈꯨꯝꯈꯤꯕꯒꯤ ꯋꯥꯅꯤ꯫ ꯆꯨꯝꯃꯤ꯫ ꯑꯩꯒꯤ ꯏꯅꯥꯎꯅꯨꯄꯥ ꯆꯤꯡꯈꯩ ꯉꯥꯟꯕꯗꯣ, ꯃꯗꯨ ꯉꯔꯥꯡ ꯅꯍꯥꯟ ꯑꯁꯤ ꯍꯜꯂꯛꯄꯅꯤ꯫ ꯑꯩꯅ ꯍꯜꯂꯛꯇꯦ ꯍꯥꯏꯗꯨꯅ ꯆꯤꯟ ꯊꯤꯖꯟꯕꯅꯤ꯫ ꯑꯗꯨ ꯍꯧꯖꯤꯛꯇꯤ ꯃꯍꯥꯛ ꯌꯨꯝ ꯑꯁꯤꯗ ꯂꯩꯇꯦ꯫ ꯀꯗꯥꯏꯗ ꯆꯠꯈꯤꯕꯅꯣ? ꯃꯃꯥꯟꯅꯕ ꯄꯨꯟꯗꯕ ꯀꯨꯏꯔꯦ ꯍꯥꯏꯗꯨꯅ ꯃꯃꯥꯟꯅꯕꯒꯤ ꯃꯌꯨꯝꯗ ꯆꯠꯈꯤꯕ꯭ꯔꯥ ꯈꯪꯗꯦ꯫ ꯑꯁꯤꯒꯤ ꯋꯥꯁꯤ ꯅꯥꯊꯩꯈ꯭ꯔꯒ, ꯂꯥꯛꯂꯣ, ꯁꯦ ꯍꯧꯖꯤꯛ ꯅꯨꯡꯁꯤ ꯆꯤꯂꯣꯛꯅꯁꯤ, ꯅꯨꯡꯁꯤ ꯋꯥꯔꯤ ꯅꯨꯡꯉꯥꯏꯅ ꯁꯥꯁꯤꯗꯣ꯫" ꯐꯖꯕꯤꯗꯨ ꯐꯨꯛ ꯂꯥꯎꯅ ꯍꯧꯒꯠꯂꯛꯏ꯫ ꯑꯗꯨꯒ, "ꯇꯥ ꯁꯝꯖꯥꯏ, ꯃꯗꯨ ꯄꯨꯝꯅꯃꯛ ꯐꯔꯦ꯫ ꯑꯗꯣ ꯍꯧꯖꯤꯛꯇꯤ ꯃꯇꯥꯡ ꯃꯇꯝ ꯆꯥꯗꯦ꯫ ꯑꯩꯁꯦ ꯌꯨꯝꯗꯒꯤꯁꯨ ꯀꯔꯤꯃꯠꯇ ꯆꯥꯔꯛꯇꯦ꯫ ꯆꯥꯛ ꯂꯥꯝꯕꯅ ꯂꯣꯏꯔꯦ꯫ ꯅꯈꯣꯏꯒꯤ ꯆꯥꯛꯀ ꯂꯩꯔꯕꯗꯤ ꯈꯖꯤꯛꯇ ꯆꯥꯒꯦꯗꯅ ꯇꯥ ꯁꯝꯖꯥꯏ꯫" ꯁꯝꯖꯥꯏꯅ, "ꯑꯁ, ꯃꯇꯥꯡ ꯇꯟꯖꯥ ꯑꯣꯟꯊꯣꯛꯅ ꯆꯥꯈꯤꯗ꯭ꯔꯦꯗꯀꯣ꯫ ꯃꯁꯤꯒꯤ ꯅꯨꯄꯤ ꯃꯆꯥꯁꯤ ꯆꯀ꯭ꯔꯤ ꯊꯥꯡꯂꯦꯗ꯫ ꯍꯣꯏꯗ ꯍꯩ, ꯑꯗꯨ ꯑꯣꯏꯔꯕꯁꯨ ꯑꯩꯅ ꯁꯨꯃꯟ ꯂꯥꯡ ꯊꯥꯛꯈ꯭ꯔꯕ ꯅꯨꯄꯤꯅꯤ꯫ ꯑꯩꯒꯤꯗꯃꯛꯇ ꯃꯍꯥꯛꯅ ꯂꯦꯞꯀꯗꯕ ꯑꯗꯨꯃꯛ ꯂꯩꯔꯕꯅꯤ꯫ ꯀꯅꯥꯅ ꯊꯤꯡꯕ ꯉꯝꯂꯨꯒꯅꯤ? ꯄꯨꯛ ꯂꯥꯝꯂꯤ ꯍꯥꯏꯔꯤꯕꯁꯤ ꯃꯕꯨꯛ ꯄꯦꯟꯅ ꯄꯤꯖꯔꯒ ꯃꯁꯤ ꯃꯣꯏꯊꯦꯝ ꯇꯧꯔꯒꯦ꯫ ꯐꯖꯕꯤ, ꯆꯥꯛꯇꯤ ꯂꯩꯇ꯭ꯔꯦ꯫ ꯉꯁꯥꯏ ꯈꯔ ꯂꯩꯔꯝꯕꯅꯤ꯫ ꯑꯩꯅ ꯂꯣꯏꯅꯃꯛ ꯆꯥꯊꯣꯛꯈ꯭ꯔꯕ꯫ ꯑꯗꯨꯕꯨ ꯅꯪꯅ ꯆꯥꯛ ꯂꯥꯝꯂꯤ ꯍꯥꯏꯔꯕꯗꯤ ꯊꯣꯡꯗꯣꯛꯁꯤ ꯉꯥꯏꯗꯅ ꯑꯩꯅ ꯆꯥꯛ ꯊꯣꯡꯕ ꯅꯍꯥꯛ ꯅꯈꯨꯠ ꯇꯪꯕ ꯇꯥꯕꯅꯤ꯫ ꯂꯥꯎ, ꯂꯥꯎ, ꯆꯥꯛꯈꯨꯝ ꯑꯗꯣꯝꯗ ꯆꯪꯂꯁꯤ ꯂꯥꯛꯑꯣ꯫ ꯆꯥꯛꯇꯣ ꯑꯩꯅ ꯊꯣꯡꯂꯒꯦ, ꯅꯍꯥꯛ ꯉꯥꯏꯍꯥꯛꯇꯪ ꯉꯥꯏꯌꯨꯀꯣ꯫ ꯁꯥꯡꯁꯨ ꯑꯍꯥꯎꯕ ꯀꯌꯥ ꯂꯩꯕꯅꯤ, ꯃꯗꯨ ꯍꯦꯛꯇꯃꯛ ꯊꯣꯡꯖꯤꯜꯂꯒ ꯂꯣꯏꯔꯦ꯫" ꯄꯔꯥ ꯄꯔꯥ ꯐꯖꯕꯤꯗꯨ ꯈꯨꯗꯥꯡ ꯄꯥꯏꯔꯒ ꯆꯥꯛꯈꯨꯝ ꯑꯗꯣꯝꯗ ꯆꯤꯡꯉꯒ ꯄꯨꯔꯛꯂꯝꯃꯤ꯫ ꯐꯖꯕꯤ ꯑꯗꯣ ꯆꯤꯡꯈꯩ ꯉꯥꯟꯕꯒꯤ ꯀꯥ ꯂꯩꯔꯤꯕ ꯑꯗꯣꯝ ꯌꯧꯁꯤꯜꯂꯛꯄꯗ ꯀꯨꯐꯦꯠ ꯀꯥꯐꯦꯠ ꯀꯥ ꯑꯗꯣꯝꯗ ꯌꯦꯡꯉꯤ꯫ ꯃꯍꯥꯛ ꯈꯖꯤꯛꯇꯤ ꯎꯔꯦ, ꯀꯅꯥꯒꯨꯝꯕ ꯑꯃꯒꯤ ꯃꯈꯣꯡ ꯐꯃꯨꯡ ꯑꯗꯨꯒ ꯄꯥꯟꯅꯅ ꯀꯤꯁꯤꯜꯂꯒ ꯊꯝꯂꯤꯕꯗꯨ ꯐꯖꯕꯤꯅ ꯍꯥꯏꯐꯦꯠ ꯎꯈ꯭ꯔꯦ꯫ ꯃꯍꯥꯛ ꯈꯪꯂꯦ, ꯇꯁꯦꯡꯅꯃꯛ ꯈꯖꯤꯛ ꯎꯈꯤꯕꯗꯨꯗ ꯃꯅꯥꯎ ꯅꯤꯄꯥ ꯆꯤꯡꯈꯩ ꯉꯥꯟꯕꯗꯨ ꯐꯥꯖꯤꯟ ꯄꯨꯟꯁꯤꯜꯂꯒ ꯊꯝꯂꯦ ꯍꯥꯏꯕꯗꯨ ꯈꯪꯂꯤ꯫ ꯑꯗꯨ ꯃꯍꯥꯛꯅ ꯄꯥꯝꯕꯩ ꯑꯃ ꯇꯧꯔꯒ ꯃꯁꯤ ꯍꯥꯟꯅ ꯊꯥꯗꯣꯛꯇꯕ ꯌꯥꯗꯦ ꯍꯥꯏꯗꯨꯅ ꯈꯜꯂꯝꯃꯤ꯫ ꯄꯔꯥ ꯄꯔꯥ ꯃꯈꯣꯏ ꯑꯅꯤꯗꯨ ꯆꯥꯛꯈꯨꯝ ꯇꯝꯅ ꯆꯪꯉꯛꯏ꯫ ꯐꯖꯕꯤ ꯑꯃꯗꯤ ꯁꯝꯖꯥꯏ꯫ ꯐꯖꯕꯤꯗꯨ ꯐꯥꯜ ꯑꯗꯨꯗ ꯐꯝꯂꯒ ꯁꯝꯖꯥꯏꯅ ꯆꯥꯛ ꯃꯩ ꯊꯥꯒꯠꯂꯒ ꯊꯣꯡꯕ ꯍꯧꯈ꯭ꯔꯦ꯫ ꯅꯨꯡꯊꯤꯜꯒꯤ ꯃꯇꯝ ꯑꯁꯤꯗ, "ꯐꯖꯕꯤ, ꯌꯦꯡꯉꯨ, ꯑꯩꯅ ꯍꯣꯔꯦꯟ ꯊꯣꯡꯒꯗꯧꯔꯤꯕ ꯆꯥꯛ ꯏꯟꯁꯥꯡ ꯑꯁꯤ ꯅꯍꯥꯛ ꯆꯥꯕꯗ ꯈꯨꯄꯤ ꯆꯤꯛꯈꯥꯏꯗꯅꯤꯡꯉꯥꯏꯒꯤ ꯋꯥ ꯂꯩꯇꯦ꯫ ꯑꯣꯟꯊꯣꯛꯅ ꯍꯥꯎꯈ꯭ꯔꯗꯣꯏꯅꯤꯗ꯫ ꯇꯨ, ꯁꯤꯗ ꯂꯩꯔꯤꯕ ꯑꯦꯟꯁꯥꯡꯁꯤ, ꯍꯋꯥꯏ ꯊꯔꯥꯛꯀ ꯀꯣꯕꯤ ꯂꯩꯒꯁꯤ, ꯃꯁꯤ ꯍꯦꯛꯇꯃꯛ ꯊꯣꯡꯖꯤꯜꯂꯒꯦꯀꯣ꯫ ꯅꯍꯥꯛ ꯅꯕꯨꯛ ꯄꯦꯟꯅ ꯆꯥꯒꯗꯕꯅꯤꯀꯣ꯫ ꯉꯥꯔꯧꯁꯨ ꯂꯩ, ꯉꯥꯔꯧꯁꯨ ꯅꯍꯥꯛ ꯂꯥꯛꯂꯒ ꯆꯥꯅꯕ ꯍꯥꯏꯗꯨꯅ ꯑꯩꯅ ꯁꯪꯕꯥꯏ ꯑꯃ ꯂꯧꯁꯤꯜꯂꯒ ꯊꯝꯂꯤꯕꯅꯤ꯫" ꯐꯖꯕꯤ ꯑꯗꯨ ꯅꯣꯛꯅꯤꯡꯗ ꯅꯣꯛꯅꯤꯡꯗ ꯅꯣꯛꯁꯤꯟꯅꯗꯨꯅ ꯋꯥꯍꯩ ꯀꯌꯥ ꯍꯥꯏꯔꯒ ꯁꯝꯖꯥꯏꯁꯤ ꯃꯕꯨꯛꯅꯤꯡ ꯑꯁꯤ ꯊꯦꯝꯖꯤꯟꯖꯔꯤ꯫ ꯐꯖꯕꯤꯅ, "ꯇꯥ ꯁꯝꯖꯥꯏ, ꯑꯁ, ꯑꯩ ꯄꯨꯛꯁꯤ ꯌꯥꯝꯅ ꯅꯨꯡꯉꯥꯏꯇꯦ꯫ ꯑꯗꯨ ꯇꯥꯗ ꯉꯥꯏꯍꯥꯛꯇꯪ ꯂꯩꯕꯤꯔꯝꯃꯣ꯫ ꯑꯩ ꯃꯅꯤꯡ ꯑꯁꯣꯝꯗ ꯆꯪꯂꯨꯈꯤꯒꯦ꯫" ꯁꯝꯖꯥꯏꯅ, "ꯆꯪꯉꯣ, ꯆꯪꯉꯣ, ꯆꯪꯉꯣ꯫ ꯃꯅꯤꯡ ꯑꯁꯣꯝꯗ ꯆꯪꯉꯨ꯫ ꯀꯨꯏꯔꯛꯀꯅꯨꯀꯣ, ꯅꯪ ꯆꯥꯛ ꯑꯁꯤ ꯂꯣꯏꯁꯤꯜꯂꯒꯗꯕꯅꯤ꯫ ꯆꯥꯛ ꯂꯥꯝꯃꯟꯕꯗꯨꯗ ꯅꯕꯨꯛ ꯅꯨꯡꯉꯥꯏꯇꯕ ꯑꯣꯏꯔꯝꯒꯅꯤ꯫ ꯆꯪꯉꯣ, ꯆꯪꯉꯣ꯫" ꯃꯅꯤꯡ ꯊꯣꯡ ꯑꯗꯣꯝꯗ ꯐꯖꯕꯤꯗꯨ ꯊꯣꯛꯍꯟꯈ꯭ꯔꯦ꯫ ꯑꯗꯨꯒ, "ꯏꯁ, ꯑꯣꯟꯊꯣꯛꯄꯅꯤꯗꯀꯣ ꯃꯁꯤꯒꯤ ꯅꯨꯄꯤ ꯃꯆꯥꯁꯦ꯫ ꯍꯣꯏꯗ, ꯑꯩ ꯑꯉꯥꯡ ꯑꯣꯏꯕꯒꯤ ꯋꯥ ꯄꯦꯠꯂꯤꯕꯅꯤꯗ꯫ ꯃꯇꯝ ꯈꯔ ꯂꯩꯃꯤꯟꯅꯕꯗ ꯋꯥꯈꯜ ꯄꯣꯞ ꯂꯥꯎꯅ ꯇꯥꯒꯗꯧꯔꯤꯕꯅꯤ꯫ ꯑꯩꯅ ꯄꯥꯝꯖꯕ ꯅꯨꯄꯤꯗꯤ ꯐꯪꯒꯗꯧꯔꯦꯅꯦ ꯉꯁꯤꯒꯤ ꯅꯨꯃꯤꯠꯇ꯫ ꯑꯣꯟꯊꯣꯛꯅ ꯅꯨꯡꯉꯥꯏꯈ꯭ꯔꯦ꯫" ꯐꯖꯕꯤ ꯑꯗꯨꯅ ꯁꯣꯝꯅ ꯃꯅꯤꯡ ꯊꯣꯡ ꯑꯗꯣꯝ ꯐꯥꯎꯗꯣꯛꯂꯒ ꯇꯞꯅ ꯌꯦꯅꯈꯥ ꯑꯗꯣꯝꯗ ꯂꯥꯛꯂꯒ ꯃꯃꯥꯡ ꯊꯣꯡ ꯑꯗꯣꯝꯗ ꯑꯃꯨꯛ ꯇꯞꯅ ꯐꯥꯎꯖꯤꯜꯂꯛꯂꯝꯃꯤ꯫ ꯑꯗꯨꯒ ꯆꯤꯡꯈꯩ ꯉꯥꯟꯕꯒꯤ ꯀꯥ ꯑꯗꯣꯝꯗ ꯆꯪꯂꯛꯂꯒ ꯐꯃꯨꯡꯒ ꯄꯥꯟꯅꯔꯒ ꯆꯤꯡꯈꯩ ꯉꯥꯟꯕꯗꯨ ꯀꯤꯔꯒ ꯊꯝꯂꯝꯂꯤꯕꯗꯨ ꯎꯕꯗ ꯃꯍꯥꯛ ꯑꯗꯨ ꯉꯥꯏꯍꯥꯛꯇꯪꯗꯤ ꯑꯉꯛꯄ ꯄꯣꯛꯏ꯫ ꯃꯌꯥ ꯑꯗꯨꯗꯁꯨ ꯈꯨꯗꯩ ꯑꯗꯨ ꯂꯩꯁꯤꯜꯂꯒ ꯐꯤꯕꯨꯜ ꯅꯝꯂꯒ ꯊꯝꯂꯝꯂꯤꯕ ꯄꯔꯞ ꯄꯔꯞ ꯆꯪꯁꯤꯜꯂꯤ꯫ ꯃꯍꯥꯛꯀꯤ ꯄꯨꯜꯂꯤꯕꯗꯨ ꯂꯣꯏꯅꯃꯛ ꯊꯥꯗꯣꯛꯂꯤ꯫ ꯑꯗꯨꯒ ꯇꯞꯅ ꯐꯤꯕꯨꯜ ꯑꯗꯨ ꯂꯧꯊꯣꯛꯂꯒ ꯐꯖꯕꯤꯅ ꯋꯥ ꯉꯥꯡꯂꯛꯀꯅꯨ ꯍꯥꯏꯗꯨꯅ ꯏꯪꯒꯤꯠ ꯇꯧꯔꯝꯃꯤ꯫ "ꯅꯈꯣꯏ ꯇꯥꯆꯧ ꯐꯠꯇꯕ ꯃꯤꯐꯠꯇꯗꯣ ꯆꯥꯛꯈꯨꯝ ꯑꯗꯣꯝꯗ ꯆꯥꯛ ꯊꯣꯡꯍꯧꯔꯤꯕꯅꯤ꯫ ꯑꯩꯅ ꯃꯣꯏꯊꯦꯝ ꯇꯧꯔꯒ ꯅꯍꯥꯛ ꯄꯨꯜꯂꯒ ꯊꯝꯃꯤ ꯍꯥꯏꯕꯁꯤ ꯎꯕꯗꯒꯤ ꯑꯩꯅ ꯑꯁꯤꯗ ꯆꯪꯂꯛꯄꯅꯤ꯫ ꯑꯗꯨꯗꯤ ꯍꯧꯖꯤꯛ ꯑꯩ ꯆꯠꯂꯒꯦ꯫ ꯅꯍꯥꯛꯀꯤ ꯊꯣꯛꯄ ꯇꯧꯍꯧꯔꯣ꯫ ꯑꯩ ꯅꯈꯣꯏꯒꯤ ꯇꯥꯆꯧ ꯑꯁꯤ ꯌꯥꯝꯅ ꯀꯤꯖꯔꯦꯀꯣ꯫ ꯃꯁꯤ ꯐꯥꯎꯕꯗꯤ ꯑꯩꯅ ꯉꯝꯖꯕ ꯃꯇꯦꯡ ꯄꯥꯡꯂꯕꯅꯤ꯫ ꯑꯩ ꯆꯠꯂꯦ, ꯑꯩ ꯆꯠꯂꯦ꯫ ꯑꯩ ꯂꯃꯟ ꯈꯨꯝꯒꯦ ꯍꯥꯏꯗꯅ ꯂꯥꯛꯆꯕꯅꯤ꯫ ꯑꯗꯨ ꯃꯍꯥꯛꯀꯤ ꯃꯑꯣꯡ ꯃꯇꯧ ꯑꯁꯤꯗꯤ ꯑꯩꯒꯤ ꯅꯨꯄꯤ ꯏꯆꯥꯅꯤ꯫ ꯈꯨꯗꯣꯡꯊꯤꯕ ꯊꯣꯛꯀꯗꯕ ꯃꯥꯜꯂꯤ꯫ ꯅꯍꯥꯛꯅ ꯅꯈꯨꯠ ꯄꯦꯟꯅ ꯅꯍꯥꯛꯀꯤ ꯄꯣꯛꯃꯤꯟꯅꯕ ꯅꯌꯥꯝꯕꯁꯤ ꯃꯁꯤꯕꯨ ꯂꯃꯟ ꯈꯨꯝꯕꯤꯌꯨ꯫ ꯑꯗꯨꯒ ꯈꯨꯟꯖꯥꯁꯤꯡ ꯑꯁꯤꯒꯤ ꯑꯋꯥꯕꯁꯤ ꯀꯣꯛꯍꯟꯕ ꯉꯝꯕ ꯑꯣꯏꯕꯤꯌꯨ꯫" ꯋꯥꯍꯩ ꯀꯌꯥ ꯑꯁꯤ ꯍꯥꯏꯔꯝꯂꯒ ꯐꯖꯕꯤ ꯑꯗꯣ ꯃꯃꯥꯡ ꯊꯣꯡ ꯑꯗꯨꯝ ꯐꯥꯎꯗꯣꯛꯂꯒ ꯊꯨꯅ ꯌꯥꯡꯅ ꯊꯣꯡꯒꯥꯜ ꯇꯝꯅ ꯆꯠꯈꯤꯔꯝꯃꯤ꯫ ꯀꯅꯥꯒꯨꯝꯕ ꯑꯃꯅ ꯃꯃꯥꯡ ꯊꯣꯡꯗꯒꯤ ꯆꯦꯟꯊꯣꯛꯈꯤꯕꯒꯤ ꯃꯈꯣꯜ ꯑꯗꯣ ꯁꯝꯖꯥꯏꯗꯨ ꯆꯥꯛꯈꯨꯝꯗ ꯆꯥꯛ ꯊꯣꯡꯅ ꯊꯣꯡꯅ ꯇꯥꯔꯤ꯫ ꯐꯨꯛ ꯂꯥꯎꯅ ꯍꯧꯒꯠꯂꯛꯏ꯫ ꯃꯃꯥꯡ ꯊꯣꯡ ꯑꯗꯣꯝꯗ ꯆꯦꯜꯂꯛꯏ꯫ ꯃꯃꯥꯡ ꯊꯣꯡ ꯑꯗꯣ ꯁꯕꯥꯛ ꯐꯨꯛꯅ ꯍꯥꯡꯗꯣꯛꯂꯒ ꯃꯅꯥꯎ ꯅꯨꯄꯥ ꯆꯤꯡꯈꯩ ꯉꯥꯟꯕꯒꯤ ꯀꯥꯗ ꯆꯪꯕꯗ ꯆꯤꯡꯈꯩ ꯉꯥꯟꯕꯗꯨ ꯂꯩꯔꯝꯗꯦ꯫ ꯆꯤꯡꯈꯩ ꯉꯥꯟꯕꯗꯤ ꯊꯣꯡꯖꯤꯟ ꯄꯥꯜ ꯑꯗꯨꯗ ꯃꯈꯨꯠꯇ ꯎꯇꯨꯞ ꯑꯃ ꯄꯥꯏꯔꯒ ꯂꯨꯝꯃꯒ ꯂꯩꯔꯤ꯫ ꯃꯌꯥꯝꯕꯗ ꯍꯦꯛ ꯆꯪꯉꯛ ꯎꯇꯨꯞ ꯑꯗꯨꯅ ꯁꯥꯐꯨ ꯀꯟꯅ ꯃꯌꯥꯝꯕ ꯁꯝꯖꯥꯏꯒꯤ ꯃꯀꯣꯛ ꯂꯋꯥꯏꯗꯨꯗ ꯊꯣꯝꯊꯈ꯭ꯔꯦ꯫ ꯃꯤꯠꯅ ꯀꯨꯞꯄꯗ ꯁꯝꯖꯥꯏ ꯋꯥꯈꯜ ꯇꯥꯗꯅ ꯊꯔꯣ ꯃꯔꯣ ꯑꯣꯜꯂꯒ ꯃꯐꯝ ꯑꯗꯨꯃꯛꯇꯗ ꯂꯦꯛꯊꯈꯤꯔꯝꯃꯤ꯫ ꯃꯇꯝ ꯇꯥꯟꯖꯥ ꯑꯁꯤꯒꯤ ꯑꯁꯦꯡꯕ ꯃꯃꯥꯡꯒꯤ ꯃꯇꯝꯗ ꯄꯨꯜꯂꯒ ꯐꯤꯕꯨꯜ ꯅꯝꯕꯒꯨꯝꯅ ꯍꯟꯗꯛꯇꯤ ꯏꯃꯨꯡꯗꯒ ꯄꯨꯟꯗ꯭ꯔꯦ ꯁꯝꯖꯥꯏꯗꯨ꯫ ꯃꯈꯣꯏꯒꯤ ꯃꯅꯤꯡꯒꯤ ꯋꯥꯈꯣꯡ ꯑꯗꯨꯝ ꯇꯝꯅ ꯄꯨꯔꯛꯂꯝꯃꯤ꯫ ꯑꯗꯨꯒ ꯆꯥꯎꯔꯕ ꯎ ꯄꯥꯝꯕꯤ ꯑꯃꯈꯛ ꯍꯧꯔꯤꯕꯗꯨꯒꯤ ꯃꯅꯥꯛꯇ ꯃꯈꯣꯡ ꯃꯈꯨꯠ ꯑꯗꯨ ꯁꯦꯠꯅ ꯄꯨꯟꯁꯤꯜꯂꯒ ꯊꯝꯈ꯭ꯔꯦ꯫ ꯃꯌꯥꯗꯨꯁꯨ ꯐꯤꯕꯨꯜ ꯅꯝꯃꯤ꯫ ꯍꯟꯗꯛꯃꯨꯛꯇꯤ ꯃꯍꯥꯛ ꯁꯤꯗ꯭ꯔꯤ ꯐꯥꯎꯕ ꯊꯥꯗꯣꯛꯂꯔꯣꯏꯒꯦ ꯍꯥꯏꯗꯨꯅ ꯆꯤꯡꯈꯩ ꯉꯥꯟꯕꯅꯁꯨ ꯆꯞ ꯆꯥꯅ ꯈꯜꯂꯝꯃꯤ꯫ ꯅꯥꯀꯜ ꯑꯃꯔꯣꯝꯗꯅ ꯀꯝꯗꯧꯏ? ꯇꯝꯌꯥꯊꯦꯜ ꯈꯨꯜꯗꯅꯤ꯫ ꯎꯆꯤꯜ ꯅꯥꯆꯤꯜ ꯅꯨꯡꯁꯤꯠꯀꯤ ꯃꯃꯥꯡ ꯊꯥꯗꯨꯅ ꯃꯔꯥꯡꯕ ꯁꯤꯡꯂꯥꯏ ꯑꯗꯨ ꯇꯣꯡꯗꯨꯅ ꯂꯥꯛꯄꯅ ꯍꯧꯖꯤꯛꯇꯤ ꯄꯥꯏꯊꯤ ꯑꯗꯨ ꯇꯝꯌꯥꯊꯦꯜ ꯈꯨꯜ ꯌꯧꯁꯤꯜꯂꯛꯂꯤ꯫ ꯏꯍꯥꯟ ꯍꯥꯟꯕꯗ ꯃꯍꯥꯛ ꯑꯗꯨ ꯃꯌꯨꯝꯗ ꯍꯥꯟꯅ ꯇꯥꯔꯔꯦ꯫ ꯃꯔꯥꯡꯕ ꯁꯤꯡꯂꯥꯏ ꯑꯗꯨꯒꯤ ꯃꯅꯝꯗꯒꯤ ꯃꯍꯥꯛ ꯑꯗꯨ ꯊꯔꯣ ꯃꯔꯣ ꯑꯣꯟꯊꯔꯛꯂꯒ ꯂꯩꯃꯥꯏꯗꯨꯗ ꯄꯗ꯭ꯔꯥꯛ ꯂꯥꯎꯅ ꯂꯣꯡꯈ꯭ꯔꯥꯛ ꯂꯣꯡꯂꯒ ꯇꯥꯏ꯫ ꯃꯁꯥꯗꯨ ꯑꯃꯨꯛ ꯆꯣꯛꯊꯕ ꯑꯩꯉꯣꯟꯗ ꯍꯦ ꯆꯦꯟꯕ ꯍꯧꯔꯛꯂꯝꯃꯤ꯫ ꯁꯤꯡꯂꯥꯏꯅ ꯄꯥꯏꯔꯛꯈꯤꯕꯗꯨ ꯎꯕꯗ ꯈꯨꯟꯖꯥ ꯃꯤꯑꯣꯏ ꯈꯔ ꯑꯃꯁꯨ ꯃꯍꯥꯛꯀꯤ ꯃꯌꯨꯝꯗ ꯆꯦꯟꯁꯤꯜꯂꯛꯂꯒ ꯀꯔꯤ ꯇꯧꯕ ꯌꯥꯎꯔꯦ, ꯃꯈꯣꯏ ꯑꯅꯤ ꯑꯗꯨꯅ ꯀꯗꯥꯏꯗ ꯂꯩꯍꯧꯔꯕꯅꯣ ꯍꯥꯏꯗꯨꯅ ꯀꯨꯞꯊꯅ ꯍꯪꯂꯤ꯫ ꯉꯥꯏꯍꯥꯛꯇꯪꯒꯤ ꯄꯥꯏꯊꯤꯗꯨ ꯁꯣꯔ ꯆꯥꯎꯅ ꯆꯥꯎꯅ ꯍꯣꯜꯂꯤ꯫ ꯑꯗꯨꯒ ꯇꯞꯅ ꯃꯀꯣꯛ ꯑꯗꯨ ꯄꯥꯏꯔꯒ ꯍꯧꯒꯠꯂꯛꯂꯒ ꯃꯤꯌꯥꯝꯒꯤ ꯃꯐꯝꯗ ꯊꯣꯛꯈ꯭ꯔꯤꯕ ꯊꯧꯗꯣꯛ ꯑꯗꯨꯒꯤ ꯃꯔꯝ ꯄꯨꯝꯕꯗꯨ ꯂꯣꯏꯅꯃꯛ ꯃꯃꯨꯠꯁꯤꯡ ꯇꯝꯂꯝꯃꯤ꯫ ꯇꯤꯜꯂꯤꯕ ꯃꯤꯌꯥꯝ ꯑꯗꯨ ꯑꯁꯣꯛ ꯑꯅꯥ ꯅꯪꯍꯧꯗꯕꯁꯤꯡ ꯑꯗꯨ ꯀꯞꯄꯣ ꯂꯥꯎꯕ ꯃꯦꯟꯃꯟ ꯇꯥꯗ꯭ꯔꯤ꯫ ꯑꯁꯤ ꯑꯅꯥ ꯈꯪꯗ꯭ꯔꯕ ꯃꯦꯟꯃꯟ ꯇꯥꯗ꯭ꯔꯕ ꯉꯔꯥꯡ ꯑꯍꯤꯡ ꯊꯣꯛꯈꯤꯕ ꯊꯧꯗꯣꯛꯁꯤꯡ ꯑꯗꯨꯅ ꯈꯨꯟꯖꯥ ꯃꯤꯌꯥꯝꯒꯤ ꯊꯃꯣꯏꯗꯗꯤ ꯇꯥꯁꯨꯝꯅ ꯊꯤꯟꯕꯒꯨꯝꯅ ꯆꯞ ꯆꯥꯅ ꯊꯣꯛꯂꯝꯃꯤ꯫ ꯄꯥꯏꯊꯤꯗ ꯃꯈꯣꯏꯅ ꯀꯥꯔꯣꯡ ꯑꯃꯗꯤ ꯆꯣꯊꯤ ꯑꯗꯨꯕꯨ ꯑꯃꯨꯛꯇ ꯀꯟꯕꯤꯔꯨꯆꯣ, ꯑꯗꯨꯒ ꯅꯨꯄꯤ ꯑꯍꯨꯝ ꯑꯗꯨꯕꯨꯗꯨ ꯀꯟꯕꯤꯔꯨꯆꯣ ꯍꯥꯏꯗꯨꯅ ꯄꯥꯏꯊꯤꯗ ꯃꯣꯏꯅ ꯇꯛꯁꯤꯜꯂꯛꯂꯝꯃꯤ꯫ ꯄꯥꯏꯊꯤꯅ, "ꯈꯨꯟꯖꯥ ꯃꯤꯌꯥꯝ, ꯏꯁꯥꯁꯤ ꯆꯣꯛꯊꯕꯅꯗꯤ ꯂꯣꯏꯔꯕꯅꯤ꯫ ꯑꯩ ꯃꯤꯀꯨꯞ ꯈꯔꯗꯪ ꯄꯣꯊꯥꯖꯔꯒ ꯀꯔꯤꯅ ꯐꯒꯗꯒꯦ ꯍꯥꯏꯕꯗꯨ ꯀꯨꯞꯊꯅ ꯈꯟꯅꯔꯁꯤ꯫ ꯀꯔꯤꯒꯨꯝꯕ ꯑꯩꯅ ꯊꯧꯅꯥ ꯐꯕ ꯁꯥꯗꯨꯅ ꯃꯐꯝ ꯑꯗꯨꯗ ꯏꯊꯟꯗ ꯆꯠꯂꯨꯕ ꯇꯥꯔꯕꯗꯤ ꯑꯩ ꯁꯣꯏꯗꯅ ꯃꯈꯣꯏ 10 ꯑꯗꯨꯅ ꯃꯥꯏꯊꯤꯕ ꯄꯤꯔꯛꯀꯅꯤ꯫ ꯑꯩꯕꯨꯁꯨ ꯃꯈꯣꯏꯅ ꯐꯥꯖꯤꯟꯈꯤꯒꯅꯤ꯫ ꯃꯗꯨꯅ ꯐꯒꯗ꯭ꯔꯥ? ꯃꯗꯨ ꯃꯌꯥꯝꯅ ꯄꯥꯝꯕꯤꯔꯕꯗꯤ ꯑꯩ ꯆꯠꯆꯒꯦ꯫ ꯑꯗꯨ ꯅꯠꯇꯕꯤꯗ ꯈꯨꯟꯖꯥ ꯃꯤꯌꯥꯝꯅ ꯀꯔꯤꯅ ꯐꯒꯗꯒꯦ ꯍꯥꯏꯕꯗꯨ ꯀꯨꯞꯅ ꯈꯟꯅꯔꯕ ꯃꯇꯨꯡ, ꯑꯁꯤꯅ ꯄꯥꯡꯊꯣꯛꯁꯤ, ꯑꯁꯤꯅ ꯐꯒꯅꯤ ꯍꯥꯏꯕꯗꯨ ꯃꯗꯨ ꯇꯧꯔꯁꯤ꯫ ꯃꯗꯨ ꯅꯠꯇ꯭ꯔꯕꯗꯤ ꯉꯝꯂꯔꯣꯏ꯫ ꯈꯨꯟ ꯑꯁꯤ ꯈꯨꯟꯇꯥꯛ ꯂꯥꯟꯁꯤꯕ ꯇꯥꯕꯅꯤ꯫ ꯍꯌꯦꯡꯇ ꯉꯥꯏꯔꯦ ꯃꯈꯣꯏ 10 ꯑꯗꯨ ꯂꯥꯛꯂꯒ ꯈꯨꯜ ꯑꯁꯤ ꯁꯔꯥꯁꯟꯅ ꯊꯛꯈꯥ ꯑꯣꯟꯒꯗꯕ꯫ ꯌꯥꯏꯇꯝꯕꯁꯨ ꯁꯥꯐꯣꯡ ꯍꯜꯂꯒꯅꯤ ꯃꯈꯣꯏ 10 ꯑꯗꯨꯅ꯫ ꯃꯁꯤꯕꯨ ꯑꯩꯈꯣꯏꯅ ꯀꯔꯤ ꯄꯥꯝꯕꯩ ꯇꯧꯔꯒ ꯁꯥꯃꯨ ꯃꯌꯣꯡ ꯌꯥꯒꯗꯕꯅꯣ, ꯊꯤꯡꯒꯗꯕꯅꯣ ꯍꯥꯏꯕꯗꯨ ꯑꯃꯨꯛꯇ ꯈꯟꯅꯊꯣꯛꯁꯤ꯫ ꯃꯌꯥꯝꯅ ꯐꯒꯅꯤ ꯍꯥꯏꯕꯗꯨ ꯈꯟꯅꯕꯤꯔꯣ꯫ ꯑꯁꯤ ꯑꯅꯥ ꯅꯪꯂꯤꯕ ꯃꯌꯥꯝ ꯑꯁꯤꯗꯤ ꯇꯨꯡ ꯑꯣꯏꯅꯔꯝꯂꯒ ꯊꯝꯈ꯭ꯔꯣ꯫ ꯇꯨꯡꯗ ꯊꯣꯛꯂꯛꯀꯗꯕ ꯈꯨꯜ ꯑꯁꯤ ꯃꯥꯡ ꯇꯥꯛꯀꯗꯧꯔꯤꯕꯁꯤ ꯃꯁꯤꯒꯤ ꯍꯥꯟꯅ ꯈꯜꯂꯁꯤ꯫ ꯋꯥꯈꯜ ꯅꯨꯡꯉꯥꯏꯇꯕ ꯄꯨꯝꯅꯃꯛ ꯊꯥꯗꯣꯛꯄꯤꯌꯨ꯫ ꯃꯤꯑꯣꯏꯕ ꯑꯣꯏꯅ ꯄꯣꯛꯂꯕꯗꯤ ꯂꯥꯟ ꯊꯦꯡꯅꯕ ꯇꯥꯕꯅꯤ꯫ ꯊꯦꯡꯅꯔꯤꯕ ꯄꯨꯝꯅꯃꯛ ꯁꯥꯃꯨ ꯃꯌꯣꯡ ꯌꯥꯕ ꯇꯥꯕꯅꯤ꯫ ꯃꯌꯥꯝꯅ ꯑꯁꯤꯅ ꯐꯒꯅꯤ ꯍꯥꯏꯕꯗꯨ ꯈꯟꯕꯤꯔꯣ꯫ ꯑꯁꯨꯝꯅ ꯋꯥꯍꯩ ꯀꯌꯥ ꯑꯁꯤ ꯍꯥꯏꯔꯝꯂꯒ ꯄꯥꯏꯇꯦ ꯑꯗꯨ ꯃꯍꯥꯛꯀꯤ ꯏꯃꯨꯡ ꯇꯝꯅ ꯆꯪꯈ꯭ꯔꯦ꯫ ꯃꯁꯥꯗꯨ ꯇꯣꯜ ꯍꯥꯏꯅꯔꯒ ꯏꯁꯤꯡ ꯊꯛꯄꯅꯤ ꯃꯍꯥꯛꯅ ꯆꯪꯂꯤꯕꯗꯨ꯫ ꯏꯁꯤꯡ ꯈꯧꯔꯥꯡꯕꯅ ꯃꯁꯥꯗꯨ ꯉꯥꯎꯔꯤ꯫ ꯃꯃꯤꯠ ꯑꯗꯨꯁꯨ ꯑꯗꯨꯃꯛ ꯑꯉꯧꯕ ꯃꯆꯦꯠ ꯑꯃꯠꯇ ꯌꯥꯎꯕ ꯅꯠꯇꯦ, ꯑꯃꯨꯕ ꯉꯥꯛꯇ ꯄꯥꯡꯂꯤꯕꯅꯤ ꯃꯍꯥꯛ ꯑꯗꯨ꯫ ꯀꯥꯔꯣꯡ ꯑꯁꯤꯅ ꯂꯥꯏꯊꯧ ꯑꯃꯈꯛ ꯇꯧꯔꯒ ꯄꯥꯏꯇꯤꯒꯤ ꯃꯁꯥꯗ ꯃꯍꯥꯛꯀꯤ ꯇꯣꯉꯥꯟꯕ ꯁꯛꯂꯣꯟ ꯑꯃꯈꯛ ꯂꯥꯡꯂꯤꯕꯗꯨꯁꯨ ꯐꯍꯜꯂꯒꯦ ꯍꯥꯏꯗꯨꯅ ꯇꯧꯔꯝꯕꯗꯨ, ꯃꯗꯨꯒ ꯅꯪꯗ꯭ꯔꯤꯉꯩꯗꯅꯤ ꯃꯈꯣꯏꯅ ꯅꯨꯄꯤ ꯑꯍꯨꯝ ꯑꯗꯨ ꯀꯟꯒꯅꯤ ꯍꯥꯏꯗꯨꯅ ꯆꯠꯈ꯭ꯔꯤꯕꯗꯨ, ꯃꯗꯨꯁꯨ ꯃꯥꯏꯊꯤꯔꯒ ꯂꯥꯛꯂꯤ꯫ ꯍꯧꯖꯤꯛꯇꯤ ꯄꯥꯏꯇꯤ ꯑꯗꯨ ꯏꯃꯨꯡꯗ ꯆꯪꯂꯒ ꯏꯁꯤꯡ ꯑꯗꯨ ꯍꯦꯛ ꯊꯛꯄꯒ ꯃꯍꯥꯛꯀꯤ ꯃꯅꯥꯀꯣꯡ ꯃꯌꯥ ꯑꯁꯤꯗ ꯀꯅꯥꯒꯨꯝꯕ ꯃꯤꯑꯣꯏ ꯈꯔ ꯃꯔꯨꯝ ꯃꯔꯨꯝ ꯁꯣꯜꯂꯒ, "ꯂꯥꯛꯂꯣ, ꯂꯥꯛꯂꯣ, ꯑꯩꯈꯣꯏꯒꯤ ꯅꯥꯛꯇ ꯂꯥꯛꯂꯣ, ꯌꯥꯏ ꯇꯝꯕꯗꯨꯕꯨ ꯁꯥꯐꯣꯡꯍꯜꯂꯣ" ꯍꯥꯏꯗꯨꯅ ꯀꯩꯂꯦꯡꯁꯦ ꯈꯨꯠꯂꯥꯏꯗꯨ ꯁꯠꯂꯨ ꯍꯥꯏꯗꯨꯅ ꯃꯅꯥꯀꯣꯡ ꯑꯁꯤꯗ ꯁꯤꯡꯖꯥ ꯌꯩꯅ ꯂꯥꯎꯁꯤꯜꯂꯛꯄꯒꯤ ꯈꯣꯟꯖꯦꯜꯇꯅ ꯅꯤꯜꯂꯔꯤ꯫ ꯃꯗꯨ ꯄꯨꯝꯅꯃꯛ ꯅꯥꯊꯩꯔꯒ ꯄꯥꯏꯇꯤ ꯑꯗꯨ ꯋꯥꯈꯜ ꯑꯗꯨ ꯐꯥꯊꯖꯔꯤ꯫ "ꯑꯩꯒꯤ ꯅꯥꯀꯣꯡ ꯑꯁꯤꯗ ꯇꯥꯔꯤꯕꯁꯤꯕꯨ ꯀꯔꯤꯅꯣ? ꯑꯩ ꯑꯁꯤꯕꯨ ꯐꯠꯇꯕ ꯊꯕꯛ ꯇꯧ ꯍꯥꯏꯗꯨꯅ ꯇꯣꯏꯅ ꯏꯟꯁꯤꯜꯂꯤꯕ꯫ ꯑꯩ ꯅꯈꯣꯏꯒꯤ ꯈꯣꯟꯖꯦꯜ ꯇꯥꯅꯤꯡꯗ꯭ꯔꯦ꯫ ꯑꯩꯒꯤ ꯅꯥꯛꯇ ꯂꯩꯔꯒꯅꯨ, ꯂꯥꯞꯅ ꯆꯠꯄꯤꯈ꯭ꯔꯣ꯫ ꯑꯩ ꯑꯁꯤ ꯏꯅꯤꯡ ꯏꯈꯥ ꯇꯝꯍꯜꯂꯣ" ꯂꯥꯎ ꯈꯣꯡꯂꯛꯂꯝꯃꯤ꯫ ꯈꯨꯟꯖꯥꯃꯤ ꯃꯄꯥꯜꯗ ꯂꯩꯔꯤꯕꯁꯨ ꯀꯔꯤꯅꯣ ꯍꯥꯏꯗꯨꯅ ꯉꯛꯏ꯫ ꯄꯥꯏꯇꯤ ꯑꯗꯨ ꯊꯣꯛꯂꯛꯏ, ꯑꯗꯨꯒ ꯃꯤꯌꯥꯝ ꯃꯥꯡꯗꯨꯗ ꯈꯣꯡꯒ꯭ꯔꯥꯏ ꯆꯦꯠꯅ ꯐꯝꯂꯒ, "ꯈꯨꯟꯖꯥ ꯃꯤꯌꯥꯝ, ꯑꯩ ꯏꯁꯥꯁꯤ ꯄꯨꯕ ꯊꯥꯡꯕ ꯉꯝꯗ꯭ꯔꯤ꯫ ꯀꯣꯛ ꯑꯁꯤ ꯂꯨꯝꯕꯗ ꯂꯣꯏꯔꯦ꯫ ꯑꯩ ꯀꯔꯤ ꯇꯧꯒꯗꯕꯅꯣ ꯍꯥꯏꯕꯗꯣ ꯑꯩ ꯈꯪꯗ꯭ꯔꯦ꯫ ꯃꯤꯌꯥꯝꯅ ꯐꯒꯅꯤ ꯍꯥꯏꯕꯗꯨ ꯇꯥꯛꯄꯤꯔꯣ꯫ ꯃꯤꯌꯥꯝꯅ ꯐꯒꯗꯕꯗꯣ ꯑꯩ ꯇꯧꯖꯔꯒꯦ꯫" ꯈꯨꯜ ꯑꯗꯨꯒꯤ ꯑꯍꯜ ꯑꯣꯏꯔꯤꯕ ꯃꯌꯥꯝ ꯑꯗꯨꯒꯤ ꯃꯔꯛꯇꯒꯤ ꯑꯍꯜ ꯑꯃꯅ ꯑꯁꯨꯝꯅ ꯍꯥꯏꯔꯛꯂꯝꯃꯤ, "ꯏꯕꯨꯡꯉꯣ ꯄꯥꯏꯇꯦ, ꯑꯩꯒꯤ ꯑꯣꯏꯕ ꯃꯣꯠ ꯑꯃ ꯍꯥꯟꯅ ꯐꯣꯡꯗꯣꯛꯆꯒꯦ꯫ ꯑꯍꯜꯒꯤ ꯃꯇꯝ ꯑꯣꯏꯔꯕꯁꯨ ꯑꯩꯒꯤ ꯆꯦꯡ ꯂꯩꯕꯅ ꯉꯔꯥꯡꯒꯤ ꯅꯨꯃꯤꯠ ꯑꯗꯨꯗ ꯑꯩ ꯁꯤꯗꯤ ꯁꯤꯍꯧꯗ꯭ꯔꯤ꯫ ꯎꯆꯤꯜ ꯅꯥꯆꯤꯜꯅ ꯀꯥꯡꯈꯗ ꯂꯣꯠꯂꯒ ꯍꯤꯡꯍꯧꯕꯅꯤ꯫ ꯃꯈꯣꯏ ꯑꯩꯅ ꯉꯔꯥꯡ ꯊꯦꯡꯅꯈꯤꯕ ꯃꯈꯣꯏꯅ ꯇꯧꯈꯤꯕꯁꯤꯡ ꯑꯗꯨ ꯎꯖꯕꯗ ꯃꯄꯥꯡꯒꯜ ꯑꯁꯨꯛꯀꯤ ꯃꯇꯤꯛ ꯀꯜꯂꯤ ꯃꯈꯣꯏꯁꯤꯡ ꯑꯗꯨ꯫ ꯅꯍꯥꯛꯅ ꯇꯔꯥꯏ ꯇꯔꯥꯏꯅ ꯃꯈꯣꯏ 10ꯗꯤ ꯂꯥꯏꯔꯗꯅ ꯃꯈꯣꯏ ꯑꯃꯒ ꯁꯥꯃꯨ ꯃꯌꯨꯡ ꯌꯥꯕꯗ ꯑꯋꯥꯕ ꯑꯃ ꯑꯣꯏꯒꯅꯤ꯫ ꯃꯗꯨꯅ ꯏꯕꯨꯡꯉꯣ, ꯂꯧꯁꯤꯡ ꯁꯤꯖꯤꯟꯅꯕ ꯇꯥꯕꯅꯤ꯫ ꯑꯩꯈꯣꯏ ꯈꯨꯟꯖꯥꯁꯤꯡꯅꯗꯤ ꯃꯈꯣꯏꯒꯤ ꯃꯅꯥꯛꯇ ꯆꯠꯂꯒ ꯀꯔꯝꯅ ꯁꯥꯃꯨ ꯃꯌꯨꯡ ꯌꯥꯔꯨꯒꯅꯤ? ꯃꯗꯨ ꯑꯔꯦꯝꯕꯅꯤ꯫ ꯃꯗꯨꯒꯤ ꯃꯍꯨꯠꯇ ꯏꯕꯨꯡꯉꯣ, ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯄꯨ ꯑꯩꯈꯣꯏꯅ ꯊꯧꯅꯤ ꯄꯔꯦ ꯁꯦꯠꯀꯗꯕꯅꯤ꯫ ꯑꯗꯨꯒ ꯂꯥꯏꯅꯤꯡꯊꯧ ꯃꯍꯥꯛꯀꯤ ꯃꯐꯝꯗꯒꯤ ꯑꯩꯈꯣꯏꯅ ꯀꯔꯤ ꯊꯧ ꯇꯧꯔꯒ ꯑꯩꯈꯣꯏ ꯃꯥꯏ ꯄꯥꯛꯄ ꯉꯝꯒꯗꯒꯦ, ꯃꯈꯣꯏꯕꯨ ꯀꯟꯕ ꯉꯝꯒꯗꯒꯦ ꯍꯥꯏꯕꯗꯨ ꯑꯩꯈꯣꯏ ꯃꯤꯌꯥꯝ ꯆꯪꯂꯒ ꯅꯤꯖꯒꯗꯕꯅꯤ꯫ ꯃꯁꯤꯅ ꯑꯔꯣꯏꯕ ꯄꯥꯝꯕꯩ ꯑꯃ ꯑꯣꯏꯔꯒꯅꯤ꯫" ꯄꯥꯏꯇꯤꯅ, "ꯏꯄꯨ, ꯏꯄꯨꯅ ꯍꯥꯏꯔꯤꯕꯗꯨ ꯃꯗꯨꯁꯨ ꯑꯆꯨꯝꯕ ꯂꯝꯕꯤ ꯑꯃꯅꯤ꯫ ꯑꯗꯨꯕꯨ ꯏꯄꯨ, ꯑꯩꯈꯣꯏꯅ ꯂꯥꯏꯅꯤꯡ ꯄꯔꯩ ꯁꯤꯠꯂꯤꯉꯩ ꯃꯇꯝ ꯑꯗꯨꯃꯛꯇꯗ ꯃꯈꯣꯏ ꯐꯥꯖꯤꯟꯈ꯭ꯔꯤꯕ ꯃꯈꯣꯏꯁꯤꯡ ꯑꯗꯨ ꯑꯔꯣꯏꯕ ꯏꯍꯤꯞ ꯇꯥꯟꯈꯤꯕꯅ ꯍꯥꯜꯂꯒꯅꯤꯅꯦ꯫ ꯄꯟꯊꯔꯨꯕꯗ ꯑꯐꯕ ꯑꯣꯏꯔꯣꯏ꯫ ꯀꯔꯤ ꯇꯧꯒꯗꯒꯦ? ꯑꯊꯨꯕ ꯃꯇꯝꯗ ꯃꯈꯣꯏꯕꯨ ꯂꯧꯊꯣꯛꯂꯨꯗꯕꯗꯤ ꯌꯥꯔꯣꯏ꯫ ꯑꯁꯨꯝꯅ ꯃꯈꯣꯏ ꯃꯁꯦꯜ ꯑꯗꯨ ꯑꯃꯅ ꯍꯥꯏ, ꯑꯃꯅ ꯇꯥꯏ, ꯑꯃꯅ ꯍꯥꯏ, ꯑꯃꯅ ꯇꯥꯏ ꯇꯧꯔꯤꯉꯩꯗ ꯃꯈꯣꯏꯒꯤ ꯈꯨꯜ ꯑꯁꯤ ꯂꯥꯟꯅ ꯆꯥꯎꯔꯕ ꯎꯔꯣꯛ ꯁꯣꯟꯕꯤꯅ ꯑꯣꯜꯂꯕꯗꯨ ꯌꯥꯡꯅ ꯌꯥꯡꯅ ꯈꯣꯡꯗꯨꯅ ꯄꯥꯏꯔꯒ ꯂꯥꯛꯑꯝꯃꯤ꯫ ꯎꯔꯣꯛ ꯑꯗꯨꯒꯤ ꯃꯇꯨ ꯃꯃꯥꯜꯁꯤꯡ ꯑꯗꯨ ꯃꯤꯐꯝ ꯐꯝꯂꯤꯕ ꯃꯈꯣꯏꯒꯤ ꯃꯔꯛꯇ ꯂꯣꯏꯅꯃꯛ ꯈꯤꯛꯊꯔꯛꯂꯝꯃꯤ꯫ ꯎꯔꯣꯛ ꯑꯗꯨ ꯎꯕꯗ ꯋꯥꯈꯜ ꯑꯃꯈꯛ ꯈꯪꯂꯥꯛ ꯂꯥꯛꯏ ꯄꯥꯏꯇꯤ ꯑꯗꯣ꯫ ꯃꯌꯥꯝ, ꯑꯃꯨꯛꯇ ꯇꯞꯊꯕꯤꯈꯣ꯫ ꯑꯩꯅ ꯁꯨꯝ ꯈꯟꯕꯗ ꯃꯁꯤꯒꯤ ꯆꯥꯎꯔꯕ ꯎꯔꯣꯛ ꯑꯁꯤꯒꯤ ꯃꯇꯦꯡꯅꯗꯤ ꯃꯈꯣꯏꯕꯨ ꯃꯥꯏꯊꯤꯕ ꯄꯤꯕꯗꯤ ꯑꯩꯅ ꯇꯔꯥꯏꯅ ꯉꯝꯒꯅꯤ ꯍꯥꯏꯕꯁꯤ ꯈꯜꯂꯤ꯫ ꯃꯗꯨꯗꯤ ꯁꯤꯛꯂꯥ ꯎꯔꯣꯛ ꯂꯥꯏ ꯑꯣꯏꯔꯕꯁꯤ ꯑꯩꯈꯣꯏꯅ ꯃꯍꯥꯛꯀꯤ ꯃꯐꯝꯗ ꯅꯤꯖꯔꯒ ꯃꯍꯥꯛꯀꯤ ꯃꯇꯦꯡ ꯂꯧꯔꯕꯗꯤ ꯉꯝꯂꯒꯅꯤ꯫ ꯑꯗꯨꯒ ꯃꯔꯥꯡꯕ ꯁꯤꯡꯂꯥ ꯑꯁꯤꯒ ꯂꯣꯏꯅꯗꯨꯅ ꯑꯩ ꯆꯠꯆꯒꯅꯤ꯫ ꯃꯌꯥꯝ ꯑꯃꯠꯇ ꯏꯟꯅꯕꯤꯔꯛꯀꯅꯨ꯫ ꯁꯥꯃꯨ ꯃꯌꯨꯡ ꯌꯥꯖꯔꯒꯅꯤ꯫ ꯑꯁꯨꯝꯅ ꯄꯥꯏꯇꯤ ꯑꯗꯨ ꯎꯔꯣꯛ ꯑꯗꯨꯅ ꯄꯥꯏꯈ꯭ꯔꯤꯕ ꯑꯗꯣꯝꯗ ꯃꯈꯣꯏꯒꯤ ꯈꯨꯜ ꯑꯁꯤꯒꯤ ꯅꯣꯡꯄꯣꯛ ꯄꯥꯡ ꯃꯥꯏꯀꯩ ꯑꯁꯣꯝꯗ ꯆꯦꯜꯂꯛꯂꯝꯃꯤ꯫ ꯈꯨꯜ ꯑꯁꯤ ꯅꯣꯡꯄꯣꯛ ꯄꯥꯡꯕ ꯁꯣꯝꯗ ꯀꯔꯤꯒꯨꯝꯕ ꯂꯝꯄꯥꯛ ꯑꯣꯏ ꯀꯩ ꯑꯣꯏ ꯂꯩꯔꯤꯕ ꯎ ꯄꯥꯝꯕꯤ ꯀꯌꯥ ꯍꯧꯕꯗꯨ ꯂꯥꯟꯊꯣꯛꯂꯒ ꯂꯩꯔꯤꯕ ꯑꯗꯣꯝꯗ ꯎꯔꯣꯛ ꯑꯗꯨ ꯇꯣꯡꯂꯒ ꯂꯩꯔꯔꯦ ꯃꯥꯂꯦꯝ ꯂꯩꯃꯥꯏꯊꯛ ꯑꯗꯨꯗ꯫ ꯑꯗꯨꯒ ꯃꯁꯤꯜ ꯑꯗꯨꯅ ꯂꯩꯃꯥꯏꯊꯛ ꯑꯗꯨꯗ ꯍꯟꯅ ꯍꯟꯗꯨꯅ ꯃꯆꯤꯟꯖꯥꯛ ꯊꯤꯕꯒꯤ ꯃꯑꯣꯡ ꯇꯧꯏ꯫ ꯄꯔꯞ ꯄꯔꯞ ꯆꯦꯟꯁꯤꯜꯂꯛꯂꯝꯃꯤ ꯄꯥꯏꯇꯤ ꯑꯗꯨ꯫ ꯌꯥꯝꯅ ꯌꯥꯡꯅ ꯆꯦꯜꯂꯛꯄꯅꯤ ꯃꯍꯥꯛ ꯑꯗꯨ꯫ ꯃꯁꯥ ꯆꯣꯛꯊꯕꯗꯨ ꯏꯁꯤꯡ ꯊꯛꯄꯗꯒꯤ ꯄꯨꯡ ꯐꯥꯁꯨ ꯐꯈ꯭ꯔꯕꯅꯤ꯫ ꯃꯍꯥꯛ ꯄꯔꯞ ꯄꯔꯞ ꯆꯦꯜꯂꯒ ꯎꯔꯣꯛ ꯑꯗꯨꯒꯤ ꯃꯅꯥꯛ ꯌꯧꯔꯕ ꯀꯥꯟꯗ ꯈꯨꯔꯨ ꯈꯨꯗꯛ ꯀꯨꯜꯂꯤ ꯃꯈꯨꯠ ꯑꯅꯤ ꯂꯣꯟꯅꯔꯒ ꯑꯁꯨꯝꯅꯕꯨ ꯍꯥꯏꯖꯔꯛꯂꯝꯃꯤ꯫ ꯍꯥ, ꯎꯔꯣꯛ ꯀꯧꯕꯤ ꯁꯦꯛꯂꯥꯑꯣ, ꯂꯥꯏ ꯑꯣꯏꯔꯕꯤꯌꯣ꯫ ꯑꯩꯈꯣꯏ ꯈꯨꯜ ꯑꯁꯤꯒꯤ ꯁꯤꯈ꯭ꯔꯕ ꯃꯇꯥꯡ ꯇꯟꯖꯥ ꯑꯁꯤꯗ ꯅꯪꯒꯤ ꯃꯇꯦꯡ ꯅꯠꯇ꯭ꯔꯕꯗꯤ ꯈꯨꯜ ꯑꯁꯤ ꯈꯨꯟꯇꯥꯛ ꯂꯥꯟꯁꯤꯕ ꯇꯥꯔꯤ꯫ ꯌꯦꯡꯕꯤꯌꯨ, ꯅꯣꯡꯃꯗꯣꯜ ꯊꯛꯇꯒꯤ ꯅꯍꯥꯛꯇꯤ ꯄꯥꯏꯔꯒ ꯂꯥꯛꯄꯤꯕꯅꯤ꯫ ꯑꯩꯈꯣꯏꯒꯤ ꯈꯨꯜ ꯑꯁꯤꯒꯤ ꯐꯤꯕꯝ ꯑꯁꯤ ꯅꯍꯥꯛ ꯀꯔꯤ ꯑꯣꯏꯔꯤꯒꯦ ꯍꯥꯏꯕꯗꯨ ꯈꯪꯕꯤꯔꯕ ꯉꯥꯛꯇꯅꯤ꯫ ꯌꯨꯝꯊꯣꯡ ꯌꯨꯝꯊꯣꯡ ꯈꯨꯗꯤꯡꯃꯛꯇ ꯁꯦꯒꯥꯏ ꯇꯨꯈꯥꯏꯕ ꯌꯨꯝ ꯁꯤꯗꯣꯛꯄ ꯉꯥꯛꯇꯅ ꯊꯜꯂꯔꯤ꯫ ꯁꯨꯃꯥꯡ ꯊꯤꯂꯣꯡ ꯈꯨꯗꯤꯡꯃꯛꯇ ꯏꯈꯦꯡ ꯀꯌꯥꯅ ꯄꯪꯆꯥꯏ ꯆꯥꯏꯔꯤ꯫ ꯃꯤꯑꯣꯏ ꯀꯌꯥꯁꯨ ꯑꯁꯤꯕꯒꯤ ꯈ꯭ꯌꯥꯠꯇ ꯇꯥꯈ꯭ꯔꯦ꯫ ꯃꯁꯤ ꯄꯨꯝꯅꯃꯛ ꯃꯤ ꯃꯔꯛ ꯁꯥ ꯃꯔꯛ ꯃꯈꯣꯏ ꯇꯔꯥ ꯑꯗꯨꯅ ꯊꯣꯛꯍꯟꯈꯤꯕ ꯉꯥꯛꯇꯅꯤ꯫ ꯅꯍꯥꯛꯇꯤ ꯈꯨꯌꯨꯝ ꯂꯥꯏꯒꯨꯝꯅ ꯂꯥꯏꯃꯤꯠ ꯊꯧꯔꯝꯒꯅꯤ ꯍꯥꯏꯕꯁꯨ ꯅꯤꯡꯖꯩꯗꯣ꯫ ꯃꯗꯨꯅ ꯑꯩꯈꯣꯏꯒꯤ ꯈꯨꯟꯖꯥ ꯃꯤꯑꯣꯏ ꯈꯔ ꯑꯃꯁꯨ ꯃꯈꯣꯏꯅ ꯐꯥꯗꯨꯅ ꯄꯨꯕꯤꯈ꯭ꯔꯦ꯫ ꯃꯁꯤꯒꯤ ꯃꯇꯦꯡ ꯅꯍꯥꯛꯅ ꯄꯥꯡꯕꯤꯌꯨꯗꯣ, ꯑꯩꯈꯣꯏꯒꯤꯗꯤ ꯒꯇꯤ ꯂꯩꯇ꯭ꯔꯦ꯫ ꯍꯦ ꯂꯥꯏ ꯑꯣꯏꯔꯕ ꯎꯔꯣꯛ ꯆꯥꯎꯔꯕ, ꯅꯍꯥꯛꯀꯤ ꯃꯇꯦꯡ ꯅꯤꯖꯔꯤ꯫ ꯋꯥꯍꯩ ꯀꯌꯥ ꯑꯁꯤ ꯍꯥꯏꯔꯒ ꯄꯥꯏꯇꯤ ꯑꯗꯨ ꯃꯄꯤ ꯏꯔꯥ ꯆꯦꯜꯂꯒ ꯑꯣ ꯈꯣꯡꯒꯩ ꯀꯞꯄꯤ꯫ ꯇꯁꯦꯡꯅ ꯍꯥꯏꯔꯕꯗ ꯁꯣꯝꯕꯤꯅ ꯑꯣꯟꯈꯤꯕ ꯎꯔꯣꯛ ꯑꯗꯨꯁꯨ ꯑꯆꯝꯕ ꯎꯔꯣꯛ ꯑꯃꯗꯤ ꯅꯠꯇꯦ꯫ ꯆꯥꯎ ꯁꯥꯡꯂꯕꯗꯨꯒꯤ ꯃꯇꯤꯛ ꯃꯍꯥꯛ ꯑꯗꯨꯁꯨ ꯂꯥꯏꯑꯣꯏꯔꯕ ꯎꯔꯣꯛ ꯑꯃꯅꯤ꯫ ꯁꯣꯟꯕꯤꯅ ꯑꯣꯜꯂꯤꯕ ꯎꯔꯣꯛ ꯑꯗꯨꯁꯨ ꯄꯥꯏꯇꯤ ꯑꯗꯨꯗ ꯃꯨꯟꯅ ꯌꯦꯡꯉꯤ꯫ ꯃꯉꯛ ꯑꯗꯨ ꯅꯣꯟꯊꯖꯔꯒ ꯄꯥꯏꯇꯤꯒꯤ ꯃꯀꯣꯛ ꯑꯗꯨꯗ ꯃꯍꯥꯛꯀꯤ ꯃꯀꯣꯛ ꯑꯗꯨ ꯅꯥꯜꯂꯔꯦ, ꯊꯦꯡꯖꯤꯜꯂꯔꯦ꯫ ꯃꯁꯤꯅ ꯇꯥꯛꯄꯗꯤ ꯅꯍꯥꯛꯅ ꯍꯥꯏꯔꯤꯕꯗꯨ ꯂꯧꯔꯦ, ꯅꯍꯥꯛꯀꯤ ꯃꯇꯦꯡ ꯄꯥꯡꯂꯒꯦ ꯍꯥꯏꯗꯨꯅ ꯇꯥꯛꯄꯅꯤ꯫ ꯇꯝꯌꯥꯊꯦꯜ ꯈꯨꯜ ꯑꯁꯤꯕꯨ ꯃꯍꯥꯛꯅ ꯀꯣꯏꯁꯦꯟ ꯁꯦꯟꯅꯗꯨꯅ ꯀꯣꯏꯉꯥꯛ ꯉꯥꯛꯄꯒꯤ ꯃꯑꯣꯡꯗꯅꯤ ꯅꯍꯥꯟ ꯃꯈꯩ ꯎꯔꯣꯛ ꯑꯁꯤꯅ ꯇꯧꯔꯒ ꯂꯥꯛꯂꯤꯕꯗꯨ꯫ ꯀꯌꯥꯗ ꯅꯨꯡꯉꯥꯏꯔꯕ! ꯑꯗꯨꯗꯤ ꯑꯩ ꯅꯍꯥꯛꯀꯤ ꯅꯅꯝꯊꯛꯇ ꯇꯣꯡꯈꯠꯂꯒꯦ꯫ ꯑꯗꯨꯒ ꯃꯔꯥꯡꯕ ꯁꯤꯡꯂꯥꯏꯒ ꯂꯣꯏꯅꯗꯨꯅ ꯑꯩꯅ ꯇꯥꯛꯄ ꯂꯝꯕꯤ ꯑꯗꯣꯝꯗ ꯅꯍꯥꯛ ꯆꯠꯄꯤꯌꯨ꯫ ꯑꯗꯨꯒ ꯅꯍꯥꯛꯅ ꯑꯩꯈꯣꯏꯒꯤ ꯃꯇꯦꯡ ꯄꯥꯡꯕꯤꯌꯨꯗꯣ꯫ ꯑꯁꯨꯝꯅ ꯍꯥꯏꯔꯒ ꯃꯍꯥꯛ ꯈꯨꯜ ꯑꯗꯨꯒꯤ ꯃꯤꯌꯥꯝ ꯂꯩꯔꯤꯕ ꯑꯗꯣꯝꯗ ꯎꯔꯣꯛ ꯊꯛꯇ ꯇꯣꯡꯂꯒ ꯄꯥꯏꯔꯛꯂꯝꯃꯤ ꯄꯥꯏꯊꯤ ꯑꯗꯣ꯫ ꯎꯔꯣꯛ ꯑꯗꯨꯒ ꯂꯣꯏꯅꯗꯨꯅ ꯂꯥꯛꯄꯗ ꯃꯌꯥꯝ ꯑꯗꯨ ꯍꯔꯥꯎꯕꯒꯤ ꯄꯟꯈꯩ ꯂꯩꯈꯤꯗꯦ꯫ ꯃꯈꯣꯏꯒꯤ ꯐꯥꯖꯤꯟꯈ꯭ꯔꯤꯕ ꯀꯥꯔꯣꯡ, ꯄꯥꯏꯇꯦ, ꯃꯖꯥꯔꯨ, ꯁꯤꯝꯂꯥ, ꯇꯔꯨꯏ, ꯃꯈꯣꯏꯁꯤꯡ ꯑꯗꯨ ꯀꯟꯕ ꯉꯝꯂꯒꯗꯤ ꯍꯥꯏꯕꯒꯤ ꯑꯁꯥ ꯑꯃꯗꯤ ꯈꯨꯟꯖꯥ ꯃꯤꯌꯥꯝꯒꯤ ꯃꯥꯏꯊꯣꯡꯗ ꯇꯥꯔꯝꯃꯤ꯫ ꯑꯁꯨꯝ ꯇꯧꯅ ꯄꯟꯊꯕ ꯇꯧꯗꯦ ꯃꯔꯥꯡꯕ ꯁꯤꯡꯂꯥꯏ ꯑꯗꯨꯒ ꯂꯣꯏꯅꯗꯨꯅ ꯆꯥꯎꯔꯕ ꯁꯣꯟꯕꯤꯅ ꯑꯣꯟꯈ꯭ꯔꯤꯕ ꯎꯔꯣꯛ ꯑꯗꯨꯒ ꯂꯣꯏꯅꯗꯨꯅ ꯄꯥꯏꯊꯤ ꯑꯗꯣ ꯃꯈꯣꯏꯅ ꯉꯁꯥꯏ ꯆꯠꯈꯤꯕ ꯃꯐꯝ ꯑꯗꯨ ꯇꯝꯅ ꯃꯤꯠꯅ ꯀꯨꯞꯄꯗ ꯂꯥꯛꯑꯝꯃꯤ꯫ ꯐꯅ ꯁꯥꯡꯅ ꯌꯥꯡꯅ ꯄꯥꯏꯔꯛꯄꯅꯤ ꯎꯔꯣꯛ ꯑꯃꯗꯤ ꯃꯔꯥꯡꯕ ꯁꯤꯡꯂꯥꯏꯗꯨ ꯍꯧꯖꯤꯛꯇꯤ ꯌꯧꯁꯤꯜꯂꯛꯂꯔꯦ꯫ ꯃꯐꯝ ꯑꯗꯨꯗ ꯂꯩꯃꯥꯏꯗ ꯇꯥꯔꯔꯦ꯫ ꯑꯗꯨꯒ ꯄꯥꯏꯇꯦꯅ, "ꯃꯥꯡꯗ ꯂꯩꯔꯤꯕ ꯂꯝꯕꯤ ꯆꯪꯐꯝ ꯑꯃ ꯂꯩꯔꯤꯕꯁꯤꯗ ꯅꯁꯥ-ꯅꯔꯦꯡꯗꯨ ꯊꯨꯞꯁꯤꯜꯂꯒ ꯆꯪꯕꯤꯌꯨꯗꯣ꯫ ꯃꯁꯤꯒꯤ ꯃꯅꯨꯡ ꯑꯁꯤꯗ ꯋꯥꯡ ꯆꯥꯎꯔꯕ ꯍꯤꯡꯆꯥ ꯌꯥꯏꯇꯃꯒꯨꯝꯂꯕ ꯁꯥ ꯃꯔꯛ ꯃꯤ ꯃꯔꯛ ꯃꯈꯣꯏ ꯀꯌꯥ ꯑꯃꯁꯨ ꯂꯩꯕꯅꯤ꯫ ꯃꯗꯨꯕꯨ ꯅꯍꯥꯛꯅ ꯉꯝꯖꯕꯤ ꯊꯥꯗꯨꯅ ꯃꯈꯣꯏꯒ ꯁꯥꯃꯨ ꯃꯌꯣꯡ ꯌꯥꯕꯤꯌꯨ꯫ ꯑꯩꯒꯤꯁꯨ ꯑꯔꯩꯕ ꯄꯥꯡꯒꯜ ꯄꯨꯊꯣꯛꯇꯨꯅ ꯃꯈꯣꯏꯒ ꯁꯥꯃꯨ ꯃꯌꯣꯡ ꯌꯥꯖꯒꯦ꯫ ꯃꯗꯨꯗꯤ ꯆꯪꯂꯁꯤꯔꯣ?" ꯑꯁꯨꯝꯅ ꯁꯤꯡꯂꯥꯏ ꯑꯗꯨꯒ ꯂꯣꯏꯅꯗꯨꯅ ꯎꯔꯣꯛ ꯑꯗꯨꯒ ꯃꯈꯣꯏ ꯑꯗꯨ ꯃꯊꯪ ꯃꯊꯪ ꯆꯪꯃꯤꯟꯅꯔꯛꯂꯝꯃꯤ꯫ ꯃꯐꯝ ꯑꯗꯨ ꯍꯦꯛ ꯌꯧꯕꯒ ꯋꯥꯡ ꯆꯥꯎꯔꯕ ꯁꯥ ꯃꯔꯛ ꯉꯥ ꯃꯔꯛꯁꯤꯡ ꯑꯗꯨ ꯎꯖꯥꯎ ꯔꯦꯜ ꯊꯣꯛꯄꯗꯒꯤ ꯐꯟ ꯐꯟ ꯆꯣꯡꯊꯅꯔꯛꯂꯝꯃꯤ꯫ ꯑꯗꯨꯕꯨ ꯁꯣꯟꯕꯤꯅ ꯑꯣꯟꯈ꯭ꯔꯤꯕ ꯎꯔꯣꯛ ꯑꯗꯨ ꯑꯔꯥꯏꯕ ꯑꯃ ꯅꯠꯇꯦ꯫ ꯃꯄꯥꯡꯒꯜꯁꯨ ꯑꯁꯨꯛꯀꯤ ꯃꯇꯤꯛ ꯀꯜꯂꯤꯕꯅꯤ꯫ ꯃꯍꯥꯛꯇꯤ ꯁꯤꯡꯂꯥꯏ ꯑꯗꯨꯗꯒꯤꯁꯨ ꯆꯥꯎ ꯐꯅꯌꯥꯝ ꯍꯦꯜꯂꯤ꯫ ꯁꯥ ꯃꯔꯛ ꯉꯥ ꯃꯔꯛ ꯃꯈꯣꯏꯁꯤꯡ ꯑꯗꯨꯁꯨ ꯃꯍꯥꯛꯀꯤ ꯃꯅꯥꯛ ꯆꯪꯕꯗ ꯂꯣꯏꯅꯃꯛ ꯅꯦꯝꯃꯒ ꯄꯤꯛꯂꯤ꯫ ꯃꯍꯥꯛꯀꯤ ꯃꯁꯥ ꯃꯔꯦꯟꯁꯤꯡ ꯑꯗꯨꯅ ꯐꯗ꯭ꯔ ꯐꯗ꯭ꯔ ꯀꯜꯂꯒ ꯃꯌꯥꯅ ꯆꯤꯛꯄ ꯌꯥꯕ ꯁꯥ ꯃꯔꯛ ꯉꯥ ꯃꯔꯛꯁꯤꯡ ꯑꯗꯨ ꯐꯖꯅ ꯅꯩꯊꯠꯂꯝꯃꯤ꯫ ꯃꯇꯝ ꯇꯟꯖꯥ ꯑꯁꯤꯗ ꯄꯥꯏꯇꯦ ꯑꯗꯨꯁꯨ ꯃꯍꯥꯛꯀꯤ ꯇꯣꯉꯥꯟꯕ ꯁꯛꯇꯝ ꯑꯗꯨ ꯂꯥꯡꯂꯛꯂꯤ꯫ ꯑꯗꯨꯒ ꯀꯕꯣꯀꯩ ꯑꯣꯜꯂꯕ ꯀꯥꯔꯣꯡ ꯑꯗꯨ ꯄꯨꯟꯁꯤꯜꯂꯤꯕꯗꯨ ꯃꯍꯥꯛ ꯈꯨꯗꯛꯇ ꯂꯧꯊꯣꯛꯂꯝꯃꯤ꯫ ꯑꯗꯨꯒ ꯃꯍꯥꯛꯀꯤ ꯃꯔꯨꯞ ꯆꯣꯊꯦꯅ ꯆꯥꯎꯔꯕ ꯎꯖꯥꯎꯔꯦꯜ ꯊꯛ ꯃꯊꯛ ꯑꯗꯨꯗ ꯌꯥꯟꯈꯠꯂꯒ ꯂꯩꯔꯤꯕꯗꯨ ꯃꯍꯥꯛꯅ ꯅꯞ ꯍꯥꯗꯅ ꯀꯥꯈꯠꯂꯒ ꯂꯧꯊꯣꯛꯂꯤ꯫ ꯃꯁꯤ ꯈꯛꯇ ꯅꯠꯇꯅ ꯁꯦꯝꯂꯥ, ꯃꯖꯥꯔꯨ, ꯇꯔꯨꯏ, ꯃꯈꯣꯏ ꯑꯍꯨꯝ ꯑꯗꯨꯁꯨ ꯂꯧꯊꯣꯛꯂꯒ ꯃꯤꯠꯅ ꯀꯨꯞꯄꯗ ꯃꯐꯝ ꯑꯁꯤꯗꯒꯤ ꯆꯣꯟꯕꯤꯅ ꯑꯣꯟꯈ꯭ꯔꯤꯕ ꯎꯔꯣꯛ ꯑꯗꯨꯗ ꯇꯣꯡꯕ ꯌꯥꯎ, ꯃꯔꯥꯡꯕ ꯁꯤꯡꯂꯥꯏꯗ ꯇꯣꯡꯕ ꯌꯥꯎ, ꯄꯟꯊꯗꯅ ꯊꯣꯔꯛꯂꯝꯃꯤ꯫ ꯑꯗꯨꯒ ꯇꯝꯌꯥꯊꯦꯜ ꯈꯨꯜ ꯃꯥꯏꯀꯩ ꯄꯥꯡꯅ ꯂꯥꯛꯂꯔꯤ꯫ ꯃꯈꯥ ꯇꯥꯅ ꯁꯥ ꯃꯔꯛ ꯉꯥ ꯃꯔꯛꯁꯤꯡ ꯑꯗꯨꯒ ꯂꯝꯕꯥꯟ ꯑꯔꯨꯕ ꯇꯧꯗ꯭ꯔꯤ꯫ ꯑꯁꯨꯝ ꯇꯧꯅ ꯃꯈꯣꯏꯁꯤꯡ ꯑꯗꯨ ꯎꯁꯤꯜ ꯅꯥꯁꯤꯜꯅ ꯇꯝꯌꯥꯊꯦꯜ ꯈꯨꯜ ꯌꯧꯁꯤꯜꯂꯛꯂꯤ꯫ ꯈꯨꯟꯖꯥ ꯃꯤꯌꯥꯝ ꯑꯗꯨꯁꯨ ꯃꯈꯣꯏꯒꯤ ꯃꯁꯛ ꯁꯛꯇꯝꯁꯤꯡ ꯑꯗꯨ ꯎꯕꯗ ꯈꯔ ꯃꯈꯩꯗꯤ ꯍꯔꯥꯎꯅ ꯅꯣꯛꯆꯔꯝꯃꯤ꯫ ꯑꯗꯨꯕꯨ ꯃꯈꯥ ꯇꯥꯕꯗ ꯑꯃꯨꯛ ꯃꯐꯝ ꯑꯁꯤꯗ ꯁꯣꯏꯗꯅ ꯂꯥꯛꯈꯤꯒꯅꯤ ꯁꯥ ꯃꯔꯛ ꯉꯥ ꯃꯔꯛꯁꯤꯡ ꯑꯗꯨ꯫ ꯃꯗꯨꯒꯤ ꯊꯥꯖꯕꯁꯨ ꯁꯣꯊꯤꯅ ꯃꯈꯣꯏ ꯃꯤꯌꯥꯝꯒꯤ ꯃꯐꯝꯗ ꯍꯥꯏꯔꯝꯃꯤ꯫ ꯀꯥꯔꯣꯡ ꯑꯗꯨ ꯀꯕꯣ ꯀꯩ ꯑꯣꯜꯂꯕꯗꯣ ꯃꯤꯀꯨꯞ ꯄꯟꯊꯥꯗꯨꯅ ꯆꯣꯡ ꯐꯟ ꯇꯧꯔꯒ ꯃꯍꯥꯛꯀꯤ ꯃꯌꯨꯝ ꯇꯝꯅ ꯆꯠꯈ꯭ꯔꯦ꯫ ꯑꯗꯨꯗꯤ ꯇꯤꯟꯕꯤꯔꯤꯕ ꯑꯩꯈꯣꯏꯒꯤ ꯈꯨꯜ ꯑꯁꯤꯗ ꯂꯥꯏꯕꯛ ꯊꯤꯕ ꯊꯧꯗꯣꯛ ꯑꯗꯨꯒꯤ ꯃꯇꯨꯡ ꯍꯤꯡꯍꯧꯔꯤꯕ ꯈꯨꯟꯖꯥ ꯃꯤꯑꯣꯏꯁꯤꯡ, ꯑꯩꯈꯣꯏ ꯍꯧꯖꯤꯛ ꯄꯥꯈꯠ ꯊꯥꯈꯠꯂꯨꯕꯒꯤ ꯃꯇꯝ ꯅꯠꯇ꯭ꯔꯤ꯫ ꯍꯧꯖꯤꯛꯇꯤ ꯆꯥꯎ ꯁꯥꯡꯂꯕ ꯎꯔꯣꯛ ꯑꯁꯤꯅꯁꯨ ꯑꯩꯈꯣꯏꯒꯤ ꯃꯇꯦꯡ ꯄꯥꯡꯕꯤꯔꯤ꯫ ꯃꯗꯨ ꯈꯛꯇꯁꯨ ꯅꯠꯇꯅ ꯑꯩꯅꯁꯨ ꯄꯪꯂꯨꯕꯅꯤ꯫ ꯈꯨꯜ ꯑꯁꯤꯕꯨ ꯀꯣꯜꯂꯤꯕ ꯂꯥꯏꯅꯤꯡꯊꯧ ꯃꯈꯨꯠꯃꯛꯅ ꯁꯥꯈꯤꯕ ꯈꯨꯗꯩ ꯑꯗꯨ ꯑꯩ ꯏꯁꯥꯗ ꯁꯥꯊꯣꯡꯈꯤꯗ꯭ꯔꯤ꯫ ꯍꯟꯗꯛꯃꯨꯛꯇꯤ ꯈꯨꯗꯩ ꯑꯗꯨ ꯑꯩ ꯏꯁꯥꯗ ꯂꯣꯏꯅꯗꯨꯅ ꯑꯗꯨꯃꯛ ꯂꯩꯔꯒꯅꯤ꯫ ꯃꯈꯣꯏ ꯍꯦꯛ ꯂꯥꯛꯄꯒ ꯃꯈꯣꯏ ꯎꯠꯀꯨꯝꯅ ꯇꯨꯝꯍꯟꯒꯗꯕꯅꯤ꯫ ꯃꯈꯣꯏꯒꯤ ꯃꯇꯤꯛ ꯃꯌꯥꯏ ꯈꯨꯗꯤꯡꯃꯛ ꯑꯩꯅ ꯇꯔꯥꯏꯅ ꯂꯥꯛꯁꯤꯟꯕꯁꯨ ꯉꯝꯂꯒꯅꯤ꯫ ꯑꯁꯨꯝ ꯇꯧꯅ ꯆꯣꯊꯤꯅꯁꯨ ꯈꯨꯟꯖꯥ ꯃꯤꯌꯥꯝ ꯏꯄꯥꯏ ꯊꯐꯥꯏꯔꯤꯕꯗꯨꯗ ꯊꯥꯖꯕ ꯑꯃꯁꯨ ꯄꯤꯔꯝꯃꯤ꯫ ꯃꯍꯥꯛꯅ ꯁꯥꯃꯨ ꯃꯌꯨꯡ ꯌꯥꯔꯒꯅꯤ ꯍꯥꯏꯗꯨꯅ꯫ ꯃꯇꯝꯗꯤ ꯑꯗꯨꯝ ꯍꯧꯖꯤꯟꯈꯤ꯫ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯑꯗꯨ ꯌꯧꯁꯤꯜꯂꯛꯂꯝꯃꯤ꯫ ꯅꯥꯀꯜ ꯑꯃꯔꯣꯝꯗꯅ ꯀꯝꯗꯧꯏ? ꯁꯅꯥꯈꯣꯜꯗꯅꯤ꯫ ꯄꯥꯔꯤ ꯑꯗꯣ ꯃꯍꯥꯛꯅ ꯊꯥꯛꯂꯤꯕ ꯂꯣꯡꯅꯝ ꯂꯥꯡ ꯑꯗꯣ ꯂꯥꯏꯉꯝꯒꯤ ꯃꯐꯝꯗ ꯂꯥꯡ ꯑꯗꯨ ꯊꯥꯛꯂꯒꯦ ꯍꯥꯏꯗꯨꯅ ꯇꯣꯂꯦꯟꯅ ꯈꯣꯌꯨꯝ ꯂꯥꯏ ꯑꯗꯨꯕꯨ ꯊꯧꯅꯤ ꯄꯔꯩ ꯆꯦꯜꯂꯤꯉꯩ ꯃꯤꯀꯨꯞ ꯑꯁꯤꯗ ꯂꯥꯏꯉꯝ ꯈꯣꯏꯒꯤ ꯃꯌꯨꯝ ꯇꯝꯅ ꯂꯥꯛꯑꯝꯃꯤ꯫ ꯃꯌꯨꯝ ꯍꯦꯛ ꯌꯧꯕꯒ, ꯊꯣꯡꯒꯥꯜ ꯑꯗꯨ ꯍꯦꯛ ꯌꯧꯕꯒ, ꯊꯣꯡꯒꯥꯜ ꯑꯗꯨꯗꯒꯤ ꯃꯍꯥꯛꯅ ꯌꯨꯝꯗꯤ ꯆꯪꯕ ꯇꯧꯗꯨꯅ ꯂꯥꯏꯉꯝ ꯑꯗꯨꯕꯨ ꯂꯥꯛꯅ ꯂꯥꯛꯅ ꯀꯧꯔꯛꯂꯝꯃꯤ꯫ ꯂꯥꯏꯉꯝ ꯑꯗꯨꯁꯨ ꯑꯁꯣꯝꯗ ꯃꯍꯥꯛꯅ ꯃꯇꯥꯡ ꯇꯟꯖꯥ ꯆꯥꯕꯗ ꯈꯨꯗꯨꯝ ꯆꯟꯁꯤꯜꯂꯒꯦ, ꯄꯥꯔꯤ ꯑꯁꯤ ꯃꯍꯥꯛꯄꯨ ꯀꯩꯅ ꯁꯦꯠꯂ ꯁꯦꯠꯂꯒ ꯆꯥꯍꯜꯂꯒꯦ ꯍꯥꯏꯗꯨꯅ ꯈꯜꯂꯒ ꯂꯩꯔꯤꯕꯅꯤ꯫ ꯄꯥꯔꯤꯅ ꯀꯧꯔꯛꯄꯒꯤ ꯃꯈꯣꯜ ꯇꯥꯕꯗ ꯃꯍꯥꯛ ꯃꯄꯨ ꯃꯕꯦꯜ ꯑꯃꯗꯤ ꯃꯃꯥꯗ ꯍꯥꯏꯔꯝꯗꯕꯤꯗ ꯇꯨꯃꯤꯟꯅ ꯊꯣꯔꯛꯂꯝꯃꯤ ꯃꯈꯥ ꯁꯤꯛꯑꯒ꯫ ꯑꯗꯨꯒ, "ꯃꯤ ꯐꯠꯇ, ꯃꯤ ꯐꯠꯇ, ꯅꯍꯥꯛꯅ ꯉꯔꯥꯡ ꯑꯃꯨꯛ ꯑꯩꯈꯣꯏꯒꯤ ꯌꯨꯝ ꯑꯁꯤ ꯎꯠꯀꯨꯝꯅ ꯇꯨꯝꯅꯕꯒꯤꯗꯃꯛꯇ ꯁꯦꯝꯂꯦꯗꯅ, ꯉꯁꯤꯒꯤ ꯅꯨꯃꯤꯠꯇꯗꯤ ꯅꯍꯥꯛ ꯃꯇꯤꯛ ꯆꯥꯕ ꯄꯔꯥ ꯑꯃ ꯑꯩꯅ ꯇꯝꯕꯤꯒꯅꯤ꯫ ꯂꯥꯛꯑꯣ, ꯑꯩꯈꯣꯏ ꯑꯅꯤ ꯅꯣꯡꯆꯨꯞ ꯄꯥꯡ ꯃꯥꯏꯀꯩ ꯑꯁꯣꯝꯗ ꯉꯁꯤ ꯆꯠꯂꯨꯒꯗꯕꯅꯤ, ꯑꯗꯨꯒ ꯑꯩꯈꯣꯏ ꯑꯅꯤ ꯄꯥꯡꯒꯜ ꯆꯥꯡꯌꯦꯡꯅꯒꯗꯕꯅꯤ꯫" ꯆꯞ ꯆꯥꯔꯦ ꯄꯥꯔꯤꯅ ꯈꯜꯂꯒ ꯂꯥꯛꯂꯤꯕꯗꯣ ꯃꯄꯥ ꯑꯁꯨꯝꯅꯤ ꯈꯟ꯫ ꯄꯥꯔꯤꯁꯨ ꯃꯥꯏꯊꯣꯡ ꯑꯗꯨ ꯃꯃꯣꯟ ꯅꯣꯛꯆꯩ, ꯑꯗꯨꯒ ꯌꯥꯝꯅ ꯎꯁꯤꯠꯇꯅ, "ꯍꯦꯔꯥ ꯑꯉꯥꯡ ꯃꯆꯥ ꯄꯤꯁꯛ, ꯅꯍꯥꯛꯅ ꯍꯥꯏꯔꯒ ꯑꯩꯅ ꯀꯤꯒꯗ꯭ꯔꯥ? ꯃꯃꯥꯡꯒꯤ ꯃꯇꯝꯗ ꯅꯪꯅꯕꯨ ꯀꯧꯔꯛꯂꯕꯗꯤ ꯆꯥꯎꯔꯕ, ꯆꯥꯎꯔꯕ ꯀꯩꯖꯥꯎ ꯑꯗꯨ ꯂꯥꯛꯂꯒꯅꯤ ꯍꯥꯏꯗꯨꯅ ꯍꯥꯏꯈꯤꯕꯗꯨ ꯍꯧꯖꯤꯛ ꯀꯧꯊꯣꯔꯛꯎ꯫ ꯅꯈꯣꯏ ꯑꯅꯤꯃꯛ ꯑꯩꯅ ꯃꯥꯏꯊꯤꯕ ꯄꯤꯔꯒꯅꯤ꯫ ꯂꯧꯃꯤꯀꯨꯞ ꯄꯟꯊꯕ ꯇꯧꯗꯨꯅ ꯃꯅꯤꯡ ꯆꯤꯡꯁꯥꯡ ꯅꯣꯡꯆꯨꯞ ꯆꯤꯡꯁꯥꯡ ꯑꯁꯣꯝꯗ ꯆꯠꯂꯁꯤ꯫" ꯑꯁꯨꯝꯅ ꯃꯈꯣꯏ ꯑꯅꯤꯃꯛꯇꯣ ꯁꯅꯥ ꯈꯨꯜ ꯑꯁꯤ ꯅꯣꯡꯆꯨꯞ ꯊꯪ ꯃꯥꯏꯀꯩ ꯑꯁꯣꯝꯗ ꯂꯩꯔꯤꯕ ꯅꯣꯡꯆꯨꯞ ꯆꯤꯡꯁꯥꯡ ꯑꯁꯣꯝꯗ ꯂꯥꯛꯑꯝꯃꯤ꯫ ꯄꯥꯔꯤ ꯑꯗꯨꯗꯤ ꯅꯣꯛꯐꯦꯠ ꯅꯣꯛꯐꯦꯠ ꯇꯧꯔꯤ꯫ ꯄꯪꯈ꯭ꯔꯦꯗꯀꯣ, ꯈꯣꯌꯨꯝ ꯂꯥꯏꯒꯤ ꯈꯨꯠꯂꯥꯏ ꯈꯨꯠꯁꯤ ꯑꯀꯣꯟꯕꯤ ꯃꯁꯥꯗ ꯁꯤꯔꯕꯁꯨ ꯉꯁꯤꯗꯤ ꯑꯉꯥꯡ ꯃꯆꯥ ꯑꯃ ꯑꯣꯏꯔꯕꯅꯤꯅ ꯃꯍꯥꯛ ꯎꯁꯤꯠꯂꯝꯗꯦ꯫ ꯑꯁꯨꯝ ꯑꯁꯨꯝ ꯂꯥꯛꯄꯅ ꯅꯣꯡꯆꯨꯞ ꯆꯤꯡꯁꯥꯡ ꯑꯗꯨꯒꯤ ꯃꯃꯥꯡ ꯌꯧꯔꯔꯦ꯫ ꯆꯤꯡꯁꯥꯡ ꯑꯗꯨꯗ ꯂꯦꯞꯂꯒ ꯃꯈ꯭ꯋꯥꯡ ꯅꯤꯛꯂꯤ꯫ ꯑꯗꯨꯒ, "ꯅꯪ ꯍꯧꯖꯤꯛꯇꯤ ꯑꯩꯒꯤ ꯀꯩꯔꯦꯜ ꯀꯩꯖꯥꯎ ꯑꯗꯨ ꯀꯧꯊꯣꯔꯛꯂꯒꯦ꯫ ꯑꯗꯨꯒ ꯅꯍꯥꯛ ꯃꯆꯦꯠ ꯃꯆꯦꯠ ꯁꯦꯠꯂꯒ ꯆꯥꯍꯟꯒꯗꯕꯅꯤ꯫" ꯑꯁꯨꯝꯅ ꯍꯦꯛ ꯍꯥꯏꯔꯛꯄꯒ ꯃꯤꯀꯨꯞ ꯄꯟꯊꯕ ꯇꯧꯔꯤ꯫ ꯄꯥꯔꯤ ꯑꯗꯨ ꯃꯆꯤꯜ ꯑꯗꯨꯗ ꯃꯤꯁꯨꯝ ꯂꯩꯋꯥꯗꯨ ꯁꯣꯜꯂꯛꯂꯝꯃꯤ꯫ ꯑꯗꯨ ꯂꯥꯏꯉꯝꯒꯤ ꯃꯃꯥꯏꯗꯨꯗ ꯐꯨ ꯂꯥꯎꯅ ꯀꯥꯝꯁꯤꯜꯂꯤ꯫ ꯃꯤꯁꯨꯝ ꯂꯩꯋꯥꯗꯨꯅ ꯍꯦꯛ ꯄꯥꯟꯕꯗ ꯃꯆꯤꯜ ꯑꯗꯨꯗ ꯀꯩꯔꯦꯜ ꯀꯩꯖꯥꯎꯗꯨ ꯀꯧꯒꯦ ꯀꯧꯔꯝꯕꯗꯨ ꯃꯈꯣꯜ ꯑꯗꯨ ꯇꯞꯅ ꯁꯤꯊꯈ꯭ꯔꯦ꯫ ꯇꯨꯃꯤꯟꯅ ꯋꯥꯈꯜ ꯇꯥꯗꯨꯅ ꯄꯔꯥꯛ ꯂꯥꯎꯅ ꯂꯦꯛꯊꯈꯤꯔꯝꯃꯤ ꯑꯉꯥꯡ ꯃꯆꯥ ꯂꯥꯏꯉꯝꯕꯗꯨ꯫ ꯃꯇꯝ ꯇꯟꯖꯥ ꯑꯁꯤꯗ ꯄꯥꯔꯤ ꯑꯗꯨ ꯅꯤꯡꯖꯕ ꯊꯨꯡꯂꯦ ꯈꯟ ꯈꯥꯛꯅ ꯈꯥꯛꯅ ꯅꯣꯛꯏ꯫ "ꯑꯉꯥꯡ ꯃꯆꯥ ꯅꯍꯥꯛꯅ, ꯋꯥꯈꯜ ꯂꯧꯁꯤꯡ ꯁꯨꯗ꯭ꯔꯤꯕ ꯅꯍꯥꯛꯅ ꯑꯩꯉꯣꯟꯗ ꯁꯤꯡꯅꯕꯗꯤ ꯅꯇꯤꯛꯂꯥ? ꯅꯪꯁꯨ ꯃꯤꯀꯨꯞ ꯑꯁꯤꯃꯛꯇꯗ ꯑꯩꯅ ꯃꯦꯠꯈꯥꯏꯔꯒ ꯍꯥꯠꯇꯣꯛꯄ ꯉꯝꯃꯤ꯫ ꯉꯥꯏꯈꯣ, ꯃꯈ꯭ꯋꯥꯡꯗ ꯁꯤꯔꯤꯕ ꯈꯨꯠꯁꯤ ꯑꯀꯣꯟꯕꯁꯤ ꯍꯥꯟꯅ ꯂꯧꯊꯣꯛꯀꯗꯕꯅꯤ꯫ ꯑꯗꯨꯒ ꯑꯩꯒꯤ ꯈꯨꯖꯦꯡ ꯑꯁꯤꯗ ꯁꯤꯖꯤꯟꯒꯅꯤ꯫" ꯄꯔꯞ ꯄꯔꯞ ꯈꯨꯠꯁꯤ ꯑꯀꯣꯟꯕꯤꯗꯨ ꯂꯧꯊꯣꯛꯅꯕꯒꯤꯗꯃꯛꯇ ꯀꯟꯅ ꯃꯨꯛꯂꯒ ꯍꯣꯠꯅꯩ꯫ ꯑꯗꯨꯕꯨ ꯄꯥꯛ ꯍꯦꯛ ꯌꯥꯔꯝꯗꯦ꯫ ꯂꯥꯏꯉꯝꯒꯤ ꯃꯁꯥ ꯑꯗꯨꯗ ꯌꯨꯁꯤꯜꯂꯒ ꯂꯩꯁꯤꯟꯈꯤꯕꯒꯨꯝꯅ ꯇꯧꯈ꯭ꯔꯕꯅꯤ ꯈꯨꯠꯁꯤ ꯑꯀꯣꯟꯕꯤꯗꯨ꯫ ꯑꯗꯨ ꯃꯍꯥꯛꯅ ꯎꯄꯥꯏ ꯑꯃ ꯇꯧꯔꯒ ꯃꯄꯥꯡꯒꯜ ꯑꯔꯩꯕ ꯃꯈꯩ ꯐꯨꯗꯣꯛꯇꯨꯅ ꯈꯨꯠꯁꯤ ꯑꯀꯣꯟꯕꯤꯗꯨ ꯂꯧꯊꯣꯛꯂꯤ꯫ ꯑꯗꯨꯒ ꯃꯍꯥꯛꯀꯤ ꯈꯨꯠꯆꯦꯡ ꯑꯗꯨꯗ ꯁꯤꯈꯤꯔꯝꯃꯤ꯫ ꯈꯨꯠꯆꯦꯡ ꯑꯗꯨꯗ ꯍꯦꯛ ꯁꯤꯈꯤꯕꯒ ꯄꯥꯔꯤ ꯑꯗꯨ ꯃꯁꯥꯗꯨ ꯐꯤꯗ꯭ꯔꯤꯡ ꯐꯤꯗ꯭ꯔꯤꯡ ꯍꯦꯛ ꯀꯥꯎꯏ꯫ ꯉꯥꯏꯍꯥꯛꯇꯪꯗꯤ ꯋꯥꯅ ꯆꯪꯅ ꯈꯥꯡꯕꯒꯨꯝꯅ ꯃꯈꯨꯠ ꯑꯁꯤꯗ ꯃꯩꯅ ꯄꯣꯛꯄꯒꯨꯝꯅ ꯃꯈꯨꯠ ꯑꯗꯨꯁꯨ ꯐꯗ꯭ꯔ ꯐꯗ꯭ꯔ ꯀꯜꯂꯤ꯫ ꯉꯥꯏꯍꯥꯛꯇꯪꯒꯤ ꯃꯇꯨꯡ ꯋꯥꯈꯜ ꯈꯪꯇꯥ ꯇꯥꯔꯦ꯫ ꯃꯃꯥꯏ ꯃꯃꯤꯠ ꯑꯗꯨ ꯉꯥꯡꯁꯪ ꯉꯥꯡꯏ꯫ "ꯏꯁ, ꯀꯔꯤ ꯃꯇꯧꯅꯣ ꯁꯤꯗꯤ?" ꯑꯃꯨꯛꯇ ꯂꯧꯊꯣꯛꯈꯤ꯫ ꯈꯨꯠꯁꯤ ꯑꯀꯣꯟꯕꯤ ꯃꯍꯥꯛꯀꯤ ꯈꯨꯗꯥꯡꯗ ꯁꯤꯔꯤꯕꯗꯨ ꯂꯧꯊꯣꯛꯅꯕꯒꯤꯗꯃꯛꯇ ꯃꯨꯛꯂꯒ ꯍꯣꯠꯅꯩ꯫ ꯑꯗꯨꯕꯨ ꯂꯧꯊꯣꯛꯄ ꯌꯥꯗ꯭ꯔꯦ꯫ ꯇꯞ ꯂꯥꯎꯅ ꯅꯞꯁꯤꯟꯈꯤꯕꯒꯨꯝ ꯇꯧꯔꯤ꯫ ꯇꯁꯦꯡꯅ ꯍꯥꯏꯔꯕꯗ ꯄꯥꯔꯤ ꯑꯁꯤ ꯃꯍꯥꯛꯀꯤ ꯃꯁꯥ ꯑꯁꯤ ꯈꯣꯌꯨꯝ ꯂꯥꯏ ꯑꯃꯒꯨꯝꯅ ꯃꯄꯥꯡꯒꯜ ꯌꯥꯎꯔꯕꯅꯤ ꯍꯧꯖꯤꯛꯇꯤ꯫ ꯃꯍꯥꯛꯅ ꯈꯪꯖꯗꯕꯒꯤ ꯋꯥꯅꯤ꯫ ꯂꯥꯏꯉꯝ ꯑꯗꯨꯗꯤ ꯑꯉꯥꯡ ꯃꯆꯥꯒ ꯑꯣꯏꯕꯅꯤ꯫ ꯃꯔꯣꯟ ꯃꯔꯤ ꯊꯣꯛꯇ꯭ꯔꯤꯕ ꯄꯤꯛꯇ꯭ꯔꯨ ꯄꯤꯛꯂꯕ ꯑꯉꯥꯡ ꯃꯆꯥ ꯑꯃꯒꯨꯝꯅ ꯇꯥꯔꯒ ꯂꯩꯔꯔꯤ꯫ ꯃꯃꯥꯡꯒꯤ ꯃꯇꯝꯗ ꯈꯨꯠꯁꯤ ꯑꯀꯣꯟꯕꯁꯤ ꯁꯤꯈꯤꯕꯅ ꯄꯤꯛꯆꯔꯕꯁꯨ ꯃꯔꯣꯜ ꯊꯣꯛꯇꯨꯅ ꯇꯥꯏꯕꯪ ꯋꯥꯈꯜ ꯇꯥꯖꯕ ꯉꯝꯖꯔꯕꯅꯤ ꯑꯉꯥꯡ ꯃꯆꯥ ꯑꯗꯨ꯫ ꯑꯗꯨꯕꯨ ꯍꯧꯖꯤꯛꯇꯤ ꯑꯃꯨꯛ ꯃꯍꯧꯁꯥꯒꯤ ꯑꯉꯥꯡ ꯑꯃꯒꯨꯝꯅ ꯂꯩꯔꯦ꯫ ꯈꯥꯡꯅ ꯈꯥꯡꯅ ꯅꯣꯛꯏ꯫ ꯈꯣꯁꯤ ꯑꯀꯣꯟꯕꯤꯁꯨ ꯍꯦꯛ ꯁꯤꯈꯤꯕꯒ ꯃꯤꯀꯨꯞ ꯄꯟꯊꯗꯅ ꯑꯉꯥꯡ ꯃꯆꯥ ꯂꯥꯏꯉꯝ ꯑꯗꯨ ꯃꯍꯥꯛꯅ ꯊꯥꯡꯂꯒ ꯄꯨꯔꯛꯂꯒ ꯃꯈꯣꯏꯒꯤ ꯇꯣꯂꯦꯟꯒꯤ ꯊꯣꯡꯒꯥꯜ ꯑꯗꯨꯗ ꯐꯩꯔꯒ ꯊꯝꯃꯝꯃꯤ꯫ ꯑꯗꯨꯒ ꯃꯍꯥꯛꯇꯤ ꯍꯔꯥꯎ ꯇꯌꯥꯝꯅ ꯃꯍꯥꯛꯅ ꯅꯤꯡꯖꯔꯤꯕ ꯄꯨꯝꯅꯃꯛꯁꯤ ꯌꯥꯔꯒꯅꯤ ꯈꯟꯗꯅ ꯃꯌꯨꯝ ꯇꯝꯅ ꯆꯠꯈ꯭ꯔꯦ꯫ ꯇꯁꯦꯡꯅ ꯍꯥꯏꯔꯕꯗ ꯂꯥꯏꯉꯝ ꯑꯁꯤ ꯃꯍꯥꯛꯅ ꯍꯥꯠꯂꯒꯦ ꯍꯥꯏꯗꯨꯅ ꯂꯥꯛꯈꯤꯕꯅꯤ꯫ ꯑꯗꯨꯕꯨ ꯈꯨꯁꯤ ꯑꯀꯣꯟꯕꯤꯁꯤ ꯐꯪꯕꯗꯒꯤ ꯃꯍꯥꯛ ꯍꯔꯥꯎꯕꯅ ꯍꯦꯟꯃꯟꯈꯤꯕꯅ ꯍꯥꯠꯄꯃꯛꯇꯤ ꯍꯥꯠꯂꯝꯗ꯭ꯔꯦ ꯑꯉꯥꯡ ꯃꯆꯥ ꯑꯁꯤ꯫ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯤ꯫ ꯃꯆꯥꯅꯤꯄꯥ ꯂꯥꯏꯉꯝ ꯑꯗꯨ ꯂꯩꯇꯕꯗ ꯂꯨꯁꯤ ꯑꯗꯨ ꯏꯃꯨꯡ ꯑꯗꯨꯗ ꯂꯩꯕ ꯌꯥꯔꯛꯇ꯭ꯔꯦ꯫ ꯈꯥ ꯋꯥꯡ ꯀꯣꯏꯀꯧ ꯀꯧꯏ꯫ ꯑꯗꯨꯕꯨ ꯈꯨꯝꯕ ꯀꯧꯕ ꯂꯩꯔꯛꯇꯦ ꯃꯆꯥꯅꯤꯄꯥ ꯂꯥꯏꯉꯝ ꯑꯗꯨ꯫ ꯃꯄꯨ ꯃꯕꯦꯜ ꯑꯗꯨꯁꯨ ꯃꯉꯥꯏꯔꯦ, ꯀꯗꯥꯏꯗꯕꯨ ꯂꯩꯔꯤꯕꯅꯣ? ꯅꯨꯃꯤꯗꯥꯡ ꯋꯥꯏꯔꯝꯒꯤ ꯃꯇꯝ ꯃꯝꯁꯤꯜꯂꯛꯄꯁꯤꯗ ꯀꯥꯁꯤ ꯂꯩꯃꯨꯟꯗꯒ ꯆꯦꯟꯈ꯭ꯔꯕ ꯖꯥꯠꯂꯥ ꯍꯥꯏꯗꯨꯅ ꯈꯣꯏꯖꯨ ꯂꯩꯈꯝ ꯊꯥꯗꯨꯅ ꯀꯥꯆꯤꯜ ꯀꯣꯌꯥꯗꯨ ꯀꯣꯏꯌꯦꯡ ꯌꯦꯡꯉꯤ꯫ ꯃꯅꯤꯡꯒꯤ ꯋꯥꯄꯜ ꯑꯗꯣꯝꯗꯒꯤ ꯌꯦꯡꯂꯨꯔꯕꯅꯤ꯫ ꯑꯗꯨꯕꯨ ꯂꯩꯕ ꯀꯧꯕ ꯂꯩꯔꯛꯇꯕꯗ ꯃꯈꯣꯏ ꯊꯣꯡꯒꯥꯜ ꯑꯗꯣꯝꯗ ꯊꯣꯛꯂꯒ ꯌꯦꯡꯉꯨꯁꯤ ꯍꯥꯏꯗꯨꯅ ꯃꯈꯣꯏ ꯑꯍꯨꯝ ꯑꯗꯨ ꯄꯨꯂꯞꯅ ꯊꯣꯛꯂꯛꯄꯅꯤ꯫ ꯑꯉꯛꯄꯒꯤ ꯃꯇꯧ꯫ ꯃꯝꯁꯨꯞ ꯃꯝꯁꯨꯞ ꯇꯧꯔꯕ ꯃꯇꯝ ꯑꯁꯤꯗ ꯃꯁꯨ ꯅꯨꯄꯥ ꯂꯥꯏꯉꯝ ꯑꯗꯣ ꯂꯝꯌꯥꯏꯗꯨꯗ ꯐꯩꯅ ꯍꯦꯛꯇꯃꯛ ꯊꯝꯂꯝꯃꯤ꯫ ꯄꯔꯞ ꯄꯔꯞ ꯆꯦꯟꯁꯤꯜꯂꯤ ꯑꯉꯥꯡ ꯃꯆꯥ ꯑꯗꯣ꯫ ꯃꯁꯥꯗꯣ ꯆꯕꯦꯠ ꯆꯕꯦꯠ ꯂꯥꯎꯔꯤ꯫ ꯍꯥꯟꯅꯒꯤ ꯂꯥꯏꯉꯝꯗꯨ ꯅꯠꯇ꯭ꯔꯤ꯫ ꯑꯗꯨꯒ ꯃꯈ꯭ꯋꯥꯡ ꯑꯗꯨꯗ ꯌꯦꯠꯇꯨꯅ ꯁꯤꯔꯒ ꯂꯩꯈꯤꯕ ꯈꯨꯠꯁꯤ ꯑꯀꯣꯟꯕꯗꯨꯁꯨ ꯌꯥꯎꯔꯝꯗ꯭ꯔꯤ꯫ ꯃꯗꯨ ꯎꯕꯗ ꯂꯨꯁꯤ ꯑꯗꯨ ꯉꯛꯄꯅ ꯈꯝ ꯊꯦꯡꯈ꯭ꯔꯦ꯫ ꯑꯣ ꯈꯣꯡꯒꯩ ꯀꯞꯄꯤ꯫ ꯃꯈ꯭ꯋꯥꯡ ꯑꯗꯨꯅ ꯏꯍꯤꯡ ꯅꯥꯍꯤꯡ ꯁꯥꯅ ꯏꯈꯦꯡ ꯀꯌꯥꯁꯨ ꯂꯦꯞꯄ ꯂꯩꯇꯅ ꯆꯦꯟꯊꯔꯤꯕ꯫ ꯄꯟꯊꯕ ꯇꯧꯗꯅ ꯃꯆꯥ ꯑꯗꯨ ꯏꯃꯨꯡ ꯑꯗꯣꯝꯗ ꯄꯨꯁꯤꯟꯈ꯭ꯔꯦ꯫ ꯑꯗꯨꯒ ꯏ ꯊꯣꯛꯂꯤꯕꯁꯤꯡ ꯑꯗꯨ ꯅꯞꯊꯣꯛꯄꯤꯗꯨꯅ ꯑꯉꯥꯡ ꯑꯗꯨ ꯋꯥꯈꯜ ꯇꯥꯅꯕꯒꯤꯗꯃꯛꯇ ꯂꯥꯏꯀꯠꯅꯔꯝꯃꯤ꯫ ꯅꯥꯀꯜ ꯑꯃꯔꯣꯝꯗꯅ ꯀꯝꯗꯧꯔꯤ? ꯄꯥꯔꯤ ꯑꯗꯨ ꯉꯁꯤꯗꯤ ꯃꯁꯥ ꯑꯁꯤ ꯃꯄꯥꯡꯒꯜꯁꯨ ꯑꯁꯨꯛꯀꯤ ꯃꯇꯤꯛ ꯀꯜꯂꯝꯃꯤ꯫ ꯃꯍꯥꯛꯀꯤ ꯃꯁꯥꯗ ꯅꯨꯡꯉꯧ ꯑꯗꯨ ꯀꯔꯤꯃꯠꯇ ꯆꯪꯈꯤꯗ꯭ꯔꯤ꯫ ꯅꯨꯡꯉꯧꯒꯤ ꯃꯅꯥꯛꯇ ꯆꯪꯂꯨꯕꯒꯤ ꯀꯥꯟꯅꯕ ꯂꯩꯇ꯭ꯔꯤ꯫ ꯈꯨꯠꯁꯤ ꯑꯀꯣꯟꯕꯤꯁꯤ ꯁꯤꯔꯕꯅꯤꯅ ꯃꯍꯥꯛꯅ ꯇꯧꯒꯦ ꯈꯟꯕ ꯇꯧꯕ ꯉꯝꯂꯒꯅꯤ ꯍꯥꯏꯗꯨꯅ ꯈꯜꯂꯝꯃꯤ꯫ ꯍꯌꯦꯡꯒꯤ ꯅꯨꯃꯤꯠ ꯐꯥꯎꯕꯗꯤ ꯑꯃꯥꯏꯕ ꯇꯣꯂꯦꯟꯗꯣ ꯑꯩꯅ ꯉꯥꯏꯔꯒꯅꯤ꯫ ꯑꯗꯨꯒ ꯄꯥꯡꯒꯜ ꯆꯥꯡꯌꯦꯡꯅꯕ ꯇꯥꯕꯅꯤꯗꯅ꯫ ꯉꯁꯤꯒꯤ ꯅꯨꯃꯤꯠ ꯐꯥꯎꯕꯗꯤ ꯃꯍꯥꯛ ꯊꯥꯡꯁꯤ ꯇꯔꯨꯛ ꯁꯨꯕꯒꯤꯗ ꯃꯄꯨꯡ ꯐꯥꯅ ꯄꯥꯡꯊꯣꯛꯆꯕ ꯉꯝꯖꯔꯁꯤ꯫ ꯍꯧꯖꯤꯛꯇꯤ ꯑꯩꯅ ꯅꯨꯡꯉꯧ ꯑꯁꯤꯒꯤ ꯃꯇꯦꯡꯕꯨ ꯀꯔꯤ ꯃꯊꯧ ꯇꯥꯔꯤꯒꯅꯤ? ꯑꯩ ꯏꯁꯥ ꯄꯥꯡꯒꯜ ꯀꯜꯂꯤ, ꯈꯣꯌꯨꯝ ꯂꯥꯏꯒꯨꯝꯅ ꯃꯇꯤꯛ ꯃꯌꯥꯏ ꯆꯦꯜꯂꯤ꯫ ꯈꯪꯒꯅꯤꯗꯅ, ꯈꯨꯜ ꯄꯨꯝꯕꯁꯤ ꯁꯔꯥꯁꯟ ꯑꯩꯅ ꯅꯩꯕ ꯌꯥꯔꯒꯅꯤ꯫ ꯈꯨꯟ ꯀꯣꯜꯂꯤꯕ ꯂꯥꯏ ꯃꯍꯥꯛꯄꯨꯁꯨ ꯑꯩꯅ ꯃꯥꯏꯊꯤꯕ ꯄꯤꯕ ꯉꯝꯂꯒꯅꯤ꯫ ꯃꯁꯤ ꯈꯛꯇ ꯅꯠꯇꯅ ꯈꯨꯟꯈꯥ ꯄꯥꯠ ꯑꯁꯤꯕꯨ ꯀꯣꯜꯂꯤꯕ ꯂꯥꯏꯅꯤꯡꯊꯧ ꯅꯍꯥꯛꯀꯤꯁꯨ ꯁꯣꯏꯗꯅ ꯑꯩꯅ ꯃꯥꯏꯊꯤꯕ ꯄꯤꯕ ꯂꯥꯛꯂꯒꯅꯤ꯫ ꯅꯪꯒꯤ ꯁꯥꯎꯝ ꯐꯪꯕꯗ ꯑꯩꯒꯤ ꯏꯃꯥꯗꯣ ꯂꯩꯈꯤꯗꯕꯅꯤ꯫ "ꯅꯪ ꯍꯥꯟꯅꯅꯤ, ꯑꯩꯅ ꯅꯪ ꯍꯥꯟꯅꯅꯤ ꯃꯥꯏꯊꯤꯕ ꯄꯤꯒꯗꯧꯔꯤꯕꯁꯤ꯫ ꯑꯩꯒꯤ ꯑꯁꯤ" ꯍꯥꯏꯔꯒ ꯃꯍꯥꯛ ꯃꯊꯕꯥꯛ ꯑꯗꯨ ꯐꯨꯗꯨꯅ ꯈꯥꯡꯅ ꯈꯥꯡꯅ ꯄꯥꯔꯤ ꯑꯗꯨ ꯍꯌꯦꯡꯒꯤ ꯅꯨꯃꯤꯠꯇ ꯀꯔꯤꯕꯨ ꯊꯣꯛꯂꯒꯕ ꯍꯥꯏꯕꯗꯨꯗꯤ ꯉꯥꯏꯕ ꯇꯥꯔꯤ꯫ ꯄꯥꯔꯤꯒꯤ ꯄꯨꯟꯁꯤꯗ ꯃꯍꯥꯛ ꯍꯥꯟꯅꯒ ꯃꯥꯟꯅꯗ꯭ꯔꯦ꯫ ꯍꯧꯖꯤꯛꯇꯤ ꯃꯍꯥꯛ ꯑꯗꯨ ꯃꯄꯥꯡꯒꯜ ꯀꯜꯂꯤ ꯍꯥꯏꯔ ꯃꯤ ꯂꯥꯏ ꯑꯃꯠꯇ ꯀꯤꯔꯝꯗꯦ꯫ ꯈꯨꯟꯖꯥ ꯃꯤꯑꯣꯏ ꯄꯨꯝꯕꯁꯤ ꯃꯍꯥꯛꯅ ꯇꯨꯃꯤꯠ ꯀꯥꯡꯀꯨꯝ ꯉꯁꯤꯒꯤ ꯅꯨꯃꯤꯠ ꯑꯁꯤꯗ ꯎꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯤꯕ ꯃꯈꯩ ꯅꯥꯀꯜ ꯑꯃꯔꯣꯝꯗꯅ ꯀꯝꯗꯧꯔꯤ? ꯁꯝꯖꯥꯏꯒꯤ ꯃꯈꯨꯜꯗꯅꯤ, ꯁꯝꯖꯥꯏꯒꯤ ꯃꯌꯨꯝꯗꯅꯤ꯫ ꯆꯤꯡꯈꯩ ꯉꯥꯟꯕꯗꯨꯗꯤ ꯏꯃꯨꯡ ꯑꯗꯨꯗ ꯃꯍꯥꯛꯅ ꯆꯥꯅꯤꯡꯕ ꯊꯣꯡꯗꯨꯅ ꯍꯥꯎꯅ ꯆꯥꯊꯔꯤ꯫ ꯑꯗꯨ ꯃꯍꯥꯛꯀꯤ ꯍꯦꯛ ꯃꯌꯥꯝꯕ ꯂꯥꯏ ꯐꯠꯇꯕ ꯀꯌꯥ ꯁꯥꯟꯅꯔꯝꯕ ꯁꯝꯖꯥꯏ ꯑꯗꯨ ꯂꯥꯏ ꯐꯠꯇꯕ ꯀꯌꯥꯒꯤ ꯀꯥꯏꯌꯣꯡꯐꯝ ꯑꯣꯏꯔꯤꯕ ꯋꯥꯔꯛ ꯆꯥꯎꯔꯕ ꯎꯖꯥ ꯎꯔꯦꯜ ꯑꯗꯨꯗ ꯄꯨꯟꯁꯤꯜꯂꯒ ꯊꯝꯂꯕꯅꯤꯅ ꯃꯃꯤꯠꯇꯨꯗꯗꯤ ꯁꯪ ꯁꯪꯅ ꯎꯔꯤꯕꯅꯤ, ꯃꯌꯥꯗ ꯐꯤꯕꯨꯜ ꯅꯝꯂꯕꯁꯨ꯫ ꯃꯍꯥꯛꯀꯤ ꯑꯀꯣꯏꯕꯗ ꯐꯠꯇ꯭ꯔꯕ ꯂꯩꯌꯥꯝ ꯑꯗꯨꯅ ꯃꯉꯣꯟꯗ ꯆꯥꯒꯗꯕꯒꯤ ꯃꯈꯨꯠ ꯃꯁꯥꯗꯨ ꯁꯥꯡꯗꯨꯅ ꯃꯃꯤꯠ ꯑꯗꯨ ꯂꯥꯎꯊꯣꯛꯄ ꯃꯈꯩ ꯑꯁꯦꯡꯕ ꯇꯥꯟꯖꯥ ꯃꯁꯥꯁꯤ ꯁꯣꯟꯊꯔꯛꯄꯕꯨ ꯉꯥꯏꯗꯨꯅ ꯂꯩꯈ꯭ꯔꯦ꯫ ꯍꯦꯛ ꯁꯣꯟꯕꯨ ꯁꯣꯟꯊꯔꯛꯂꯕꯗꯤ ꯃꯈꯣꯏ ꯃꯌꯥꯝ ꯆꯪꯗꯨꯅ ꯑꯣꯝꯁꯤꯜꯂꯒ ꯁꯝꯖꯥꯏꯒꯤ ꯊꯋꯥꯏ ꯃꯤꯔꯦꯜꯁꯤ ꯁꯦꯠꯇꯅ ꯈꯥꯏꯗꯨꯅ ꯃꯍꯥꯛꯀꯤ ꯍꯛꯆꯥꯡꯁꯤꯗꯒꯤ ꯂꯧꯊꯣꯛꯀꯗꯧꯔꯤꯕꯅꯤ꯫ ꯑꯗꯨ ꯃꯍꯥꯛ ꯎꯄꯥꯏꯗꯤ ꯂꯩꯖꯗ ꯃꯃꯤꯠ ꯑꯗꯨ ꯄꯤꯔꯥꯡ ꯁꯦꯜꯂꯒ ꯃꯅꯥꯎ ꯅꯤꯄꯥ ꯑꯁꯤ ꯑꯃꯨꯛꯇꯕꯨ ꯊꯣꯛꯂꯕꯗꯤ ꯍꯥꯏꯗꯨꯅ ꯈꯟꯖꯔꯝꯃꯤ ꯁꯝꯖꯥꯏꯗꯣ꯫ ꯃꯁꯤꯅꯤ ꯃꯍꯥꯛꯅ ꯇꯧꯖꯔꯨꯕꯒꯤ ꯃꯍꯩ ꯃꯁꯥꯅ ꯐꯪꯖꯔꯤ꯫ ꯑꯗꯨꯕꯨ ꯃꯍꯥꯛ ꯄꯨꯟꯁꯤ ꯅꯨꯡꯁꯥꯡꯅ ꯃꯐꯝ ꯑꯁꯤꯗ ꯂꯩꯒꯅꯤ ꯍꯥꯏꯕꯗꯤ ꯃꯍꯥꯛꯅ ꯊꯥꯖꯔꯝꯗꯦ꯫ ꯃꯍꯥꯛ ꯀꯔꯤ ꯎꯄꯥꯏ ꯇꯧꯁꯤꯒꯦ ꯍꯥꯏꯗꯨꯅ ꯁꯝꯖꯥꯏꯗꯣ ꯃꯊꯪ ꯃꯊꯪ ꯈꯜꯂꯛꯂꯝꯃꯤ꯫ ꯑꯗꯨꯕꯨ ꯃꯃꯩꯊꯪꯗ ꯃꯍꯥꯛꯀꯤ ꯑꯔꯣꯏꯕ ꯑꯣꯏꯕ ꯎꯄꯥꯏꯗꯤ ꯃꯍꯥꯛ ꯃꯁꯥꯃꯛꯀꯤ ꯊꯋꯥꯏ ꯃꯤꯔꯦꯜ ꯑꯁꯤ ꯃꯄꯥꯜ ꯊꯣꯛꯍꯜꯂꯒ ꯃꯗꯨꯕꯨ ꯁꯥꯟꯅꯔꯒ ꯃꯅꯥꯎꯅꯨꯄꯥꯁꯦ ꯊꯦꯝꯕ, ꯃꯁꯤ ꯈꯛꯇ ꯉꯥꯏꯔꯝꯃꯤ꯫ ꯐꯅ ꯊꯦꯝꯂꯕꯁꯨ ꯌꯥꯔꯣꯏ ꯍꯥꯏꯕꯗꯨ ꯈꯪꯅ ꯈꯪꯅ ꯄꯥꯝꯕꯩ ꯂꯩꯔꯛꯇꯕꯗꯒꯤ ꯈꯨꯗꯛ ꯑꯁꯤꯗ ꯃꯍꯥꯛꯀꯤ ꯊꯋꯥꯏ ꯃꯤꯔꯦꯜꯗꯣ ꯍꯛꯆꯥꯡꯁꯤꯗꯒꯤ ꯃꯄꯥꯜ ꯊꯣꯛꯈ꯭ꯔꯦ꯫ ꯃꯂꯪ ꯄꯥꯜ ꯑꯗꯨꯗ ꯄꯥꯏꯔꯒ ꯃꯈꯣꯏ ꯌꯨꯝ ꯑꯁꯤꯒꯤ ꯑꯀꯣꯏꯕꯗ ꯃꯍꯥꯛꯀꯤ ꯈꯣꯟꯖꯦꯜ ꯁꯥꯅ ꯃꯅꯥꯎ ꯅꯤꯄꯥ ꯑꯁꯤꯕꯨ ꯇꯥꯅꯕꯒꯤꯗꯃꯛꯇ ꯅꯨꯡꯁꯤ ꯅꯨꯡꯁꯤꯕ ꯋꯥꯍꯩ ꯀꯌꯥ ꯍꯥꯏꯔꯒ ꯀꯧꯔꯤ꯫ ꯃꯅꯥꯎ ꯅꯤꯄꯥ ꯑꯁꯤꯕꯨ ꯁꯨꯝꯂꯤ꯫ ꯂꯩꯈꯤꯗ꯭ꯔꯕ ꯃꯄꯥ ꯇꯣꯜꯍꯟ ꯑꯃꯗꯤ ꯃꯃꯥ ꯏꯕꯦꯝꯍꯜ ꯑꯗꯨ ꯅꯤꯡꯁꯤꯡ ꯅꯤꯡꯁꯤꯡꯗꯨꯅ ꯀꯧꯔꯤ꯫ "ꯏꯌꯥꯝꯕꯒꯤ ꯏꯕꯨꯡꯉꯣ ꯆꯤꯡꯈꯩ ꯉꯥꯟꯕ, ꯑꯩ ꯑꯁꯤꯕꯨ ꯀꯌꯥꯝ ꯀꯨꯏꯅ ꯅꯍꯥꯛꯅ ꯂꯥꯛꯅꯕ ꯉꯝꯒꯗꯕꯅꯣ? ꯏꯆꯤꯜ ꯏꯅꯥꯎ ꯑꯣꯏꯕꯒꯤ ꯄꯤꯛꯂꯤꯉꯩꯗꯒꯤ ꯉꯥꯃꯨꯛ ꯑꯃꯠꯇ ꯃꯨꯟꯅꯕꯗ ꯑꯣꯏꯔꯕꯁꯨ ꯉꯥꯏꯍꯥꯛ ꯂꯩꯇ ꯅꯤꯡꯉꯥꯏ ꯁꯪꯗꯥꯅꯗꯨꯅ ꯈꯠꯅꯔꯛꯂꯤꯕꯅꯤ꯫ ꯑꯗꯨꯅ ꯏꯕꯨꯡꯉꯣ, ꯅꯌꯥꯝꯕꯅ ꯐꯅ ꯂꯥꯟꯈꯤꯕ ꯂꯩꯔꯕꯁꯨ ꯅꯪꯕꯨ ꯉꯥꯛꯄꯤꯌꯨꯅꯦ꯫ ꯄꯥꯕ ꯏꯃꯥꯅ ꯂꯩꯈꯤꯗ꯭ꯔꯕ ꯃꯇꯨꯡ ꯅꯪ ꯑꯁꯤꯕꯨ ꯑꯩꯅ ꯀꯌꯥꯗ ꯅꯨꯡꯁꯤꯅ ꯌꯣꯛꯆꯔꯛꯈꯤꯕ꯫ ꯂꯥꯏꯔꯝꯂꯦꯟꯅ ꯇꯤꯟꯈ꯭ꯔꯕ ꯄꯥꯕ ꯏꯃꯥꯒꯤ ꯊꯋꯥꯏ ꯃꯤꯔꯦꯜ ꯑꯗꯨꯅ ꯏꯆꯤꯜ ꯏꯅꯥꯎꯒꯤ ꯀꯨꯝꯍꯩ ꯑꯁꯤꯕꯨ ꯌꯦꯡꯕ ꯉꯝꯂꯝꯈꯤꯒꯗ꯭ꯔꯅꯤ ꯏꯕꯨꯡꯉꯣ? ꯅꯪꯕꯨ ꯑꯃꯨꯛꯇ ꯋꯥꯈꯜ ꯇꯥꯔꯣ, ꯅꯌꯥꯝꯕ ꯈꯥꯡꯗꯨꯅ ꯂꯩꯕ ꯉꯝꯗ꯭ꯔꯦ꯫" ꯆꯤꯡꯈꯩ ꯉꯥꯟꯕꯗꯣ ꯑꯃꯨꯛꯁꯨ ꯄꯨꯛꯅꯤꯡ ꯑꯗꯨ ꯄꯦꯠꯊꯕꯒꯨꯝ ꯇꯧꯏ꯫ ꯑꯗꯨ ꯃꯍꯥꯛ ꯆꯞ ꯌꯨꯡꯅ ꯈꯟꯈ꯭ꯔꯕꯅꯤ, ꯁꯤꯗ꯭ꯔꯤ ꯐꯥꯎ ꯃꯌꯥꯝꯕ ꯑꯁꯤ ꯄꯨꯜꯂꯤꯕꯁꯤ ꯊꯥꯗꯣꯛꯂꯔꯣꯏꯒꯦ ꯍꯥꯏꯗꯨꯅ꯫ ꯃꯄꯤ ꯏꯔꯥ ꯆꯦꯜꯂꯤ, ꯑꯗꯨꯒ ꯑꯃꯨꯛ ꯃꯍꯥꯛꯅ ꯑꯁꯨꯝꯅ ꯈꯨꯝꯂꯛꯂꯝꯃꯤ, "ꯇꯥꯗ, ꯑꯩ ꯏꯌꯥꯝꯕꯕꯨꯗꯤ ꯊꯃꯣꯏ ꯁꯦꯡꯅ ꯅꯨꯡꯁꯤꯕꯅꯤ꯫ ꯑꯗꯨꯕꯨ ꯏꯌꯥꯝꯕ, ꯍꯟꯗꯛꯀꯤ ꯃꯇꯥꯡ ꯑꯁꯤꯗꯗꯤ ꯅꯅꯥꯎ ꯋꯥꯔꯧꯕꯤꯔꯒꯅꯨ꯫ ꯂꯥꯏꯔꯝꯂꯦꯟꯅ ꯇꯤꯟꯈ꯭ꯔꯕ ꯄꯥꯕ ꯏꯃꯥꯅ ꯍꯥꯏꯔꯕꯁꯨ ꯃꯈꯣꯏꯅ ꯑꯃꯨꯛ ꯃꯤꯔꯝꯂꯦꯟ ꯑꯁꯤꯗ ꯍꯜꯂꯛꯂꯒ ꯑꯩꯉꯣꯟꯗ ꯈꯥꯡꯂꯕꯁꯨ ꯑꯩꯅ ꯀꯩꯗꯧꯅꯨꯡꯗ ꯌꯥꯕ ꯀꯧꯕ ꯂꯩꯔꯔꯣꯏ꯫ ꯅꯍꯥꯛ ꯁꯤꯗ꯭ꯔꯤ ꯐꯥꯎꯕꯗꯤ ꯋꯥꯈꯣꯡ ꯑꯗꯨ ꯅꯍꯥꯛ ꯄꯨꯟꯁꯤ ꯆꯨꯞꯄ ꯂꯦꯜꯂꯣ꯫ ꯅꯍꯥꯛꯅ ꯂꯥꯏ ꯐꯠꯇꯕ ꯀꯌꯥ ꯁꯦꯟꯅꯗꯨꯅ ꯈꯨꯟꯖꯥ ꯃꯤꯑꯣꯏꯁꯤꯡ ꯑꯁꯤꯕꯨ ꯑꯌꯨꯛ ꯅꯨꯡꯊꯤꯜ ꯃꯦꯟ ꯃꯥꯟ ꯇꯥꯗꯅ ꯂꯥꯛꯅꯈꯤꯕ ꯃꯌꯥꯝ ꯑꯗꯨ ꯍꯧꯖꯤꯛꯇꯤ ꯅꯁꯥꯗ ꯑꯃꯨꯛ ꯐꯪꯖꯔꯣ꯫ ꯅꯍꯥꯛ ꯉꯁꯤꯒꯤ ꯑꯍꯤꯡ ꯑꯁꯤ ꯄꯣꯊꯥꯔꯒ ꯂꯩꯕ ꯌꯥꯕ꯭ꯔꯥ ꯍꯥꯏꯕꯗꯨ ꯌꯦꯡꯉꯨ꯫ ꯑꯀꯣꯏꯕꯗ ꯂꯥꯏ ꯐꯠꯇꯕ ꯃꯌꯥꯝꯁꯨ ꯏꯜꯂꯝꯂꯒꯅꯤ꯫ ꯍꯧꯖꯤꯛꯇꯤ ꯅꯍꯥꯛ ꯃꯥꯏꯊꯣꯡ ꯑꯗꯨ ꯃꯃꯣꯟ ꯅꯣꯛꯅ ꯅꯍꯥꯛꯅ ꯄꯥꯝꯖꯔꯤꯕꯗꯨ ꯅꯅꯤꯡ ꯊꯨꯡꯂꯕꯅꯤ ꯍꯥꯏꯗꯅ ꯈꯟꯖꯔꯣ꯫ ꯃꯈꯥ ꯇꯥꯅ ꯑꯩꯉꯣꯟꯗ ꯑꯃꯨꯛ ꯃꯤꯡꯒꯧ ꯊꯥꯒꯧꯔꯛꯂꯒ ꯅꯁꯥꯒꯤ ꯊꯋꯥꯏ ꯃꯤꯔꯦꯜꯗꯨ ꯊꯥꯗꯣꯛꯂꯒ ꯑꯩ ꯍꯧꯖꯤꯛ ꯈꯣꯝꯂꯦꯟ ꯇꯨꯡꯈꯣꯟ ꯇꯥꯜꯂꯒꯅꯤ꯫ ꯑꯩꯒꯤ ꯊꯣꯛꯄ ꯅꯨꯡꯉꯥꯏꯅ ꯂꯩꯈ꯭ꯔꯒ ꯂꯣꯏꯔꯦ꯫ ꯃꯤ ꯅꯠꯇꯕ ꯁꯥ ꯅꯪꯒꯤꯗꯃꯛ ꯑꯩꯅ ꯃꯤꯅꯨꯡꯁꯤ ꯄꯣꯛꯀꯗꯕ ꯂꯩꯇꯦ꯫" ꯋꯥꯍꯩ ꯀꯌꯥ ꯑꯁꯤ ꯍꯥꯏꯔꯒ ꯊꯤꯅ ꯆꯩꯔꯛꯄꯗꯨꯗ ꯁꯝꯖꯥꯏꯒꯤ ꯊꯋꯥꯏ ꯃꯤꯔꯦꯜꯗꯨ ꯎꯄꯥꯏ ꯂꯩꯖꯗ ꯑꯃꯨꯛ ꯄ꯭ꯔꯞ ꯄ꯭ꯔꯞ ꯄꯥꯏꯁꯤꯜꯂꯛꯏ꯫ ꯃꯍꯥꯛꯀꯤ ꯍꯛꯆꯥꯡ ꯑꯗꯨꯗ ꯆꯪꯈ꯭ꯔꯦ꯫ ꯍꯛꯆꯥꯡ ꯑꯗꯨꯗ ꯍꯦꯛ ꯆꯪꯈꯤꯕꯒꯅꯤ ꯑꯉꯥꯡ ꯐꯠꯇꯕ ꯃꯌꯥꯝ ꯃꯍꯥꯛ ꯃꯃꯥꯡꯒꯤ ꯃꯇꯝꯗ ꯋꯥꯔꯛ ꯋꯥꯄꯜ ꯑꯁꯤꯗ ꯇꯣꯡꯍꯟꯗꯨꯅ ꯃꯈꯣꯏꯒꯤ ꯁꯥꯖꯤꯟ ꯁꯌꯥꯗ ꯅꯐꯟꯗꯨꯅ ꯊꯝꯂꯝꯕ ꯃꯌꯥꯝ ꯑꯗꯨ ꯂꯣꯏꯅꯃꯛ ꯌꯣꯝꯁꯤꯜꯂꯛꯂꯝꯃꯤ꯫ ꯑꯍꯤꯡꯒꯤ ꯃꯇꯝ ꯊꯦꯡꯖꯤꯜꯂꯛꯂꯤꯕ ꯃꯈꯩ ꯂꯥꯏ ꯐꯠꯇꯕ ꯃꯌꯥꯝꯒꯤꯗꯤ ꯃꯍꯧ ꯀꯥꯕ ꯃꯄꯥꯡꯒꯜ ꯂꯩꯕ ꯃꯇꯝ ꯑꯣꯏꯔꯤꯕꯅꯤ꯫ ꯃꯍꯥꯛ ꯌꯦꯡꯕ ꯍꯩꯕ ꯉꯝꯃꯛꯇ꯭ꯔꯗꯨꯅ ꯃꯃꯤꯠ ꯑꯗꯨ ꯆꯦꯠꯅ ꯎꯏꯁꯤꯟꯗꯨꯅ ꯁꯣꯔ ꯃꯄꯤ ꯍꯣꯜꯂꯒ ꯂꯩꯔꯔꯦ ꯁꯝꯖꯥꯏꯗꯣ꯫